Good morning, everyone. ꯑꯩ ꯂꯤꯡꯛꯁꯦ ꯋꯥꯆꯞꯇ ꯊꯥꯒꯦ ꯇꯧꯕꯅꯦ꯫ ꯑꯣꯀꯦ, ꯂꯤꯡꯛꯁꯦ ꯋꯥꯆꯞꯇ ꯊꯥꯔꯛꯑꯒꯦ꯫ ꯀꯣꯐꯤ꯫ ꯂꯤꯡꯛ ꯋꯥꯆꯞꯇ ꯊꯥꯈ꯭ꯔꯦ꯫ ꯑꯣꯀꯦ, ꯍꯧꯖꯤꯛ ꯑꯩꯈꯣꯏ ꯍꯧꯕ ꯌꯥꯔꯦ꯫ ꯑꯩꯈꯣꯏ ꯍꯧꯖꯤꯛ ꯇꯧꯗꯣꯏꯁꯦ ꯁꯦꯠꯁ꯫ ꯁꯦꯠꯁ ꯍꯥꯏꯁꯦ ꯀꯩꯅꯣ ꯇꯧꯗꯣꯏꯅꯦ꯫ ꯑꯗꯣ ꯃꯔꯨꯑꯣꯏꯅ ꯑꯩꯈꯣꯏꯒꯤ, ꯃꯔꯨꯑꯣꯏꯅ ꯑꯩꯈꯣꯏꯅ ꯄꯥꯝꯃꯤꯁꯦ ꯀꯩꯅꯣ ꯍꯥꯏꯀꯥꯟꯗ, ꯑꯩꯈꯣꯏ ꯁꯤ ꯀ꯭ꯂꯥꯁ 11ꯒꯤ ꯀꯣꯔꯁꯁꯤꯗ ꯑꯩꯈꯣꯏꯅ ꯇꯧꯗꯣꯏꯁꯦ NDA, ꯃꯔꯨꯑꯣꯏꯅ NDA, NDA ꯑꯃꯁꯨꯡ ꯑꯩꯈꯣꯏ ꯑꯇꯣꯞꯄ ꯀꯝꯄꯤꯇꯤꯇꯤꯞ ꯑꯦꯛꯖꯥꯝ, JEE, ꯁꯤ ꯃꯌꯥꯝꯁꯦ ꯍꯌꯦꯡ ꯑꯩꯈꯣꯏꯒꯤ ꯁꯤꯒꯤ ꯀ꯭ꯂꯥꯁ 11ꯒꯤ ꯀꯣꯔꯁꯁꯤ ꯂꯣꯏꯔꯒ ꯏꯔꯥꯏ ꯂꯥꯏꯅ ꯃꯥꯏ ꯄꯥꯛ ꯉꯝꯅꯕ꯫ ꯀꯩꯒꯤꯅꯣ ꯍꯥꯏꯀꯥꯟꯗ ꯑꯩꯈꯣꯏꯒꯤ NDAꯒ JEEꯒꯗꯤ ꯀꯃꯥꯏꯅ ꯇꯧꯒꯦ ꯍꯥꯏ ꯀꯥꯟꯗ ꯑꯌꯥꯝꯕꯅ ꯃꯦꯠꯁ ꯉꯥꯛꯇꯅꯦꯕ꯫ ꯑꯗꯣ NDAꯒ JEEꯒꯁꯦ ꯃꯦꯠꯁ ꯂꯨꯕꯩ ꯆꯥꯡꯁꯦ JEEꯅ ꯍꯦꯜꯂꯤꯀꯣ꯫ NDAꯒꯤꯗꯤ ꯃꯦꯠꯁꯁꯦ ꯂꯥꯏ꯫ NDAꯗ ꯍꯪꯕ ꯑꯪꯀ ꯀꯣꯏꯁꯟꯈꯩꯁꯤꯗꯤ ꯌꯥꯝ ꯂꯥꯏ ꯍꯥꯏꯕꯗꯤ ꯅꯠꯇꯕ, ꯂꯥꯏꯕ꯫ ꯀꯩꯅꯣꯒ ꯀꯝꯄꯤꯌꯔ ꯇꯧꯔꯀꯥꯟꯗ ꯑꯩꯈꯣꯏ ꯖꯣꯏꯟ ꯑꯦꯟꯇ꯭ꯔꯥꯟꯁ ꯑꯦꯛꯖꯥꯝ ꯍꯥꯏꯔꯤꯕ ꯑꯩꯈꯣꯏ GG ꯍꯥꯏꯁꯦ, JEEꯁꯦ, JEE ꯁꯤꯗꯗꯤ ꯈꯤꯇꯪ ꯂꯨꯇꯛ ꯇꯧꯋꯦꯕ ꯃꯦꯠꯁꯁꯦ꯫ ꯑꯗꯣ ꯀꯣꯏꯁꯟ ꯍꯪꯕꯗꯤ NDAꯅ ꯌꯥꯝ ꯍꯦꯜꯂꯤ꯫ NDAꯗꯗꯤ ꯀꯣꯏꯁꯟ 120 ꯍꯪꯗꯣꯏꯅꯤ, ꯃꯦꯠꯁꯀꯤ ꯀꯣꯏꯁꯟ 120 ꯍꯪꯗꯣꯏꯅꯤ꯫ ꯑꯗꯣ ꯀꯩꯅꯣꯗꯗꯤ ꯑꯩꯈꯣꯏ JEEꯒꯤꯗꯤ ꯃꯦꯠꯁꯀꯤ ꯀꯣꯏꯁꯟꯁꯦ ꯀꯩꯅꯣꯃꯨꯛ ꯈꯛꯇꯪꯅꯦ, 30ꯔ 40ꯔ ꯑꯗꯨꯋꯥꯏꯃꯨꯛ ꯈꯛꯇꯪ ꯍꯪꯕꯅꯦ꯫ ꯑꯗꯣ NDAꯗ ꯌꯥꯝ ꯍꯪꯖꯔꯒꯁꯨ ꯀꯣꯏꯁꯟꯗꯤ ꯂꯥꯏꯕ꯫ ꯌꯥꯔꯦꯀꯣ? ꯑꯗꯣ JEEꯗ ꯈꯤꯇꯪ ꯍꯪꯉꯒꯁꯨ ꯀꯣꯏꯁꯟꯗꯤ ꯂꯨꯏꯌꯦꯕ꯫ ꯑꯗꯨꯅ ꯑꯩꯈꯣꯏ ꯑꯗꯣ ꯃꯦꯠꯁꯇꯤ ꯍꯩꯇꯕ ꯌꯥꯗꯦ꯫ ꯀꯩꯒꯤꯅꯣ ꯍꯥꯏꯀꯥꯟꯗ ꯁꯤꯒꯤ ꯅꯪꯅ ꯊꯥꯅꯤꯡ, ꯁꯤꯒꯤ ꯑꯦꯛꯖꯥꯝꯈꯣꯏꯁꯦ ꯊꯥꯒꯦ ꯍꯥꯏ ꯇꯥꯔꯗꯤ, ꯑꯩꯈꯣꯏꯒꯤ ꯀ꯭ꯂꯥꯁ 11 ꯃꯦꯠꯁ, ꯀ꯭ꯂꯥꯁ 12 ꯃꯦꯠꯁꯁꯦ ꯄꯨꯔꯥ ꯇꯪꯈꯥꯏ ꯇꯪꯈꯥꯏ ꯍꯪꯗꯣꯏꯅꯤ꯫ 12ꯇꯅ ꯍꯦꯟꯅ ꯍꯪꯉꯛꯀꯅꯤ ꯍꯥꯏꯕ ꯂꯩꯇꯦ, 11ꯗꯅ ꯍꯦꯟꯅ ꯍꯪꯉꯛꯀꯅꯤ ꯍꯥꯏꯕ ꯂꯩꯇꯦ꯫ ꯁꯤꯗꯤ ꯄꯨꯔꯥ 50-50ꯒꯤ, ꯑꯦꯔꯥꯎꯟ 50-50ꯒꯤ ꯆꯥꯡꯗꯤ ꯑꯗꯨꯝ ꯍꯪꯗꯣꯔꯝꯅꯦ꯫ ꯑꯗꯨꯅ ꯑꯩꯈꯣꯏ ꯃꯦꯠꯁꯁꯦ ꯍꯩꯇꯕ ꯌꯥꯗꯦ ꯁꯤꯅꯦꯕ꯫ ꯑꯗꯣ ꯃꯦꯠꯁ ꯍꯩꯕ ꯍꯥꯏꯁꯦ ꯀ꯭ꯂꯥꯁ 10 ꯕꯨꯛꯀꯤ ꯃꯦꯠꯁꯁꯦ ꯅꯪꯅ ꯈꯪꯉꯛꯄ ꯇꯥꯔꯒꯗꯤ, ꯃꯦꯠꯁꯁꯦ ꯏꯔꯥꯏ ꯂꯥꯏꯕ꯫ ꯀ꯭ꯂꯥꯁ 11, 12ꯀꯤꯁꯤꯗꯤ ꯃꯊꯪ ꯃꯊꯪ ꯍꯥꯞꯆꯤꯜꯂꯛꯄꯅꯦꯕ꯫ ꯑꯗꯣ ꯅꯪꯅ ꯀ꯭ꯂꯥꯁ 11ꯒꯤ ꯃꯦꯠꯁꯁꯦ ꯁ꯭ꯀꯨꯜꯗ ꯇꯥꯛꯍꯧꯗ꯭ꯔꯦ, ꯀ꯭ꯂꯥꯁ 11ꯒꯤ ꯃꯦꯠꯁꯁꯦ ꯀꯥꯟꯈ꯭ꯔꯕ, ꯍꯥꯏꯗꯤ ꯀꯥꯕꯛ ꯁꯥꯕꯛ ꯍꯩꯔ ꯆꯠꯈ꯭ꯔꯕ, ꯑꯗꯨꯒ ꯀ꯭ꯂꯥꯁ 12ꯀꯤ ꯃꯦꯠꯁ ꯍꯩꯒꯦꯗꯤ ꯉꯝꯃꯣꯏꯀꯣ꯫ ꯀꯩꯒꯤꯅꯣ ꯍꯥꯏꯀꯥꯟꯗ ꯑꯪꯀ ꯍꯥꯏꯁꯤꯗꯤ ꯃꯊꯪ ꯃꯊꯪꯅꯤ꯫ ꯑꯪꯀꯗꯗꯤ ꯀꯥꯟꯕ ꯁꯨꯡꯌꯥ ꯌꯥꯗꯦ, ꯀꯥꯟꯕ ꯑꯃ ꯁꯨꯡꯌꯥ ꯌꯥꯗꯦ꯫ ꯀ꯭ꯂꯥꯁ 11ꯁꯤꯃ ꯍꯩꯇꯕ ꯁꯨꯡꯌꯥ ꯌꯥꯗꯦ, ꯅꯪ ꯀ꯭ꯂꯥꯁ 12 ꯍꯩꯒꯦ ꯍꯥꯏ ꯇꯥꯔꯗꯤ꯫ ꯑꯗꯨꯅ ꯀ꯭ꯂꯥꯁ 11ꯒꯤꯁꯦ ꯐꯖꯅ ꯑꯩꯈꯣꯏ ꯍꯩꯔꯁꯤ ꯁꯤꯒꯤ ꯀꯣꯔꯁꯁꯤꯗ꯫ ꯑꯗꯨ ꯂꯥꯏ, ꯀ꯭ꯂꯥꯁ 11ꯒꯤ ꯂꯥꯏꯁꯦ ꯀꯩꯅꯣ ꯍꯥꯏꯀꯥꯟꯗ, ꯀ꯭ꯂꯥꯁ 10ꯒꯤꯗꯣ ꯅꯪ ꯍꯩꯇꯥꯔꯗꯤ ꯀ꯭ꯂꯥꯁ 11ꯒꯤꯁꯦ ꯂꯥꯏ꯫ ꯑꯗꯣ ꯀ꯭ꯂꯥꯁ 10ꯒꯤꯗꯣ ꯍꯩꯔꯦꯅ ꯂꯧꯔꯗꯨꯅꯤ꯫ ꯑꯗꯨꯅ ꯀ꯭ꯂꯥꯁ 11ꯒꯤ ꯃꯈꯥꯅꯤ, ꯈꯤꯇꯪ ꯁꯝꯊꯔꯛꯄꯅꯤ꯫ ꯑꯗꯨ ꯌꯦꯡꯉꯁꯤ ꯍꯧꯖꯤꯛ ꯁꯦꯠꯁ꯫ ꯑꯗꯣ ꯑꯩꯈꯣꯏꯒꯤ ꯄꯥꯟꯗꯝꯁꯦ ꯀꯩꯅꯣ ꯍꯥꯏꯀꯥꯟꯗ, ꯁꯤꯒꯤ ꯂꯥꯏꯔꯤꯛ ꯈꯨꯇꯥꯛꯁꯦ ꯀꯃꯥꯏꯅ ꯇꯥꯛꯇꯣꯏꯅꯣ ꯍꯥꯏꯀꯥꯟꯗ, ꯑꯩꯈꯣꯏ ꯄ꯭ꯂꯦꯠꯐꯣꯝ ꯑꯅꯤ ꯁꯤꯖꯤꯟꯅꯅꯤ ꯍꯥꯏꯁꯦ, ꯌꯨꯇꯨꯕ ꯄ꯭ꯂꯁ ꯑꯩꯈꯣꯏꯒꯤ ꯀꯩꯅꯣ, ꯋꯥꯠꯁꯑꯦꯞ꯫ ꯑꯩꯈꯣꯏꯒꯤ ꯋꯥꯠꯁꯑꯦꯞ ꯒ꯭ꯔꯨꯞꯇꯅ ꯀꯃꯥꯏꯅ ꯇꯧꯅꯤ ꯍꯥꯏꯀꯥꯟꯗ, ꯁꯤꯗ ꯌꯨꯇꯨꯕꯇ ꯑꯩꯅ ꯇꯥꯛꯑꯅꯤ, ꯑꯩ ꯇꯥꯛꯇꯣꯏ ꯈꯨꯇꯥꯛꯁꯦ ꯌꯨꯇꯨꯕꯇ ꯑꯩꯅ ꯇꯥꯛꯑꯅꯤ, ꯌꯨꯇꯨꯕꯇ ꯑꯩ ꯁꯛ ꯎꯔꯅꯤ, ꯇꯥꯛꯑꯅꯤ꯫ ꯑꯗꯨꯒ ꯁꯤꯗ ꯀꯣꯏꯁꯟ ꯃꯌꯥꯝ ꯍꯣꯠꯂꯛꯇꯣꯏꯅꯤ, ꯑꯩꯈꯣꯏꯒꯤ ꯑꯦꯛꯁꯔꯁꯥꯏꯁ ꯀꯣꯏꯁꯟ ꯃꯌꯥꯝ, ꯑꯦꯛꯁꯔꯁꯥꯏꯁ 1.1, 1.2, ꯁꯤ ꯃꯌꯥꯝꯁꯦ ꯀꯣꯏꯁꯟ ꯁꯨꯝ ꯍꯣꯠꯂꯛꯇꯣꯏꯅꯤꯗꯅ꯫ ꯑꯗꯨꯗ ꯑꯩꯅ ꯀ꯭ꯂꯥꯁ ꯋꯥꯔꯛ ꯅꯣꯏ ꯒ꯭ꯌꯥꯟ ꯇꯥꯕ꯭ꯔꯥ ꯇꯥꯗꯕ꯭ꯔꯥꯅ ꯑꯩꯅ ꯅꯣꯏꯗꯁꯨ ꯀꯣꯏꯁꯟ ꯍꯣꯠꯍꯟꯅꯦꯕ꯫ ꯑꯗꯨꯝ ꯀꯣꯏꯁꯟ ꯍꯣꯠꯄꯗꯨꯅ ꯍꯣꯠꯂꯒ, ꯅꯣꯏꯗ ꯍꯣꯠꯍꯟꯕꯗꯣ, ꯑꯗꯨꯒꯤ ꯊꯥꯒꯠꯂꯛꯄꯗ ꯅꯣꯏ ꯀꯗꯥꯏ ꯊꯥꯒꯠꯂꯛꯀꯅꯤ ꯍꯥꯏ ꯀꯥꯟꯗ, ꯑꯩꯈꯣꯏꯒꯤ ꯑꯩꯅ ꯄꯤꯔꯤꯕ ꯋꯥꯆꯞ ꯒ꯭ꯔꯨꯞꯇꯨꯗ ꯊꯥꯒꯠꯂꯛꯀꯅꯦꯕ꯫ ꯋꯥꯆꯞ ꯒ꯭ꯔꯨꯞ ꯍꯥꯏ ꯇꯥꯔꯗꯤ ꯑꯩꯒꯤ ꯁꯤꯒꯤ ꯀ꯭ꯂꯥꯁ 11 ꯀꯣꯔꯁꯀꯤ ꯇꯣꯉꯥꯟꯅ ꯋꯥꯆꯞ ꯒ꯭ꯔꯨꯞ ꯑꯃ ꯍꯥꯡꯉꯤꯗꯅ, ꯁꯥꯇ꯭ꯔ ꯃꯌꯥꯝꯁꯨ ꯌꯥꯎꯔꯤꯗꯅ, ꯑꯗꯨ ꯊꯥꯒꯠꯂꯛꯀꯅꯤ꯫ ꯑꯗꯨꯅ ꯃꯌꯥꯝ, ꯑꯩ ꯁꯥꯇ꯭ꯔ ꯃꯌꯥꯝ, ꯀꯩꯅꯣ, ꯍꯧꯖꯤꯛ ꯑꯩꯈꯣꯏ ꯇꯧꯗꯣꯏꯁꯦ ꯁꯦꯠꯁꯅꯤ꯫ ꯁꯦꯠꯁ ꯍꯥꯏꯁꯦ ꯀꯩꯅꯣ ꯌꯦꯡꯉꯁꯦ꯫ ꯁꯦꯠꯁ ꯍꯥꯏ ꯇꯥꯔꯗꯤ, ꯁꯦꯠꯀꯤ ꯗꯦꯐꯤꯅꯤꯁꯟꯁꯦ ꯏꯆꯝ ꯆꯝꯃꯤ, ꯏꯆꯝ ꯆꯝꯕ ꯀꯟꯁꯦꯞꯅꯤ ꯁꯦꯠ ꯍꯥꯏꯁꯦ, ꯀꯩꯁꯨ ꯂꯨꯗꯦ꯫ ꯁꯦꯠ ꯍꯥꯏ ꯇꯥꯔꯗꯤ ꯑꯍꯥꯟꯕ ꯆꯦꯞꯇꯔꯅꯤꯀꯣ ꯁꯦꯠ ꯍꯥꯏꯁꯦ, ꯑꯗꯣ ꯏꯆꯝ ꯆꯝꯕ ꯑꯩꯈꯣꯏꯒꯤ ꯀꯟꯁꯦꯞꯅꯤ꯫ ꯁꯦꯠ ꯍꯥꯏ ꯇꯥꯔꯗꯤ ꯅꯪ ꯄꯣꯠ ꯈꯔ ꯈꯣꯝꯖꯤꯟꯕ ꯍꯥꯏꯕꯅꯦꯕ ꯁꯦꯠ ꯍꯥꯏ ꯇꯥꯔꯗꯤ꯫ ꯁꯦꯠꯇꯤ ꯑꯩꯈꯣꯏ ꯏꯪꯂꯤꯁꯀꯤ ꯋꯥꯍꯩꯗꯗꯤ ꯁꯦꯠ ꯍꯥꯏ ꯇꯥꯔꯗꯤ ꯃꯄꯩ ꯍꯥꯏꯕꯅꯦ, ꯁꯦꯠ ꯍꯥꯏ ꯇꯥꯔꯗꯤ꯫ ꯌꯥꯔꯦꯀꯣ, ꯁꯦꯠ ꯍꯥꯏ ꯇꯥꯔꯗꯤ ꯃꯄꯩ꯫ ꯑꯦ ꯁꯦꯠ ꯑꯣꯐ ꯔꯦꯗꯤꯑꯣ ꯀꯥꯏꯅ ꯑꯉꯥꯡ ꯑꯣꯏꯔꯤꯉꯩꯗ ꯅꯪ ꯑꯗꯨꯝ ꯇꯝꯃꯝꯒꯅꯤꯗ, ꯑꯦ ꯁꯦꯠ ꯑꯣꯐ ꯔꯦꯗꯤꯑꯣ꯫ ꯌꯥꯔꯦꯀꯣ, ꯁꯦꯠ꯫ ꯁꯦꯠ ꯍꯥꯏꯕ ꯑꯔꯊꯗꯤ ꯃꯄꯩ ꯍꯥꯏꯕꯅꯦꯕ ꯁꯦꯠꯀꯤ ꯑꯔꯊꯗꯤ꯫ ꯌꯥꯔꯦꯀꯣ, ꯑꯩꯅ ꯍꯧꯖꯤꯛ ꯍꯥꯏꯕꯗꯣ꯫ ꯑꯗꯨꯗ ꯃꯄꯩꯁꯦ ꯃꯅꯤꯄꯨꯔꯤꯗ ꯍꯥꯏ ꯇꯥꯔꯗꯤ ꯃꯄꯩ ꯍꯥꯏꯕꯅꯦꯕ꯫ ꯑꯗꯣ ꯃꯄꯩ ꯈꯨꯗꯤꯡꯃꯛ ꯁꯦꯠ ꯀꯧꯕꯁꯨ ꯌꯥꯗ꯭ꯔꯤꯕ꯫ ꯁꯦꯠꯀꯤ ꯗꯦꯐꯤꯅꯤꯁꯟꯗ ꯀꯃꯥꯏꯅ ꯍꯥꯏꯒꯦ ꯍꯥꯏ ꯀꯥꯟꯗ, ꯁꯦꯠꯁꯦ ꯃꯄꯩꯗꯤ ꯑꯩꯈꯣꯏ ꯀꯂꯦꯛꯁꯟ ꯍꯥꯏꯕꯅꯦꯕ꯫ ꯌꯥꯔꯦꯀꯣ, a well defined, well defined, WELL, well defined collection of objects is called set ꯍꯥꯏꯕꯅꯦ꯫ ꯌꯥꯔꯦꯀꯣ? Okay, can we send you the image of the question in your personal number? WhatsApp ꯒ꯭ꯔꯨꯞꯇ ꯑꯗꯨꯝ ꯇꯧꯁꯤ꯫ ꯑꯩꯈꯣꯏ ꯗꯦꯕꯦꯟ ꯁꯣꯌꯥꯝꯅ ꯍꯥꯏꯁꯦ ꯄꯥꯔꯁꯣꯅꯦꯜ ꯅꯝꯕꯔꯗ ꯑꯣꯏꯅ ꯀꯣꯏꯁꯟꯒꯤ ꯏꯃꯦꯖꯇꯣ ꯊꯥꯔꯛꯄ ꯌꯥꯒꯗ꯭ꯔꯥ ꯍꯥꯏꯕꯅꯤ꯫ ꯑꯩꯈꯣꯏ ꯀꯃꯟ ꯋꯥꯆꯞ ꯒ꯭ꯔꯨꯞ ꯂꯩꯔꯤꯗꯅ, ꯑꯩꯈꯣꯏ ꯁꯤꯒꯤ, ꯀꯩꯅꯣ, ꯑꯩꯈꯣꯏꯒꯤ ꯁꯤꯒꯤ ꯀꯣꯔꯁꯁꯦ ꯌꯥꯎꯔꯤꯕ ꯁꯥꯇ꯭ꯔ ꯃꯌꯥꯝꯒꯤ ꯀꯃꯟ ꯋꯥꯆꯞ ꯒ꯭ꯔꯨꯞ ꯂꯩꯅ, ꯀꯃꯟ ꯋꯥꯆꯞ ꯒ꯭ꯔꯨꯞꯇ, let's do everything in the common WhatsApp group. ꯌꯥꯔꯦꯀꯣ? ꯑꯗꯣ ꯁꯦꯠ ꯍꯥꯏ ꯇꯥꯔꯗꯤ ꯌꯦꯡꯉꯣ, ꯑꯗ ꯁꯦꯠ ꯍꯥꯏꯁꯦ ꯃꯄꯩ, ꯄꯣꯠ ꯈꯔꯒꯤ ꯃꯄꯩꯅꯦ, ꯄꯣꯠ ꯈꯔ ꯈꯣꯝꯖꯤꯟꯕꯅꯦ꯫ ꯑꯗꯣ ꯄꯪꯈꯣꯝ ꯈꯣꯝꯖꯤꯟꯕ ꯌꯥꯗ꯭ꯔꯤꯕ꯫ ꯀꯃꯥꯏꯅ ꯈꯣꯝꯖꯤꯟꯗꯣꯏꯅꯣ ꯍꯥꯏ ꯀꯥꯟꯗ, ꯋꯦꯜ ꯗꯤꯐꯥꯏꯟ ꯍꯥꯏꯕ ꯋꯥꯍꯩ ꯑꯃꯁꯤꯅ ꯍꯥꯏꯁꯦ꯫ ꯌꯥꯔꯦꯀꯣ? ꯍꯦꯛꯇ ꯁꯦꯠꯀꯤ ꯗꯦꯐꯤꯅꯤꯁꯟꯁꯦ ꯋꯦꯜ ꯗꯤꯐꯥꯏꯟꯁꯦ ꯀꯥꯟꯊꯣꯛꯑꯝꯃꯒ, a collection of object is called set, ꯍꯥꯏꯗꯤ ꯑꯣꯕꯖꯦꯛꯇꯤ ꯄꯣꯠ ꯈꯔ, ꯌꯥꯔꯦꯀꯣ, ꯑꯣꯕꯖꯦꯛꯠꯁ, ꯄꯣꯠ ꯈꯔ ꯀꯂꯦꯛꯁꯟ ꯇꯧꯕꯗꯣ ꯁꯦꯠꯅꯦ ꯍꯥꯏꯗ꯭ꯔꯤꯕ ꯃꯥꯅ꯫ ꯁꯤꯗ ꯋꯥꯍꯩ ꯑꯃ ꯌꯥꯎꯔꯝꯃꯤꯕ꯫ ꯀꯔꯤ ꯋꯥꯍꯩ? ꯁꯤꯅꯤꯀꯣ ꯌꯥꯝ ꯏꯝꯄꯣꯔꯇꯦꯟ ꯑꯣꯏꯁꯦ, ꯋꯦꯜ ꯗꯤꯐꯥꯏꯟ꯫ ꯋꯦꯜ ꯗꯤꯐꯥꯏꯟ ꯑꯣꯏꯒꯗꯕꯅꯦꯕ ꯅꯪ ꯈꯣꯝꯖꯤꯟꯕꯗꯣ꯫ ꯋꯦꯜ ꯗꯤꯐꯥꯏꯟ ꯍꯥꯏꯕ ꯑꯔꯊꯗꯤ ꯈꯟꯅꯅꯤꯡꯉꯥꯏ ꯀꯔꯤꯝ ꯂꯩꯔꯣꯏꯕ, ꯍꯥꯏꯗꯤ ꯀꯟꯐ꯭ꯂꯤꯛ ꯊꯣꯛꯑꯣꯏꯕ꯫ ꯌꯥꯔꯦꯀꯣ? ꯑꯩꯅ ꯈꯣꯝꯕ ꯄꯣꯠꯇꯣ ꯀꯅꯥꯅꯒꯨꯝꯕ ꯑꯃꯅ ꯌꯦꯠꯂꯛꯄ ꯌꯥꯔꯣꯏꯕ, ꯌꯦꯠꯅꯤꯡꯉꯥꯏ ꯂꯩꯔꯣꯏꯕ, ꯀꯟꯐ꯭ꯂꯤꯛ ꯊꯣꯛꯑꯣꯏꯕ꯫ ꯌꯥꯔꯦꯀꯣ? ꯍꯥꯏꯗꯤ ꯐꯦꯛ ꯇꯨ ꯐꯦꯛ ꯑꯣꯏꯒꯗꯕꯅꯦ꯫ ꯍꯥꯏꯗꯤ ꯑꯩꯅ ꯈꯣꯝꯃꯤꯕ ꯄꯣꯠꯇꯣ, ꯈꯣꯝꯃꯤꯕ ꯈꯨꯈꯣꯝꯗꯣ ꯋꯦꯜ ꯗꯤꯐꯥꯏꯟ ꯑꯣꯏꯒꯗꯕꯅꯦ ꯍꯥꯏꯕ ꯑꯔꯊꯗꯤ, ꯑꯇꯣꯞꯄ ꯃꯤ ꯑꯃꯅꯒ ꯀꯣꯏꯁꯟ ꯍꯪꯅꯤꯡꯉꯥꯏ ꯂꯩꯔꯣꯏ ꯁꯤꯅꯦ꯫ ꯀꯟꯐ꯭ꯂꯤꯛ ꯊꯣꯛꯏ꯫ ꯐꯖꯅ ꯈꯣꯝꯃꯦ, ꯋꯦꯜꯗꯤ ꯐꯖꯅ ꯍꯥꯏꯗ꯭ꯔꯣ? ꯋꯦꯜ ꯗꯤꯐꯥꯏꯟ ꯍꯥꯏꯇꯥꯔꯦ, ꯐꯖꯅ ꯈꯣꯝꯃꯦ ꯍꯥꯏꯕꯅꯦ꯫ ꯁꯤ ꯑꯦꯛꯖꯥꯝꯄꯜ ꯑꯃ ꯄꯤꯒꯦꯅꯦ꯫ ꯑꯩꯅ ꯁꯨꯃꯥꯏꯅ ꯑꯃ ꯈꯨꯈꯣꯝꯁꯦ ꯑꯃ ꯈꯣꯝꯒꯦ, ꯑꯦꯛꯖꯥꯝꯄꯜ ꯑꯝꯗ꯫ ꯌꯥꯔꯦꯀꯣ? ꯁꯦꯠ ꯍꯥꯏꯇꯥꯔꯗꯤ ꯄꯣꯠ ꯈꯔ ꯀꯂꯦꯛꯁꯟ ꯇꯧꯔꯣ ꯍꯥꯏꯕꯅꯤ, ꯑꯗꯣ ꯋꯦꯜ ꯗꯤꯐꯥꯏꯟ ꯑꯣꯏꯅ ꯀꯂꯦꯛꯁꯟ ꯇꯧꯔꯣ ꯍꯥꯏꯕꯅꯤ꯫ ꯁꯦ, ꯑꯦꯛꯖꯥꯝꯄꯜꯗ ꯁꯦ, ꯑꯦꯛꯖꯥꯝꯄꯜ ꯅꯝꯕꯔ 1ꯗ ꯑꯩ ꯄꯤꯒꯦꯀꯣ꯫ A set of ꯀꯩꯗꯧꯔꯕ? ꯅꯠꯇ꯭ꯔꯒꯅ ꯑꯦ ꯀꯂꯦꯛꯁꯟ ꯍꯥꯏꯔꯁꯨꯀꯣ, ꯑꯦ ꯁꯦꯠ ꯑꯣꯐ ꯍꯦꯛꯇ ꯍꯥꯟꯅ ꯍꯥꯏꯖꯤꯟꯕꯗꯤ ꯅꯨꯡꯉꯥꯏꯇꯦ꯫ A collection of say vowels in English alphabet. ꯑꯩꯈꯣꯏ ꯏꯪꯂꯤꯁ ꯑꯜꯐꯥꯕꯦꯠꯇ ꯚꯋꯦꯜ ꯃꯌꯥꯝꯒꯤ ꯀꯂꯦꯛꯁꯟ ꯍꯥꯏꯕꯅꯦ꯫ ꯏꯪꯂꯤꯁ ꯑꯜꯐꯥꯕꯦꯠꯇ ꯚꯋꯦꯜ ꯃꯌꯥꯝꯒꯤ ꯀꯂꯦꯛꯁꯟꯗꯤ ꯀꯩ ꯍꯥꯏꯕ? Aꯅꯦ, Eꯅꯦ, Iꯅꯦ, ꯚꯋꯦꯜꯉꯩꯗꯤ Oꯅꯦ, Uꯅꯦ꯫ ꯌꯥꯔꯦꯀꯣ? ꯁꯤꯅꯤ꯫ ꯌꯥꯔꯦꯀꯣ? ꯁꯤ ꯀꯂꯦꯛꯁꯟ ꯑꯃ ꯈꯣꯝꯃꯕꯅꯤꯅ ꯑꯩꯈꯣꯏ, ꯑꯩ ꯕ꯭ꯔꯦꯀꯦꯠ ꯑꯃꯁꯨ ꯊꯝꯒꯦꯀꯣ ꯁꯨꯃꯥꯏꯅ꯫ ꯁꯤꯒꯤ ꯀꯂꯦꯛꯁꯟꯁꯦ ꯋꯦꯜ ꯗꯤꯐꯥꯏꯟ ꯑꯣꯏꯕ꯫ ꯌꯥꯔꯦꯀꯣ? Is well define. Well define. ꯀꯔꯤꯅꯣ ꯋꯦꯜ ꯗꯤꯐꯥꯏꯟ ꯑꯣꯏꯔꯤꯁꯦ ꯁꯤꯁꯦ? ꯁꯤꯒꯤ ꯀꯂꯦꯛꯁꯟ ꯈꯣꯝꯕꯁꯤꯗ ꯀꯔꯤꯅꯦꯕ ꯑꯩꯅ ꯈꯣꯝꯃꯤꯁꯦ? ꯚꯋꯦꯜ ꯃꯌꯥꯝ ꯈꯣꯝꯕꯅꯦꯕ꯫ ꯁꯤꯗ ꯀꯅꯥꯅꯣꯝꯅ ꯌꯦꯠꯂꯛꯄ ꯌꯥꯒꯗ꯭ꯔꯅꯦ? "ꯑꯦ, ꯅꯪꯒꯤꯁꯦ ꯂꯥꯜꯂꯤ" ꯀꯥꯏꯅ, "ꯅꯪ ꯈꯨꯈꯣꯝꯁꯦ ꯐꯖꯗꯦ" ꯀꯥꯏꯅ꯫ ꯌꯥꯗꯦ꯫ ꯀꯩꯒꯤꯅꯣ ꯍꯥꯏ ꯀꯥꯟꯗ ꯚꯋꯦꯜ ꯈꯛꯇꯪ ꯈꯣꯝꯃꯣ ꯍꯥꯏꯈ꯭ꯔꯕꯅꯦ, ꯑꯩ ꯚꯋꯦꯜ ꯈꯛꯇꯪ ꯈꯣꯝꯃꯦ꯫ ꯌꯥꯔꯦꯀꯣ? ꯁꯤꯗ ꯀꯅꯥꯝꯇꯅ ꯌꯦꯠꯅꯤꯡꯉꯥꯏ ꯂꯩꯇꯦꯕ꯫ ꯌꯥꯔꯦꯀꯣ? "ꯑꯦ, ꯁꯤꯗ ꯀꯣꯟꯁꯅꯦꯟ ꯌꯥꯎꯏ" ꯀꯥꯏꯅ ꯍꯥꯏꯔꯛꯄ ꯌꯥꯗꯦꯕ꯫ "ꯑꯦ, ꯁꯤꯗ ꯃꯁꯤꯡ ꯑꯇꯣꯞꯄ ꯌꯥꯎꯏ, ꯚꯋꯦꯜ ꯅꯠꯇꯕ ꯌꯥꯎꯏ" ꯀꯥꯏꯅ ꯍꯥꯏꯕ ꯉꯝꯗꯦꯕ꯫ ꯑꯦꯁꯦ ꯚꯥꯋꯦꯜ ꯅꯠꯇꯦꯒꯅ ꯍꯥꯏꯕ ꯉꯝꯗꯦꯕ, ꯍꯥꯏꯗꯤ ꯀꯟꯐ꯭ꯂꯤꯛ ꯊꯣꯛꯅꯤꯡꯉꯥꯏ ꯂꯩꯇꯦꯕ꯫ ꯑꯗꯨꯅꯤ ꯋꯦꯜ ꯗꯤꯐꯥꯏꯟ ꯑꯣꯏꯕ, ꯋꯦꯜ ꯗꯤꯐꯥꯏꯟ ꯑꯣꯏꯕ ꯍꯥꯏꯁꯦ ꯐꯖꯅ ꯈꯣꯝꯕ ꯍꯥꯏꯕ꯫ ꯁꯤꯗ ꯌꯦꯠꯅꯤꯡꯉꯥꯏ ꯀꯩꯝ ꯂꯩꯇꯦꯕ꯫ ꯑꯗꯨꯅ ꯁꯤꯒꯨꯝꯕ ꯀꯂꯦꯛꯁꯟꯁꯦ ꯁꯦꯠ ꯀꯧꯋꯦꯕ꯫ ꯑꯦꯛꯖꯥꯝꯄꯜ ꯃꯊꯪ ꯑꯃꯨꯛ ꯌꯦꯡꯁꯤꯀꯣ꯫ ꯑꯦꯛꯖꯥꯝꯄꯜ ꯃꯊꯪ ꯑꯃꯨꯛ ꯌꯦꯡꯁꯤ꯫ ꯑꯦꯛꯖꯥꯝꯄꯜ ꯅꯝꯕꯔ 2ꯗ, a collection of beautiful girls in Imphal. ꯁꯤ ꯁꯦꯠ ꯑꯣꯏꯒꯗ꯭ꯔꯥ? The collection of beautiful girls in Imphal ꯍꯥꯏꯕ, ꯏꯝꯐꯥꯜꯗ ꯂꯩꯕ ꯃꯁꯛ ꯐꯖꯕ ꯅꯨꯄꯤ ꯃꯌꯥꯝꯒꯤ ꯀꯂꯦꯛꯁꯟ ꯍꯥꯏꯕꯅꯦ꯫ ꯁꯤ ꯁꯦꯠ ꯑꯣꯏꯒꯗ꯭ꯔꯥ? ꯁꯤ ꯁꯦꯠ ꯑꯣꯏꯔꯣꯏ꯫ ꯌꯥꯔꯦꯀꯣ? ꯁꯤ ꯁꯦꯠ ꯑꯣꯏꯔꯣꯏ꯫ ꯀꯔꯤꯒꯤꯅꯣ ꯍꯥꯏꯀꯥꯟꯗ, ꯍꯥꯏꯗꯤ ꯁꯤꯗ ꯈꯣꯝꯖꯤꯟꯗꯣꯏ ꯀꯩꯅꯣ ꯍꯥꯏꯀꯥꯟꯗ, ꯃꯁꯛ ꯐꯖꯕ ꯅꯨꯄꯤꯁꯤꯡ ꯍꯥꯏꯕꯅꯦ꯫ ꯑꯗꯨꯗ ꯑꯩ ꯈꯣꯝꯃꯒꯦ, ꯑꯩꯅ ꯈꯣꯝꯃꯒꯦ꯫ ꯌꯥꯔꯦꯀꯣ? ꯑꯩꯅ ꯈꯣꯝꯗꯣꯏꯁꯦ, ꯑꯣ, ꯕꯂꯥ ꯐꯖꯕꯅꯦ꯫ ꯁꯣꯃꯥꯁꯨ ꯐꯖꯕꯅꯦ꯫ ꯌꯥꯔꯦꯀꯣ? ꯑꯁ, ꯀꯩꯅꯣꯗꯤ, ꯑꯕꯤꯅꯥꯎꯗꯤ ꯊꯤ, ꯑꯗꯨꯅ ꯍꯥꯞꯄꯔꯣꯏ꯫ ꯌꯥꯔꯦꯀꯣ? ꯑꯗꯒꯤ ꯁꯨꯁꯃꯤꯇꯥꯗꯤ ꯊꯤ, ꯍꯥꯞꯄꯔꯣꯏ꯫ ꯌꯥꯔꯦꯀꯣ? ꯑꯗꯒꯤ ꯁꯦ, ꯄꯤꯡꯀꯤꯁꯨ ꯐꯖꯕꯅꯤ꯫ ꯌꯥꯔꯦꯀꯣ? ꯃꯣꯏ ꯑꯍꯨꯝꯁꯦ ꯈꯛꯇꯪ ꯐꯖꯕꯅꯦꯅ ꯑꯩꯅ ꯍꯥꯏꯔꯅꯦꯕ꯫ ꯑꯗꯩꯗꯤ ꯀꯩꯅꯣ ꯁꯥꯎꯔꯛꯑꯅꯦꯕ꯫ ꯅꯣꯏ ꯁꯥꯇ꯭ꯔ ꯃꯌꯥꯝ ꯃꯔꯛꯇꯁꯨ ꯀꯩꯅꯣ, ꯑꯕꯦꯅꯥꯎ ꯃꯁꯛ ꯐꯖꯩꯅ ꯈꯟꯕ ꯁꯥꯇ꯭ꯔ ꯌꯥꯎ ꯇꯥꯔꯗꯤ, "ꯑꯦ, ꯁꯥꯔ, ꯑꯕꯦꯅꯥꯎꯁꯨ ꯃꯁꯛ ꯐꯖꯩꯗꯨꯗꯤ ꯑꯕꯦꯅꯥꯎ ꯍꯥꯞꯇ꯭ꯔꯤ ꯀꯩꯒꯤꯅꯣꯅ" ꯍꯥꯏꯔꯛꯑꯅꯦ꯫ ꯀꯟꯐ꯭ꯂꯤꯛ ꯊꯣꯛꯇ꯭ꯔꯁꯦ? ꯌꯥꯔꯦꯀꯣ? ꯁꯨꯒꯨꯝꯕ ꯀꯂꯦꯛꯁꯟ ꯁꯨꯃꯥꯏꯅ ꯈꯣꯝꯕꯁꯦ ꯅꯪ ꯁꯦꯠ ꯀꯧꯕ ꯌꯥꯔꯣꯏꯕ꯫ ꯁꯤ ꯋꯦꯜ ꯗꯤꯐꯥꯏꯟ ꯑꯣꯏꯗꯕ ꯀꯧꯋꯦꯕ꯫ ꯁꯤ ꯃꯊꯛꯀꯤꯁꯤꯗꯤ ꯋꯦꯜ ꯗꯤꯐꯥꯏꯟ ꯑꯣꯏꯈ꯭ꯔꯕꯅꯤ꯫ ꯌꯥꯔꯦꯀꯣ? ꯀꯩꯒꯤꯅꯣ ꯍꯥꯏꯀꯥꯟꯗ ꯑꯁꯤꯗ ꯌꯦꯠꯅꯤꯡꯉꯥꯏ ꯀꯩꯝ ꯂꯩꯈꯤꯗꯦ꯫ ꯅꯪꯅ ꯀꯣꯏꯁꯟ ꯀꯩꯝꯇ ꯀꯟꯐ꯭ꯂꯤꯛ ꯊꯣꯛꯄ ꯌꯥꯕ ꯀꯣꯏꯁꯟ ꯑꯝꯇ ꯍꯪꯗꯦ꯫ ꯅꯝꯕꯔ 2ꯁꯤꯗꯗꯤ ꯍꯥꯏꯔꯛꯄ ꯌꯥꯔꯦꯕ, "ꯁꯥꯔ, ꯑꯁ, ꯁꯣꯃꯥꯗꯤ ꯊꯤꯔꯤꯗꯨꯗꯤꯅ", ꯁꯣꯃꯥ ꯄꯥꯝꯗꯕ ꯀꯥꯡꯕꯨ ꯑꯃꯅ꯫ ꯌꯥꯔꯦꯀꯣ? "ꯁꯥꯔ, ꯑꯁ, ꯁꯥꯔꯒꯤꯁꯤꯗꯤ ꯃꯤ ꯑꯍꯨꯝ ꯈꯛꯇꯪ ꯍꯥꯞꯄꯦ, ꯏꯝꯐꯥꯜꯗ ꯃꯁꯛ ꯐꯖꯕ ꯅꯨꯄꯤ ꯃꯌꯥꯝ ꯂꯩꯔꯤꯒꯅ" ꯍꯥꯏꯔꯛꯑꯅꯦ꯫ ꯌꯥꯔꯦꯀꯣ? ꯁꯤꯒꯨꯝꯕ ꯀꯂꯦꯛꯁꯟ ꯑꯣꯐ ꯑꯣꯕꯖꯦꯛꯠꯁ, ꯁꯨꯃꯥꯏꯅ ꯈꯣꯝꯕ, ꯁꯨꯃꯥꯏꯅ ꯀꯂꯦꯛꯁꯟ ꯇꯧꯕꯁꯤꯗ ꯑꯩꯈꯣꯏ ꯁꯦꯠ ꯀꯧꯕ ꯌꯥꯗꯦꯕ꯫ ꯌꯥꯔꯦꯀꯣ? ꯑꯗꯨꯅ ꯁꯨꯃꯥꯏꯅ ꯈꯣꯝꯕꯁꯤꯗꯤ is not well defined, is not well defined. ꯑꯗꯨꯅ ꯅꯪꯅ ꯉꯁꯤ ꯍꯧꯖꯤꯛ ꯑꯍꯥꯟꯕ ꯁꯤꯒꯤ ꯑꯌꯨꯛꯁꯤꯗ ꯅꯪꯅ ꯇꯝꯃꯤꯁꯦ ꯀꯔꯤꯝꯇ ꯅꯠꯇꯦ, ꯅꯪ ꯑꯅꯧꯕ ꯇꯣꯄꯤꯛ ꯑꯃ ꯇꯝꯃꯦ, ꯀꯔꯤ ꯇꯝꯃꯒꯦ ꯍꯥꯏ ꯀꯥꯟꯗ, ꯁꯦꯠ ꯍꯥꯏꯁꯦ ꯀꯩꯅꯣ ꯇꯝꯃꯦ꯫ ꯁꯦꯠ ꯍꯥꯏꯁꯦ ꯏꯆꯝ ꯆꯝꯅ ꯄꯣꯠ ꯈꯔ ꯈꯣꯝꯖꯤꯟꯕꯗꯣ ꯁꯦꯠ ꯀꯧꯗꯦ꯫ ꯅꯪꯅ ꯄꯣꯠ ꯈꯔ ꯈꯣꯝꯖꯤꯟꯕ ꯃꯇꯝꯗ ꯋꯦꯜ ꯗꯤꯐꯥꯏꯟ ꯑꯣꯏꯒꯗꯕꯅꯦ꯫ ꯑꯗꯨꯅ ꯋꯦꯜ ꯗꯤꯐꯥꯏꯟ ꯍꯥꯏꯕ ꯋꯥꯍꯩꯁꯦ ꯌꯥꯝ ꯏꯝꯄꯣꯔꯇꯦꯟ ꯑꯣꯏ꯫ ꯌꯥꯔꯦꯀꯣ? ꯑꯗꯨꯅ ꯁꯦꯠꯄꯨ ꯍꯦꯛ ꯍꯥꯏꯇꯥꯔꯕ, ꯋꯦꯜ ꯗꯤꯐꯥꯏꯟ ꯑꯣꯏꯕ꯭ꯔꯥ ꯑꯣꯏꯗꯕ꯭ꯔꯥ ꯌꯦꯡꯒꯗꯕꯅꯤ ꯅꯪꯅ ꯈꯣꯝꯃꯤ ꯄꯣꯠꯇꯣ꯫ ꯌꯥꯔꯦꯀꯣ? ꯁꯤ ꯒ꯭ꯌꯥꯟ ꯇꯥꯔꯦꯀꯣ? ꯁꯦꯠ ꯍꯥꯏꯁꯦ ꯀꯩꯅꯣ ꯒ꯭ꯌꯥꯟ ꯇꯥꯔꯦꯀꯣ? ꯑꯗꯨ ꯑꯣꯏꯇꯥꯔꯗꯤ ꯁꯦꯠꯁꯦ ꯀꯃꯥꯏꯅ ꯇꯧꯔꯒ ꯔꯤꯄ꯭ꯔꯖꯦꯟ ꯇꯧꯒꯦ ꯁꯤꯅꯦꯕ꯫ ꯑꯩꯅ ꯁꯦꯠ ꯔꯤꯄ꯭ꯔꯖꯦꯟ ꯇꯧꯕꯗ ꯁꯨꯃꯥꯏꯅ ꯇꯧꯒꯦꯁꯦ꯫ ꯑꯗꯣ ꯁꯤ ꯁꯦꯠꯅꯦ ꯍꯥꯏꯈꯔꯦ꯫ ꯑꯦꯛꯖꯥꯝꯄꯜ ꯅꯝꯕꯔ 1ꯒꯤꯗ ꯁꯤꯁꯦ ꯁꯦꯠꯅꯦ ꯍꯥꯏꯈꯔꯦ꯫ ꯌꯥꯔꯦꯀꯣ? ꯑꯗꯣ ꯁꯤꯒꯤ ꯁꯦꯠꯁꯤꯗ ꯀꯅꯥ ꯀꯅꯥ ꯌꯥꯎꯏ? Aꯅꯦ, Eꯅꯦ, Iꯅꯦ, Oꯅꯦ, Uꯅꯦ꯫ ꯌꯥꯔꯦꯀꯣ? ꯑꯗꯨꯅ ꯁꯦꯠ ꯑꯃ ꯀꯃꯥꯏꯅ ꯔꯤꯄ꯭ꯔꯖꯦꯟ ꯇꯧꯒꯦ ꯁꯤꯅꯦꯕ ꯍꯧꯖꯤꯛ ꯇꯧꯔꯛꯇꯣꯏꯁꯦ꯫ ꯌꯥꯔꯦꯀꯣ? ꯁꯤꯅꯤ ꯁꯦꯠ ꯔꯤꯄ꯭ꯔꯖꯦꯟ ꯇꯧꯔꯤꯅꯦ꯫ ꯃꯊꯛꯀꯤꯁꯤꯅ ꯋꯥꯍꯩ ꯑꯣꯏꯅ ꯄꯤꯔꯤꯅꯦ꯫ ꯌꯦꯡꯉꯨ, ꯃꯊꯛꯀꯤꯁꯤꯅ ꯋꯥꯍꯩ ꯑꯣꯏꯅ, "A collection of vowels in English alphabet." English ꯑꯜꯐꯥꯕꯦꯠꯇ ꯂꯩꯕ ꯚꯋꯦꯜ ꯃꯌꯥꯝꯒꯤ ꯀꯂꯦꯛꯁꯟꯗꯣ ꯁꯦꯠ, ꯚꯋꯦꯜ ꯃꯌꯥꯝꯒꯤ ꯀꯂꯦꯛꯁꯟ ꯍꯥꯏꯕꯅꯦꯕ꯫ ꯑꯗꯨꯗ ꯑꯩꯅ ꯃꯈꯥꯗ ꯄꯤꯔꯤꯁꯤꯅ ꯀꯩꯗꯧꯔꯕ? ꯚꯋꯦꯜꯉꯩꯗꯨ ꯀꯩ ꯀꯩꯅꯣ ꯂꯤꯁ ꯑꯣꯏꯅ ꯏꯊꯣꯛꯄ ꯍꯥꯏꯇꯥꯔꯦ, ꯂꯤꯁ ꯑꯣꯏꯅ꯫ ꯌꯥꯔꯦꯀꯣ? ꯂꯤꯁ ꯑꯣꯏꯅ꯫ ꯑꯗꯨꯅ ꯁꯦꯠ ꯑꯃ ꯔꯤꯄ꯭ꯔꯖꯦꯟ ꯇꯧꯕ ꯈꯨꯇꯧꯁꯦ ꯁꯨꯃꯥꯏꯅ ꯇꯧꯔꯛꯑꯦꯕ꯫ ꯌꯥꯔꯦꯀꯣ? ꯑꯗꯨꯅ ꯁꯦꯠ ꯑꯃ ꯔꯤꯄ꯭ꯔꯖꯦꯟ ꯇꯧꯕꯁꯦ ꯁꯤ ꯈꯛꯇꯪ ꯅꯠꯇꯦ, ꯃꯑꯣꯡ ꯑꯅꯤꯗ ꯁꯦꯠ ꯑꯃ ꯔꯤꯄ꯭ꯔꯖꯦꯟ ꯇꯧꯕ ꯌꯥꯏ꯫ ꯌꯥꯔꯦꯀꯣ? ꯑꯗꯨ ꯌꯦꯡꯁꯤ꯫ There are two ways, ꯃꯑꯣꯡ ꯑꯅꯤꯗ ꯇꯧꯕ ꯌꯥꯏꯑꯕ꯫ There are two ways to represent a set. Set ꯑꯃ ꯔꯤꯄ꯭ꯔꯖꯦꯟ ꯇꯧꯕ ꯃꯇꯝꯗ ꯃꯑꯣꯡ ꯑꯅꯤꯗ ꯁꯦꯠ ꯑꯃ ꯔꯤꯄ꯭ꯔꯖꯦꯟ ꯇꯧꯕ ꯌꯥꯅꯦꯕ꯫ ꯑꯍꯥꯟꯕ ꯃꯑꯣꯡꯗ ꯀꯩꯅꯣ ꯍꯥꯏꯀꯥꯟꯗ, ꯑꯍꯥꯟꯕ ꯃꯑꯣꯡꯗ ꯑꯩꯈꯣꯏꯒꯤ ꯇꯦꯕꯨꯂꯔ ꯐꯣꯝ ꯍꯥꯏꯕ ꯑꯃ, ꯇꯦꯕꯨꯂꯔ ꯐꯣꯝꯗ, ꯌꯥꯔꯦꯀꯣ, ꯁꯦꯠꯇꯣ ꯇꯦꯕꯨꯂꯔ ꯐꯣꯝꯗ ꯊꯝꯕ ꯍꯥꯏꯕ ꯑꯃ꯫ ꯑꯅꯤꯁꯨꯕ ꯃꯑꯣꯡꯗ ꯀꯩꯅꯣ ꯍꯥꯏꯀꯥꯟꯗ, ꯁꯦꯠ ꯕꯤꯜꯗꯔ ꯐꯣꯝ ꯍꯥꯏꯕ ꯑꯃ, ꯁꯦꯠ ꯕꯤꯜꯗꯔ ꯐꯣꯝ ꯍꯥꯏꯕ ꯑꯃ꯫ ꯌꯥꯔꯦꯀꯣ? ꯑꯗꯨꯅ ꯁꯦꯠ ꯑꯃ ꯔꯤꯄ꯭ꯔꯖꯦꯟ ꯇꯧꯕꯁꯦ ꯃꯑꯣꯡ ꯑꯅꯤꯗ ꯔꯤꯄ꯭ꯔꯖꯦꯟ ꯇꯧꯏ꯫ ꯇꯦꯕꯨꯂꯔ ꯐꯣꯝ ꯍꯥꯏꯕ ꯑꯃ, ꯁꯦꯠ ꯕꯤꯜꯗꯔ ꯐꯣꯝ ꯍꯥꯏꯕ ꯑꯃ꯫ ꯑꯅꯤꯁꯦ ꯏꯆꯝ ꯆꯝꯃꯤꯀꯣ, ꯇꯦꯕꯨꯂꯔ ꯐꯣꯝꯒ ꯁꯦꯠ ꯕꯤꯜꯗꯔ ꯐꯣꯝ ꯀꯩꯅꯣꯁꯦ ꯏꯆꯝ ꯆꯝꯃꯤ꯫ ꯇꯦꯕꯨꯂꯔ ꯐꯣꯝ ꯍꯥꯏ ꯇꯥꯔꯗꯤ ꯂꯤꯁꯇ ꯊꯝꯗꯣꯛꯄ, ꯍꯥꯏꯗꯤ ꯇꯦꯕꯨꯂꯔ ꯐꯣꯝ ꯍꯥꯏ ꯇꯥꯔꯗꯤ ꯅꯪꯁꯦ ꯂꯤꯁ ꯑꯣꯏꯅ ꯊꯝꯗꯣꯛꯄ꯫ ꯉꯁꯥꯏ ꯊꯝꯈꯤꯕ ꯃꯑꯣꯡꯗꯣ ꯇꯦꯕꯨꯂꯔ ꯐꯣꯝꯅꯤꯁꯦ꯫ ꯌꯦꯡꯉꯨ ꯇꯨ꯫ ꯅꯪꯒꯤ ꯁꯤ ꯑꯦꯛꯖꯥꯝꯄꯜ ꯅꯝꯕꯔ 1ꯗ ꯑꯩꯅ A, E, I, O, U ꯊꯝꯗ꯭ꯔꯥ? ꯁꯤ ꯂꯤꯁ ꯑꯣꯏꯅ ꯃꯊꯪ ꯃꯊꯪ, ꯂꯤꯁ ꯍꯥꯏꯇꯥꯔꯦ, ꯃꯊꯪ ꯃꯊꯪ A, ꯑꯗꯨ ꯃꯊꯪ ꯀꯃꯥ ꯈꯣꯠꯂꯅꯤ, ꯃꯊꯪꯒꯤ, ꯍꯥꯏꯗꯤ Aꯁꯤꯅ ꯑꯍꯥꯟꯕ ꯏꯂꯤꯃꯦꯟꯅꯤ, ꯑꯍꯥꯟꯕ ꯑꯣꯕꯖꯦꯛꯇꯨꯅꯤ, Bꯁꯤꯅ, ꯁꯣꯔꯤ, Eꯁꯤꯅ ꯑꯅꯤꯁꯨꯕ ꯑꯣꯕꯖꯦꯛꯇꯨꯅꯤ, Iꯁꯤꯅ ꯑꯍꯨꯝꯁꯨꯕ ꯑꯣꯕꯖꯦꯛꯇꯨꯅꯤ, Oꯁꯤꯅ ꯃꯔꯤꯁꯨꯕ ꯑꯣꯕꯖꯦꯛꯇꯨꯅꯤ, Uꯁꯤꯅ ꯑꯔꯣꯏꯕ ꯃꯉꯥꯁꯨꯕ ꯑꯣꯕꯖꯦꯛꯇꯨꯅꯤ꯫ ꯑꯗꯣ ꯃꯊꯪ ꯃꯊꯪ ꯊꯝꯃꯛꯄ ꯃꯇꯝꯗ ꯀꯣꯃꯥꯅ ꯁꯦꯄꯔꯦꯠ ꯇꯧꯔ ꯊꯝꯗ꯭ꯔꯥ? ꯁꯨꯃꯥꯏꯅ ꯀꯣꯃꯥꯅ ꯁꯦꯄꯔꯦꯠ ꯇꯧꯔꯒ ꯑꯩꯈꯣꯏ ꯕ꯭ꯔꯦꯀꯦꯠꯅ ꯁꯨꯃꯥꯏꯅ ꯀꯣꯠꯁꯤꯜꯂ ꯊꯝ ꯇꯥꯔꯕ, ꯑꯗꯨ ꯑꯣꯏꯇꯥꯔꯗꯤ ꯁꯤꯁꯦ ꯂꯤꯁ ꯑꯣꯏꯅ ꯊꯝꯕ ꯀꯧꯋꯦꯕ꯫ ꯁꯤꯁꯦ ꯑꯩꯈꯣꯏꯅ ꯇꯦꯕꯨꯂꯔ ꯐꯣꯝ ꯀꯧꯋꯦ꯫ ꯌꯥꯔꯦꯀꯣ? ꯇꯦꯕꯨꯂꯔ ꯐꯣꯝ ꯍꯥꯏꯇꯥꯔꯗꯤ ꯇꯦꯕꯜ ꯍꯥꯏꯕ ꯋꯥꯍꯩꯗꯨꯗ ꯂꯥꯛꯏꯅꯦ꯫ ꯇꯦꯕꯜ ꯃꯊꯛꯇ ꯅꯪꯅ ꯂꯤꯁ ꯑꯣꯏꯅ ꯃꯊꯪ ꯃꯊꯪ ꯊꯝꯃꯦ ꯍꯥꯏꯅꯤ, ꯇꯦꯕꯨꯂꯔ ꯐꯣꯝ꯫ ꯌꯥꯔꯦꯀꯣ? ꯑꯗꯨꯅ ꯁꯤꯗꯗꯤ ꯅꯪ ꯀꯃꯥꯏꯅ ꯇꯧꯒꯦ ꯍꯥꯏ ꯀꯥꯟꯗ, ꯗ ꯑꯣꯕꯖꯦꯛꯁ, ꯍꯥꯏꯗꯤ ꯃꯅꯨꯡꯗ ꯌꯥꯎꯔꯤ ꯄꯣꯠꯇꯨꯅꯤꯀꯣ ꯑꯣꯕꯖꯦꯛ ꯍꯥꯏꯁꯦ꯫ ꯑꯣꯕꯖꯦꯛ ꯅꯠꯇ꯭ꯔꯒꯅ ꯏꯂꯤꯃꯦꯟꯁ ꯍꯥꯏꯔꯁꯨ ꯌꯥꯏꯀꯣ꯫ The elements are list. Element ꯃꯌꯥꯝꯗꯣ ꯅꯪ ꯂꯤꯁ ꯇꯧꯔ ꯊꯝꯅꯦꯕ, ꯁꯦꯄꯔꯦꯇꯦꯠ ꯕꯥꯏ ꯁꯦꯄꯔꯦꯇꯦꯠ ꯕꯥꯏ ꯀꯣꯃꯥ꯫ ꯌꯥꯔꯦꯀꯣ? ꯀꯣꯃꯥꯅ ꯁꯦꯄꯔꯦꯠ ꯇꯧꯔꯅꯤ, ꯋꯤꯗꯤꯟ ꯕ꯭ꯔꯦꯁꯦꯁ꯫ ꯌꯥꯔꯦꯀꯣ? ꯅꯪ ꯋꯤꯗꯤꯟ, ꯑꯩ ꯁ꯭ꯄꯦꯂꯤꯡꯁꯦ ꯆꯨꯝꯕ꯭ꯔꯥ ꯌꯦꯡꯉꯣ, ꯕ꯭ꯔꯦꯁꯦꯁ꯫ ꯌꯥꯔꯦꯀꯣ? ꯑꯩ ꯁ꯭ꯄꯦꯂꯤꯡꯁꯦ ꯑꯝꯇ ꯆꯨꯝꯕ꯭ꯔꯥ ꯌꯦꯡꯒꯦꯀꯣ꯫ ꯑꯩꯗꯤ ꯁ꯭ꯄꯦꯂꯤꯡ ꯏꯪꯂꯤꯁ ꯍꯩꯇꯕꯅꯤ, ꯁ꯭ꯄꯦꯂꯤꯡ ꯌꯥꯝ ꯂꯥꯟꯒꯟꯕꯅꯤ꯫ ꯁꯤꯗ ꯅꯣꯏ ꯂꯥꯏꯔꯤꯛꯇꯁꯨ ꯑꯗꯨꯝ ꯍꯥꯏꯗꯤ ꯍꯥꯏꯔꯝꯅꯤ꯫ ꯅꯣꯏ ꯄꯦꯖ ꯅꯝꯕꯔ ꯀꯌꯥꯗ ꯍꯥꯏꯗꯣꯏꯅꯣ ꯁꯦ? ꯁꯦꯠ, ꯁꯤ ꯂꯩꯔꯦ ꯇꯣ꯫ ꯁꯤ ꯂꯩꯔꯦ꯫ ꯁꯤ ꯄꯦꯖ ꯅꯝꯕꯔ 2ꯗ ꯁꯤꯗ ꯍꯥꯏꯁꯦ ꯑꯃꯨꯛ ꯇꯨ ꯁꯤꯔ꯫ ꯇꯨ, there are two methods of representing a set. Set ꯑꯃ ꯔꯤꯄ꯭ꯔꯖꯦꯟ ꯇꯧꯅꯕ ꯃꯦꯊꯗ ꯑꯅꯤ ꯂꯩ꯫ ꯑꯍꯥꯟꯕꯗ ꯇꯦꯕꯨꯂꯔ ꯐꯣꯝ ꯍꯥꯏꯁꯦ꯫ ꯇꯦꯕꯨꯂꯔ ꯐꯣꯝꯒꯤ ꯑꯇꯣꯞꯄ ꯃꯃꯤꯡꯗ ꯔꯣꯁꯇꯔ ꯐꯣꯝꯁꯨ ꯀꯧꯏꯀꯣ꯫ ꯇꯦꯕꯨꯂꯔ ꯐꯣꯝ ꯍꯥꯏꯕ ꯑꯃ, ꯑꯗꯨꯒ ꯀꯩꯗꯧꯔꯕ, ꯁꯦꯠ ꯕꯤꯜꯗꯔ ꯐꯣꯝ ꯍꯥꯏꯕ ꯑꯃ꯫ ꯑꯗꯣ ꯔꯣꯁꯇꯔ ꯐꯣꯝ ꯅꯠꯇ꯭ꯔꯒ ꯇꯦꯕꯨꯂꯔ ꯐꯣꯝꯗ ꯃꯥꯅ ꯍꯥꯏꯁꯦ, all elements are list ꯇꯧꯔ ꯊꯝꯃꯦꯕ꯫ ꯑꯗꯣ elements are being separated by ꯀꯣꯃꯥꯅ separate ꯇꯧꯏ, ꯑꯗꯨꯒ ꯑꯦꯟꯀ꯭ꯂꯣꯁ ꯋꯤꯗꯤꯟ ꯕ꯭ꯔꯦꯁꯦꯁ ꯍꯥꯏꯁꯦ ꯅꯪ ꯕ꯭ꯔꯦꯀꯦꯠ ꯃꯅꯨꯡꯗ ꯈꯥꯖꯤꯜꯂꯦꯕ꯫ ꯆꯨꯝꯃꯦꯀꯣ? ꯆꯨꯝꯃꯦ꯫ ꯑꯁꯤꯁꯤꯅꯤ ꯑꯩꯈꯣꯏꯒꯤ ꯀꯩꯅꯣ, ꯇꯦꯕꯨꯂꯔ ꯐꯣꯝ ꯑꯩꯅ ꯍꯧꯖꯤꯛ ꯍꯥꯏꯕꯗꯣ, ꯑꯩꯈꯣꯏꯒꯤ ꯂꯤꯁꯇ ꯊꯝꯃꯦ ꯍꯥꯏꯁꯦ꯫ ꯑꯗꯨꯅ ꯑꯁꯤ ꯇꯦꯕꯨꯂꯔ ꯐꯣꯝ ꯂꯩꯔꯦ꯫ ꯑꯗꯨꯒ ꯁꯦꯠ ꯕꯤꯜꯗꯔ ꯐꯣꯝ, ꯌꯥꯔꯦꯀꯣ? ꯑꯩꯈꯣꯏ ꯁꯦꯠ ꯕꯤꯜꯗꯔ ꯐꯣꯝꯗꯅ ꯀꯃꯥꯏꯅ ꯇꯧꯒꯅꯤ? ꯑꯩ ꯁꯤꯁꯦ ꯈꯤꯇꯪ ꯆꯠꯊꯒꯦ꯫ ꯑꯣꯀꯦ, ꯌꯥꯔꯦ꯫ ꯁꯦꯠ ꯕꯤꯜꯗꯔ ꯐꯣꯝꯗꯅ ꯑꯩꯈꯣꯏ ꯀꯃꯥꯏꯅ ꯇꯧꯅꯤ ꯍꯥꯏ ꯀꯥꯟꯗ, ꯁꯦꯠ ꯕꯤꯜꯗꯔ ꯐꯣꯝꯗꯗꯤ ꯃꯃꯤꯡꯗꯒꯤ ꯑꯗꯨꯝ ꯁꯦꯠꯇꯤ ꯁꯦꯠ ꯍꯥꯏꯕꯗꯨ ꯂꯩꯖꯔꯦ꯫ ꯑꯗꯨ ꯕꯤꯜꯗꯔ ꯍꯥꯏꯕ ꯑꯔꯊꯗꯤ ꯅꯪ ꯕꯤꯜ ꯍꯥꯏꯕ ꯋꯥꯍꯩꯗꯨꯗ ꯂꯥꯛꯄꯅꯦꯕ꯫ ꯕꯤꯜꯗꯤ ꯀꯩ ꯍꯥꯏꯕ? ꯕꯤꯜꯗꯤ ꯁꯥꯕ꯫ ꯌꯨꯝ ꯁꯥꯕꯒꯁꯦ ꯕꯤꯜ ꯍꯥꯏꯗ꯭ꯔꯥ? BUILD, build. ꯌꯥꯔꯦꯀꯣ? ꯌꯨꯝ, ꯁꯦꯠ, ꯕꯤꯜꯗꯤ ꯀꯩꯗꯧꯔꯕ? ꯁꯥꯒꯠꯄ ꯍꯥꯏꯕꯅꯦꯕ, ꯁꯥꯕ ꯍꯥꯏꯕꯅꯦꯕ꯫ ꯑꯗꯨ ꯁꯥꯕ ꯍꯥꯏꯁꯦ ꯀꯩꯅꯣ ꯍꯥꯏꯀꯥꯟꯗ, ꯁꯦꯠꯇꯣ ꯅꯪꯅ ꯁꯥꯒꯠꯂꯒ, ꯌꯥꯔꯦꯀꯣ, ꯕꯤꯜ ꯇꯧꯔ ꯊꯝꯅꯤ ꯍꯥꯏꯕꯅꯦꯕ꯫ ꯌꯥꯔꯦꯀꯣ, ꯁꯦꯠ ꯕꯤꯜꯗꯔ ꯐꯣꯝꯗꯗꯤ ꯀꯃꯥꯏꯅ ꯊꯝꯒꯦ ꯌꯦꯡꯁꯤꯀꯣ꯫ ꯑꯅꯤꯁꯤ ꯈꯦꯠꯅꯕꯁꯦ ꯌꯦꯡꯁꯤ꯫ ꯇꯦꯕꯨꯂꯔ ꯐꯣꯝꯗꯤ ꯅꯪ ꯈꯪꯈ꯭ꯔꯦ꯫ ꯌꯥꯔꯦꯀꯣ, ꯑꯦꯛꯖꯥꯝꯄꯜꯗ, ꯇꯦꯕꯨꯂꯔ ꯐꯣꯝꯒꯤ ꯑꯦꯛꯖꯥꯝꯄꯜꯗ ꯁꯦꯠ ꯑꯃꯒ ꯍꯥꯏꯁꯦ ꯌꯦꯡꯉꯨꯁꯦ꯫ ꯁꯦ, set of natural number꯫ Set of natural number. Set of natural number ꯍꯥꯏꯇꯥꯔꯦ, ꯅꯪ ꯀꯃꯥꯏꯅ ꯏꯒꯅꯤ? ꯁꯦꯠ ꯑꯣꯐ ꯅꯦꯆꯔꯦꯜ ꯅꯝꯕꯔꯗꯗꯤ ꯅꯪꯅ ꯏꯗꯣꯏꯁꯦ, ꯁꯦ, ꯅꯦꯆꯔꯦꯜ ꯅꯝꯕꯔꯗꯤ ꯀꯅꯥꯗ ꯁ꯭ꯇꯥꯔꯠ ꯇꯧꯔꯦ? ꯑꯩꯈꯣꯏ 1ꯗꯩ ꯁ꯭ꯇꯥꯔꯠ ꯇꯧꯔꯦ꯫ 1, 2, 3, 4꯫ ꯁꯤꯅꯤꯀꯣ ꯑꯩꯅ ꯊꯝꯃꯛꯏꯁꯦ꯫ ꯀꯔꯤ ꯐꯣꯝꯗ ꯊꯝꯃꯛꯏꯅꯣ? ꯇꯦꯕꯨꯂꯔ ꯐꯣꯝꯗ ꯊꯝꯃꯛꯏꯅꯤ꯫ ꯇꯦꯕꯨꯂꯔ ꯐꯣꯝꯗꯗꯤ ꯏꯂꯤꯃꯦꯟ ꯃꯌꯥꯝꯗꯣ ꯂꯤꯁ ꯇꯧꯔ ꯊꯝꯅꯤ ꯍꯥꯏꯕꯗꯣ꯫ ꯇꯣ ꯑꯍꯥꯟꯕ ꯏꯂꯤꯃꯦꯟꯗꯣ 1 ꯂꯩꯔꯦ, ꯃꯊꯪ ꯏꯂꯤꯃꯦꯟ ꯏꯕ ꯃꯇꯝꯗ ꯀꯣꯃꯥ ꯏꯔꯅꯤ, 2, 3, 4, 5, 6꯫ ꯑꯗꯣ ꯑꯩꯈꯣꯏ ꯂꯣꯏ ꯏ ꯉꯝꯄꯣꯟꯇꯦ꯫ ꯀꯩꯒꯤꯅꯣ ꯍꯥꯏꯀꯥꯟꯗ ꯅꯦꯆꯔꯦꯜ ꯅꯝꯕꯔꯁꯦ ꯏꯟꯐꯥꯏꯅꯥꯏꯠꯂꯤ ꯃꯦꯅꯤ, ꯃꯁꯤꯡ ꯊꯤꯉꯝꯗꯅ ꯂꯩꯅꯤ꯫ ꯌꯥꯔꯦꯀꯣ? ꯑꯗꯣ ꯂꯣꯏ ꯏ ꯉꯝꯄꯣꯟꯇꯦ꯫ ꯑꯗꯨꯅ ꯀꯩꯗꯧꯔꯕ? ꯁꯤ ꯇꯧꯔꯒ ꯑꯩꯈꯣꯏ ꯁꯤꯗ ꯗꯣꯠ, ꯗꯣꯠ ꯑꯍꯨꯝ ꯍꯥꯞꯀꯅꯦꯕ꯫ ꯁꯤ ꯀꯃꯥ ꯂꯩꯔꯅꯤ, ꯑꯗꯨꯒ ꯗꯣꯠ ꯑꯍꯨꯝ꯫ ꯁꯤꯅ ꯍꯥꯏꯁꯦ ꯃꯁꯤꯡ ꯊꯤꯉꯝꯗꯅ ꯆꯠꯈꯤꯔꯥ ꯍꯥꯏꯅꯤ꯫ ꯌꯥꯔꯦꯀꯣ? ꯁꯤ ꯀꯔꯤ ꯐꯣꯔꯝ ꯀꯧꯋꯦꯕ? ꯇꯦꯕꯨꯂꯔ ꯐꯣꯔꯝ ꯀꯧꯋꯦꯕ ꯁꯦ꯫ ꯌꯥꯔꯦꯀꯣ? And is the example of, is the example of tabular form. ꯁꯤ ꯇꯦꯕꯨꯂꯔ ꯐꯣꯔꯝꯒꯤ ꯑꯦꯛꯖꯥꯝꯄꯜꯅꯦꯕ꯫ ꯌꯥꯔꯦꯀꯣ? ꯃꯊꯪꯗꯅ ꯑꯩꯈꯣꯏꯒꯤ ꯀꯩꯗꯧꯔꯕ? ꯁꯦꯠ ꯕꯤꯜꯗꯔ ꯐꯣꯔꯝ ꯌꯦꯡꯁꯦꯕ꯫ ꯁꯦꯠ ꯕꯤꯜꯗꯔ ꯐꯣꯔꯝꯗ ꯑꯩꯅ ꯑꯦꯛꯖꯥꯝꯄꯜ ꯑꯃ ꯄꯤꯒꯦꯀꯣ꯫ Set of natural number, set of natural number, sorry, set of natural number, even natural number, even ꯅꯝꯕꯔꯒꯤ ꯈꯟꯅꯁꯤꯀꯣ꯫ ꯏꯚꯟ ꯅꯝꯕꯔꯅ ꯀꯃꯥꯏꯅ ꯇꯧꯕ ꯌꯦꯡꯁꯤ꯫ Set of even natural number꯫ ꯌꯥꯔꯦꯀꯣ? ꯑꯩꯈꯣꯏꯅ ꯍꯧꯖꯤꯛ ꯈꯟꯅꯩꯁꯦ ꯏꯚꯟ ꯅꯦꯆꯔꯦꯜ ꯅꯝꯕꯔ ꯍꯥꯏꯕꯅꯤ꯫ ꯏꯚꯟ ꯅꯦꯆꯔꯦꯜ ꯅꯝꯕꯔꯗꯗꯤ ꯀꯅꯥ ꯀꯅꯥ ꯌꯥꯎꯗꯣꯏꯅꯣ? ꯑꯍꯥꯟꯕꯗ 2, ꯏꯚꯟ ꯅꯝꯕꯔ ꯑꯣꯏꯕ, ꯅꯦꯆꯔꯦꯜ ꯅꯝꯕꯔ ꯑꯣꯏꯕ ꯍꯥꯏꯕꯅꯦ꯫ ꯌꯥꯔꯦꯀꯣ? ꯑꯗ ꯑꯍꯥꯟꯕꯗ 2, ꯃꯊꯪꯗꯤ ꯀꯅꯥ ꯑꯣꯏꯔꯅꯤ? 4꯫ ꯏꯚꯟ ꯅꯝꯕꯔ ꯍꯥꯏ ꯇꯥꯔꯗꯤ 2ꯅ ꯌꯦꯟ ꯌꯥꯕ꯫ ꯌꯥꯔꯦꯀꯣ? 2 ꯃꯥ ꯁꯨꯕ ꯃꯁꯤꯡ ꯍꯥꯏꯕꯗꯣ꯫ 2, 4, 6, ꯀꯌꯥ? 8, 10, ꯃꯊꯪ ꯃꯊꯪ ꯆꯠꯈ꯭ꯔꯅꯤ꯫ ꯑꯗꯣ ꯀꯣꯃꯥ ꯑꯁꯤ ꯑꯩꯅ ꯗꯣꯠ ꯗꯣꯠ ꯑꯍꯨꯝ ꯈꯛꯇꯪꯗ ꯃꯔꯤ, ꯃꯤ ꯈꯔꯅ ꯃꯔꯤꯒ ꯊꯝꯖꯤꯟꯕ, ꯃꯉꯥꯒ ꯊꯝꯖꯤꯟꯕ ꯇꯧꯏꯀꯣ, ꯑꯗꯨ ꯂꯥꯜꯂꯤ꯫ ꯑꯍꯨꯝ ꯈꯛꯇꯪ ꯊꯝꯒꯗꯕꯅꯤ, ꯗꯣꯠ ꯑꯍꯨꯝ ꯈꯛꯇꯪ꯫ ꯗꯣꯠ ꯑꯍꯨꯝꯗꯩ ꯍꯦꯟꯅ ꯊꯝꯕ ꯌꯥꯗꯦ꯫ ꯌꯥꯔꯦꯀꯣ? ꯁꯤ ꯂꯩꯔꯦ꯫ ꯁꯤ ꯁꯦꯠ ꯑꯣꯐ ꯏꯚꯟ ꯅꯦꯆꯔꯦꯜ ꯅꯝꯕꯔꯅꯦꯕ꯫ ꯁꯤꯁꯦ ꯀꯔꯤꯒꯤ ꯐꯣꯔꯝꯗꯅꯣ ꯃꯥ ꯂꯩꯁꯦ? ꯇꯦꯕꯨꯂꯔ ꯐꯣꯔꯝꯗꯅꯤ꯫ ꯀꯩꯒꯤꯅꯣ ꯍꯥꯏꯀꯥꯟꯗ ꯂꯤꯁ ꯇꯧꯔꯒ ꯀꯣꯃꯥ ꯀꯣꯠꯂꯒ ꯑꯩꯈꯣꯏꯒꯤ ꯕ꯭ꯔꯦꯀꯦꯠ ꯃꯅꯨꯡ ꯊꯝꯃꯦ ꯍꯥꯏꯁꯦ꯫ ꯑꯁꯤ ꯇꯦꯕꯨꯂꯔ ꯐꯣꯔꯝ ꯀꯧꯋꯦ꯫ ꯑꯗꯣ ꯍꯧꯖꯤꯛ ꯍꯪꯉꯤꯁꯤꯅ ꯀꯩꯅꯣ ꯍꯥꯏꯀꯥꯟꯗ, ꯁꯦꯠ ꯕꯤꯜꯗꯔ ꯐꯣꯔꯝꯗ ꯊꯝꯒꯦ ꯍꯥꯏ ꯇꯥꯔꯗꯤ, ꯌꯥꯔꯦꯀꯣ, ꯇꯦꯕꯨꯂꯔ ꯐꯣꯔꯝꯗꯤ ꯈꯪꯉꯦ, ꯁꯦꯠ ꯕꯤꯜꯗꯔ ꯐꯣꯔꯝꯗ ꯊꯝꯒꯦ ꯍꯥꯏ ꯇꯥꯔꯗꯤ ꯅꯪ ꯀꯃꯥꯏꯅ ꯊꯝꯅꯤ ꯍꯥꯏꯕ? ꯑꯗꯣ ꯁꯦꯠ ꯕꯤꯜꯗꯔ ꯐꯣꯔꯝꯗꯗꯤ ꯀꯩꯗꯧꯔꯕ? ꯁꯥꯒꯠꯂꯒ ꯊꯝꯒꯗꯕꯅꯦꯕ, ꯕꯤꯜ ꯍꯥꯏꯗꯣ ꯁꯥꯒꯠꯂ ꯊꯝꯃꯣ ꯍꯥꯏꯕꯅꯦꯕ꯫ ꯀꯃꯥꯏꯅ ꯁꯥꯒꯠꯂ ꯊꯝꯕ ꯍꯥꯏꯁꯦ ꯀꯃꯥꯏꯅ ꯊꯝꯒꯦ ꯌꯦꯡꯁꯦ꯫ ꯌꯥꯔꯦꯀꯣ? ꯁꯦꯠ ꯕꯤꯜꯗꯔ ꯐꯣꯔꯝꯁꯤꯗꯤ ꯈꯤꯇꯪ ꯂꯨꯒꯅꯤꯀꯣ, ꯃꯨꯟꯅ ꯌꯦꯡꯉꯨꯀꯣ꯫ ꯀꯃꯥꯏꯅ ꯊꯝꯒꯅꯤ ꯍꯥꯏ ꯀꯥꯟꯗ, ꯅꯪ ꯁꯤꯗ X ꯁꯨꯃꯥꯏꯅ, ꯁꯤꯁꯨ ꯕ꯭ꯔꯦꯀꯦꯠ ꯃꯅꯨꯡ ꯊꯝꯗꯣꯏꯅꯤꯀꯣ, X ꯍꯥꯏꯔꯅꯦꯕ꯫ ꯌꯥꯔꯦꯀꯣ? Xꯅ ꯔꯤꯄ꯭ꯔꯖꯦꯟ ꯇꯧꯔꯤꯁꯦ ꯂꯣꯏꯅꯃꯛ ꯔꯤꯄ꯭ꯔꯖꯦꯟ ꯇꯧꯗꯣꯏꯅꯦ꯫ ꯌꯦꯡꯉꯨ, ꯁꯦꯠ ꯕꯤꯜꯗꯔ ꯐꯣꯔꯝꯗꯗꯤ ꯉꯁꯥꯏꯒꯤ ꯁꯥꯒꯠꯂ ꯊꯝꯅꯤ ꯍꯥꯏꯕꯗꯣ, ꯁꯥꯒꯠꯂ ꯊꯝꯅꯤ ꯍꯥꯏꯕꯗ, ꯍꯥꯏꯕ ꯅꯠꯇ꯭ꯔꯗꯤ ꯖꯦꯅꯔꯦꯜ ꯑꯣꯏꯅ ꯊꯝꯃꯛꯀꯅꯤ ꯍꯥꯏꯕꯅꯦ꯫ ꯁꯦꯠ ꯕꯤꯜꯗꯔ ꯐꯣꯝꯒꯤ ꯑꯇꯣꯞꯄ ꯃꯃꯤꯡꯗ ꯑꯩꯈꯣꯏ ꯖꯦꯅꯔꯦꯜ ꯐꯣꯝꯗ ꯊꯝꯒꯅꯦꯕ꯫ ꯁꯦ ꯖꯦꯅꯔꯦꯜ ꯑꯣꯏꯅ, ꯏꯟ ꯖꯦꯅꯔꯦꯜ ꯐꯣꯝꯗ ꯊꯝꯒꯅꯦꯕ꯫ ꯖꯦꯅꯔꯦꯜ ꯐꯣꯝꯗ ꯍꯥꯏ ꯇꯥꯔꯗꯤ ꯍꯧꯖꯤꯛꯀꯤ ꯃꯌꯥꯝꯁꯤꯕꯨ ꯂꯣꯏ ꯔꯤꯄ꯭ꯔꯖꯦꯟ ꯇꯧꯕ ꯌꯥꯕ ꯐꯣꯝꯗ ꯊꯝꯃꯛꯀꯅꯦꯕ꯫ ꯌꯦꯡꯉꯣ, ꯑꯩꯈꯣꯏ ꯇꯦꯕꯨꯂꯔ ꯐꯣꯝꯗ ꯀꯃꯥꯏꯅ ꯊꯝꯈꯤꯒꯦ? ꯇꯦꯕꯨꯂꯔ ꯐꯣꯝꯗꯗꯤ ꯑꯃꯃꯝꯇ ꯂꯣꯏꯅꯃꯛ ꯂꯤꯁ ꯇꯧꯔ ꯊꯝꯈꯤꯕꯅꯦꯕ꯫ 1, 2, 3, 4, 5, 6꯫ ꯌꯥꯔꯦꯀꯣ? ꯑꯗꯣ ꯑꯅꯤꯁꯨꯕ ꯑꯦꯛꯖꯥꯝꯄꯜꯗꯅ 2, 4, 6, 8, 10꯫ ꯌꯥꯔꯦꯀꯣ? ꯍꯥꯏꯗꯤ ꯇꯦꯕꯨꯂꯔ ꯐꯣꯝꯗꯗꯤ ꯂꯣꯏꯅꯃꯛ ꯊꯝꯅꯕ ꯍꯣꯠꯅꯔꯛꯄꯅꯦꯕ꯫ ꯑꯗꯣ ꯁꯦꯠ ꯕꯤꯜꯗꯔ ꯐꯣꯝꯗꯗꯤ ꯂꯣꯏꯅꯃꯛ ꯊꯝꯅꯕ ꯍꯣꯠꯅꯔꯣꯏꯕ, ꯑꯃꯈꯛꯇꯪ ꯑꯣꯏꯅ ꯔꯤꯄ꯭ꯔꯖꯦꯟ ꯇꯧꯅꯕ ꯍꯣꯠꯅꯔꯛꯀꯅꯦꯕ꯫ ꯑꯗꯨꯅ ꯑꯩꯈꯣꯏ ꯃꯦꯠꯁꯇꯗꯤ ꯈꯨꯗꯤꯡꯃꯛꯁꯦ ꯔꯤꯄ꯭ꯔꯖꯦꯟ ꯇꯧꯒꯦ ꯍꯥꯏ ꯇꯥꯔꯗꯤ ꯑꯦꯛꯁ ꯂꯧꯔꯛꯑꯅꯤ꯫ ꯑꯦꯛꯁꯅ ꯁꯤ ꯂꯣꯏ ꯔꯤꯄ꯭ꯔꯖꯦꯟ ꯇꯧꯈ꯭ꯔꯗꯨꯅꯤ꯫ ꯌꯥꯔꯦꯀꯣ? ꯑꯦꯛꯁꯁꯤꯅ ꯁꯤ ꯂꯣꯏ ꯔꯤꯄ꯭ꯔꯖꯦꯟ ꯇꯧꯒꯗꯕꯅꯤ꯫ 2, 4, 6, 8, 10꯫ ꯌꯥꯔꯦꯀꯣ? ꯂꯣꯏ ꯔꯤꯄ꯭ꯔꯖꯦꯟ ꯇꯧꯈ꯭ꯔꯦ ꯍꯥꯏꯅꯤ꯫ ꯑꯗꯣ ꯑꯦꯛꯁꯅ ꯂꯣꯏ ꯔꯤꯄ꯭ꯔꯖꯦꯟ ꯇꯧꯈ꯭ꯔꯕꯅꯤ꯫ ꯑꯗꯣ ꯁꯆ ꯗꯦꯠ ꯑꯦꯛꯁꯁꯦ ꯀꯅꯥꯅꯣ ꯍꯥꯏ ꯀꯥꯟꯗ, ꯁꯆ ꯗꯦꯠ ꯑꯦꯛꯁꯁꯦ ꯀꯅꯥꯅꯣ ꯍꯥꯏ ꯀꯥꯟꯗ, ꯑꯦꯛꯁꯁꯦ ꯏꯚꯟ ꯅꯝꯕꯔ ꯑꯣꯏꯍꯟꯗꯣꯏꯅꯦꯕ꯫ ꯑꯦꯛꯁꯅ ꯔꯤꯄ꯭ꯔꯖꯦꯟ ꯇꯧꯗꯣꯏꯁꯦ ꯀꯅꯥꯅꯦꯕ? ꯁꯤꯒꯤ 2ꯁꯨ, 4ꯁꯨ, 6ꯁꯨ, 8ꯁꯨ, 10ꯁꯨ ꯂꯣꯏ ꯑꯣꯏꯍꯟꯗꯣꯏꯅꯤ꯫ ꯑꯗꯨꯗ ꯑꯦꯛꯁꯁꯦ ꯅꯪꯅ ꯇꯥꯛꯑꯝꯗꯕ ꯌꯥꯗꯦꯕ꯫ ꯍꯥꯏꯗꯤ ꯅꯪ ꯑꯦꯛꯁ ꯈꯛꯇꯪ ꯊꯝꯃꯝ ꯇꯥꯔꯗꯤ ꯑꯦꯛꯁꯇꯤ ꯍꯦꯛꯇ ꯑꯣꯏꯅꯤꯡꯕ ꯑꯣꯏꯕ ꯌꯥꯏ꯫ ꯌꯥꯔꯦꯀꯣ? ꯑꯗꯣ ꯑꯦꯛꯁꯇꯣ ꯑꯀꯛꯅꯅ ꯏꯚꯟ ꯅꯝꯕꯔꯅꯦ ꯍꯥꯏꯔꯝꯗꯣꯏꯅꯦꯕ꯫ ꯑꯗꯨꯅ ꯑꯦꯛꯁ ꯏꯀ꯭ꯋꯦꯜꯁ ꯇꯨ, ꯕ꯭ꯔꯦꯀꯦꯠ ꯊꯝꯃꯦ꯫ ꯁꯤꯒꯤ ꯁꯦꯠꯁꯤꯗ ꯌꯥꯎꯔꯤꯁꯦ ꯑꯦꯛꯁ ꯀꯧꯕ ꯑꯉꯥꯡꯉꯩꯗꯨꯅꯤ꯫ ꯀꯔꯝꯕ ꯑꯉꯥꯡꯅꯣ? ꯁꯆ ꯗꯦꯠ ꯀꯔꯝꯕ ꯑꯉꯥꯡꯅꯣ ꯍꯥꯏ ꯀꯥꯟꯗ x equals to twice n ꯑꯣꯏꯅꯦꯕ꯫ ꯀꯩꯒꯤꯅꯣ ꯇ꯭ꯋꯥꯏꯁ ꯑꯦꯟ ꯍꯥꯏ ꯇꯥꯔꯗꯤ? ꯑꯗꯨꯒ ꯑꯦꯟꯁꯤꯅ ꯀꯅꯥꯅꯦꯕ? ꯑꯦꯟꯁꯤꯅ 1, 2, 3, 4 ꯁꯨꯃꯥꯏꯅ ꯁꯨꯝ ꯆꯠꯈꯤꯕꯅꯦꯕ꯫ ꯁꯤ ꯌꯦꯡꯉꯨ, ꯁꯤ ꯁꯦꯠ ꯑꯅꯤꯁꯦ ꯃꯥꯟꯅꯗ꯭ꯔꯥ ꯅꯠꯇꯦ ꯌꯦꯡꯉꯨꯅꯦ꯫ ꯀꯣ, ꯃꯨꯟꯅ ꯌꯦꯡꯉꯨꯀꯣ, ꯁꯤ ꯁꯦꯠꯁꯤꯒ ꯁꯤ ꯁꯦꯠꯁꯤꯒ ꯃꯥꯟꯅꯕ꯭ꯔꯥ ꯅꯠꯇꯦ ꯌꯦꯡꯉꯨꯅꯦ꯫ ꯁꯤ ꯃꯈꯥꯁꯤꯒ ꯁꯤ ꯃꯊꯛꯁꯤꯒ꯫ ꯁꯤꯗꯅ ꯍꯥꯏꯁꯤꯅ, ꯃꯊꯛꯁꯤꯅ ꯍꯥꯏꯁꯤꯅ ꯀꯩꯗꯧꯕ? 2, 4, 6, 8, 10 ꯍꯥꯏꯕ꯫ ꯁꯤꯗꯅ ꯍꯥꯏꯁꯤꯅ x such that x equals to twice n꯫ ꯑꯗꯨꯒ n ꯍꯥꯏꯁꯦ ꯀꯅꯥ ꯀꯅꯥꯅꯣ ꯍꯥꯏ ꯀꯥꯟꯗ, nꯁꯤꯅ ꯆꯠꯂꯤꯁꯦ, ꯔꯟꯅꯤꯡ ꯇꯧꯔꯤꯁꯦ 1, 2, 3, 4 ꯃꯊꯪ ꯃꯊꯪ ꯆꯠꯈꯤ ꯍꯥꯏꯕ꯫ ꯍꯥꯏꯗꯤ nꯁꯦ ꯅꯦꯆꯔꯦꯜ ꯅꯝꯕꯔꯅꯦ꯫ ꯑꯗꯨ ꯑꯣꯏꯇꯥꯔꯗꯤ ꯌꯦꯡꯉꯣ, ꯆꯨꯝꯃꯦ꯫ ꯑꯦꯛꯁꯀꯤ ꯚꯦꯂꯨꯁꯦ ꯀꯔꯤꯒ ꯃꯥꯟꯅꯩꯕ? 2nꯒ ꯃꯥꯟꯅꯩꯕ꯫ ꯑꯗꯨꯗ nꯒꯤ ꯚꯦꯂꯨꯗꯣ 1ꯗꯒꯤ ꯍꯧꯔꯒ ꯍꯥꯞꯄ ꯍꯧꯔꯛꯑꯣ ꯍꯥꯏꯕꯅꯦ꯫ 2, 1, 2, 3, 4 ꯍꯥꯏꯁꯦ ꯃꯊꯪ ꯃꯊꯪ ꯆꯠꯈ꯭ꯔꯤꯁꯦ꯫ ꯑꯗꯨ ꯑꯣꯏꯇꯥꯔꯗꯤ ꯑꯍꯥꯟꯕ nꯒꯤ ꯚꯦꯂꯨꯁꯦ ꯑꯍꯥꯟꯕ 1 ꯍꯥꯞ ꯇꯥꯔꯗꯤ 2 ꯏꯟꯇꯨ 1ꯗꯤ ꯀꯌꯥ ꯇꯥꯔꯕ? 2꯫ ꯑꯗꯨꯅ ꯑꯍꯥꯟꯕ ꯑꯦꯂꯤꯃꯦꯟ 2ꯁꯦ ꯐꯪꯉꯦꯅ꯫ ꯑꯗꯣ nꯒꯤ ꯚꯦꯂꯨꯁꯦ ꯅꯪ ꯑꯅꯤꯁꯨꯕ 2ꯁꯦ ꯑꯃꯨꯛ ꯍꯥꯞꯄꯣ꯫ ꯌꯥꯔꯦꯀꯣ? ꯑꯅꯤꯁꯨꯕ ꯚꯦꯂꯨꯗꯤ 2ꯅꯤ nꯒꯤ ꯚꯦꯂꯨꯗ꯫ ꯑꯗꯨ ꯑꯣꯏꯇꯥꯔꯗꯤ 2, nꯁꯤꯗ 2 ꯍꯥꯞꯄꯛ ꯇꯥꯔꯗꯤ ꯍꯥꯟꯅꯩ 2ꯁꯤꯒ 2 ꯏꯟꯇꯨ 2ꯗꯤ ꯀꯌꯥ ꯇꯥꯔꯕ? 4꯫ ꯑꯅꯤꯁꯨꯕ ꯏꯂꯤꯃꯦꯟ ꯐꯪꯉꯦ꯫ Xꯀꯤ ꯃꯍꯨꯠꯇꯅꯤꯀꯣ ꯐꯪꯉꯛꯏꯁꯦ꯫ ꯑꯗꯨꯅ Xꯀꯤ ꯚꯦꯂꯨꯁꯦ ꯑꯍꯥꯟꯕꯗ 2, Xꯀꯤ ꯚꯦꯂꯨꯁꯦ ꯑꯅꯤꯁꯨꯕꯗ 4, Xꯀꯤ ꯚꯦꯂꯨꯁꯦ ꯍꯟꯗꯛꯃꯨꯛꯅ ꯑꯃꯨꯛ ꯐꯪꯗꯣꯏꯁꯤꯅ nꯒꯤ ꯚꯦꯂꯨꯅ 3 ꯍꯥꯞꯄꯣꯕ꯫ Nꯒꯤ ꯚꯦꯂꯨꯅ 3 ꯍꯥꯞꯄꯛ ꯇꯥꯔꯗꯤ 2 ꯏꯟꯇꯨ 3ꯗꯤ ꯀꯌꯥ ꯇꯥꯔꯦ? 2 ꯏꯟꯇꯨ 3ꯗꯤ 6꯫ ꯑꯗꯨꯅ Xꯀꯤ ꯚꯦꯂꯨꯁꯦ 6꯫ ꯌꯥꯔꯦꯀꯣ? ꯑꯗꯒꯤ 3 ꯑꯃꯨꯛ ꯍꯥꯞꯄꯀꯥꯟꯗ Xꯀꯤ ꯚꯦꯂꯨ, ꯁꯣꯔꯤ, 4 ꯑꯃꯨꯛ ꯍꯥꯞꯄꯀꯥꯟꯗ Xꯀꯤ ꯚꯦꯂꯨ 8꯫ ꯌꯦꯡꯉꯨ, ꯅꯪꯅ nꯒꯤ ꯚꯦꯂꯨꯁꯦ ꯃꯊꯪ ꯃꯊꯪ ꯍꯥꯞꯄꯣꯕ꯫ Xꯀꯤ ꯚꯦꯂꯨꯁꯦ ꯁꯤꯒꯤ ꯃꯊꯛꯀꯤꯉꯩꯁꯦ ꯐꯪꯒꯅꯦꯕ꯫ ꯁꯤ ꯇꯥꯅꯕ ꯑꯩꯅ ꯁꯦꯝꯃꯤꯅꯦꯕ꯫ ꯌꯥꯔꯦꯀꯣ? ꯁꯨꯃꯥꯏꯅ ꯁꯦꯝꯕ, ꯕꯤꯜ ꯇꯧꯕ꯫ ꯌꯥꯔꯦꯀꯣ? ꯁꯦꯝꯕꯗꯤ ꯕꯤꯜ ꯇꯧꯕ ꯍꯥꯏꯗꯅ꯫ ꯁꯦꯝꯕ꯫ ꯀꯃꯥꯏꯅ ꯁꯦꯝꯒꯦ ꯍꯥꯏ ꯀꯥꯟꯗ ꯖꯦꯅꯔꯦꯜ ꯑꯣꯏꯕ ꯐꯣꯝꯗ ꯊꯝꯃꯛꯄ꯫ ꯁꯤꯗꯅ ꯀꯩꯗꯧꯔꯕ? ꯑꯃꯃꯝꯇ ꯂꯤꯁ ꯑꯣꯏꯔ ꯊꯝꯈꯤꯕ꯫ ꯁꯤꯗꯅ ꯀꯩꯗꯧꯔꯕ? ꯅꯪꯅ ꯄꯨꯂꯞ ꯔꯤꯄ꯭ꯔꯖꯦꯟ ꯇꯧꯕ ꯌꯥꯕ ꯃꯑꯣꯡꯗ ꯖꯦꯅꯔꯦꯜ ꯑꯣꯏꯅ X ꯍꯥꯏꯕ ꯑꯉꯥꯡꯁꯤꯅ ꯄꯨꯂꯞ ꯔꯤꯄ꯭ꯔꯖꯦꯟ ꯇꯧꯕ ꯌꯥꯕ ꯃꯑꯣꯡꯗ ꯊꯝꯈꯤꯕꯅꯦꯕ꯫ ꯑꯗꯨ ꯁꯨꯃꯥꯏꯅ ꯁꯦꯝꯃꯒ ꯄꯨꯂꯞ ꯏꯟ ꯖꯦꯅꯔꯦꯜ ꯊꯝꯃꯦꯅ ꯁꯤꯒꯤ ꯑꯉꯥꯡꯁꯤꯕꯨ ꯀꯩꯗꯧꯔꯕ? ꯏꯁ ꯑꯦꯛꯖꯥꯝꯄꯜ ꯑꯣꯐ, ꯃꯥꯁꯦ ꯁꯦꯠ ꯕꯤꯜꯗꯔ ꯐꯣꯝꯗ ꯂꯩꯕ ꯀꯧꯋꯦ꯫ ꯁꯦꯠ ꯕꯤꯜꯗꯔ ꯐꯣꯝꯗ ꯂꯩꯕ ꯀꯧꯋꯦ꯫ ꯌꯥꯔꯦꯀꯣ, ꯁꯤ ꯁꯦꯠ ꯕꯤꯜꯗꯔ ꯐꯣꯝꯗ ꯂꯩꯕ ꯀꯧꯋꯦ꯫ ꯑꯗꯣ ꯁꯦꯠ ꯕꯤꯜꯗꯔ ꯐꯣꯝꯗ ꯁꯨꯝ ꯁꯨꯝ ꯑꯦꯛꯖꯥꯝꯄꯜ ꯁꯨꯝ ꯇꯧꯔꯒ ꯍꯩꯔꯛꯀꯅꯤꯀꯣ꯫ ꯑꯗꯨꯗ ꯍꯧꯖꯤꯛ ꯁꯦꯠ ꯕꯤꯜꯗꯔ ꯐꯣꯝ ꯒ꯭ꯌꯥꯟ ꯇꯥꯔꯦ ꯂꯧꯔꯦ꯫ ꯑꯗꯨꯗ ꯍꯧꯖꯤꯛ ꯑꯩꯈꯣꯏ ꯁꯤꯝꯕꯣꯜ ꯈꯔ ꯁꯤꯖꯤꯟꯅꯩ꯫ ꯌꯦꯡꯉꯨ, ꯁꯤꯝꯕꯣꯜ ꯈꯔ ꯁꯤꯖꯤꯟꯅꯩ꯫ X ꯍꯥꯏꯔꯅꯤꯀꯣ, ꯁꯆ ꯗꯦꯠ ꯍꯥꯏꯕ ꯁꯤꯝꯕꯣꯜꯁꯦ, ꯑꯩ ꯁꯤ ꯑꯗꯨꯝ ꯅꯤꯡꯁꯤꯡꯉꯨꯀꯣ꯫ ꯁꯆ ꯗꯦꯠ ꯍꯥꯏ ꯇꯥꯔꯗꯤꯀꯣ, ꯁꯆ ꯗꯦꯠ ꯍꯥꯏ ꯇꯥꯔꯗꯤ ꯀꯃꯥꯏꯅ ꯏꯅꯤ ꯍꯥꯏ ꯀꯥꯟꯗ, ꯁꯆ ꯗꯦꯠ ꯍꯥꯏꯕ ꯁꯤꯝꯕꯣꯜꯁꯦ ꯁꯨꯃꯥꯏꯅ ꯑꯩꯈꯣꯏ ꯁꯛꯈꯩ ꯑꯃ ꯁꯨꯃꯥꯏꯅ ꯆꯤꯡꯅꯦꯕ, ꯚꯥꯔꯇꯤꯀꯦꯜ ꯑꯣꯏꯅ ꯌꯨꯡꯅ꯫ ꯁꯆ ꯗꯦꯠ ꯍꯥꯏꯅꯤꯁꯦ꯫ ꯑꯩꯈꯣꯏ ꯃꯦꯠꯁꯇꯗꯤ ꯁꯨꯝ ꯁꯆ ꯗꯦꯠꯀ ꯁꯨꯝ ꯁꯥꯡꯅ ꯏꯕ ꯂꯩꯕꯁꯦ, ꯁꯥꯡꯅ ꯏꯔ ꯂꯩꯕꯁꯦ ꯅꯨꯡꯉꯥꯏꯇꯦꯕ, ꯄꯥꯝꯗꯦꯕ꯫ ꯁꯆ ꯗꯦꯠ ꯍꯥꯏ ꯇꯥꯔꯗꯤ ꯁꯨꯃꯥꯏꯅ ꯆꯤꯡꯅꯦꯕ꯫ ꯌꯥꯔꯦꯀꯣ? X such that, sorry, X such that ꯍꯥꯏꯕꯒꯤ ꯃꯍꯨꯠꯇ ꯅꯪ ꯁꯨꯃꯥꯏꯅ ꯊꯝꯈ꯭ꯔꯅꯦꯕꯁꯦ ꯍꯌꯦꯡꯉꯩꯗꯤ꯫ ꯁꯆ ꯗꯦꯠ ꯁꯥꯡꯅ ꯏꯅꯗꯦ, ꯑꯩꯈꯣꯏ ꯁꯨꯃꯥꯏꯅ ꯏꯅꯩꯀꯣ꯫ X ꯁꯆ ꯗꯦꯠ ꯁꯨꯃꯥꯏꯅ ꯁꯛꯈꯩ ꯑꯃ ꯆꯤꯡꯉꯅꯤ꯫ ꯑꯗꯨꯒ X equals two twice n ꯁꯨꯃꯥꯏꯅ ꯊꯝꯃꯅꯤ꯫ ꯌꯦꯡꯉꯨ, ꯐꯅꯌꯥꯝ ꯁꯝꯈꯤꯗ꯭ꯔꯦ꯫ ꯌꯦꯡꯉꯨ, ꯁꯆ ꯗꯦꯠ ꯏꯕꯗ ꯃꯇꯝ ꯃꯥꯡꯒꯗꯕꯗꯣ ꯐꯅꯌꯥꯝ ꯁꯝꯈ꯭ꯔꯦ꯫ ꯑꯗꯨꯒ n equals to 1 comma 2 comma 3 comma 4 ꯁꯨꯃꯥꯏꯅ꯫ ꯌꯥꯔꯦꯀꯣ? ꯑꯗꯨꯅꯤ, ꯁꯤꯅꯤ꯫ ꯁꯤꯁꯦ ꯀꯔꯤ ꯐꯣꯝꯗ ꯂꯩꯕ ꯀꯧꯋꯦꯕ? ꯁꯦꯠ ꯕꯤꯜꯗꯔ ꯐꯣꯝꯗ ꯂꯩ꯫ ꯑꯗꯨꯅ ꯁꯦ ꯂꯤꯁ ꯑꯣꯏꯅ ꯊꯝꯕꯁꯤꯅ ꯀꯔꯤ ꯐꯣꯝꯗ ꯂꯩꯕ ꯀꯧꯋꯦꯅ? ꯇꯦꯕꯨꯂꯔ ꯐꯣꯝ ꯀꯧꯋꯦ꯫ ꯑꯗꯨꯅ ꯑꯩꯈꯣꯏꯅ ꯁꯦꯠ ꯑꯃꯁꯦ ꯃꯑꯣꯡ ꯑꯅꯤꯗ ꯔꯤꯄ꯭ꯔꯖꯦꯟ ꯇꯧꯏ꯫ ꯀꯔꯤ ꯀꯔꯤ ꯃꯑꯣꯡ? ꯇꯦꯕꯨꯂꯔ ꯐꯣꯝ ꯍꯥꯏꯕ ꯑꯃ ꯑꯍꯥꯟꯕꯗ, ꯑꯅꯤꯁꯨꯕꯗꯅ ꯁꯦꯠ ꯕꯤꯜꯗꯔ ꯐꯣꯝ ꯍꯥꯏꯕ ꯑꯃ꯫ ꯑꯗꯨ ꯁꯤꯝꯕꯣꯜ ꯑꯃ ꯑꯅꯤ ꯅꯩꯅꯁꯤ꯫ ꯁꯤꯝꯕꯣꯜꯁꯦ ꯍꯧꯖꯤꯛ ꯁꯤꯝꯕꯣꯜ ꯑꯃ ꯅꯩꯅꯈ꯭ꯔꯦ꯫ ꯑꯗꯣ ꯑꯍꯥꯟꯕ ꯁꯤꯝꯕꯣꯜꯁ ꯍꯥꯏꯔꯣ꯫ ꯑꯍꯥꯟꯕ ꯁꯤꯝꯕꯣꯜꯗ ꯁꯆ ꯗꯦꯠꯅ ꯁꯤꯝꯕꯣꯜꯁꯦ ꯂꯩꯔꯦ꯫ ꯌꯥꯔꯦꯀꯣ, ꯑꯍꯥꯟꯕ ꯁꯤꯝꯕꯣꯜꯁꯦ ꯂꯩꯔꯦ꯫ ꯑꯅꯤꯁꯨꯕ ꯁꯤꯝꯕꯣꯜꯗ, ꯑꯩꯈꯣꯏ ꯀꯃꯦꯟ ꯑꯝꯇꯪ ꯌꯦꯡꯒꯦꯀꯣ꯫ ꯑꯩ ꯉꯁꯥꯏ ꯋꯥ ꯉꯥꯡꯕ ꯋꯥꯏ꯫ ꯆꯦꯁꯝ ꯔꯤꯌꯥꯁꯅ ꯍꯥꯏꯁꯦ, "ꯒꯨꯗ ꯃꯣꯔꯅꯤꯡ ꯁꯥꯔ, ꯌꯥꯝꯅ ꯅꯨꯡꯉꯥꯏꯔꯦ ꯀ꯭ꯂꯥꯁ 11ꯒꯤ ꯇꯧꯕꯤꯔꯛꯄꯒꯤ, ꯃꯈꯥ ꯑꯗꯨꯝ ꯊꯥꯒꯠꯄꯤꯔꯛꯎ ꯄ꯭ꯂꯤꯖ꯫" ꯑꯁꯤ ꯉꯁꯤꯐꯥꯎ ꯈꯛꯇꯪꯅꯤ ꯊꯥꯒꯠꯇꯣꯏꯁꯦ꯫ ꯍꯥꯏꯗꯤ ꯁꯤꯒꯤ ꯀ꯭ꯂꯥꯁ 11ꯒꯤ ꯀꯣꯔꯁꯁꯤꯗꯤ ꯑꯩ ꯀꯩꯅꯣ ꯑꯣꯏꯅ ꯇꯧꯒꯗꯕꯅꯤ, ꯁꯤꯗꯤ ꯄꯩꯁꯥ ꯊꯤꯔ ꯇꯧꯕꯤꯅꯤ꯫ ꯑꯗꯨꯅ ꯑꯩ ꯑꯍꯥꯟꯕꯒꯤ ꯚꯤꯗꯤꯑꯣ ꯑꯅꯤꯁꯤꯗꯤ ꯐ꯭ꯔꯤꯗ ꯊꯥꯗꯣꯛꯄꯅꯤ꯫ ꯑꯗꯣ ꯍꯌꯦꯡꯗꯩꯗꯤ ꯑꯣꯡꯂꯤ ꯗ ꯐꯤ ꯄꯤꯕ ꯁꯥꯇ꯭ꯔ ꯈꯛꯇꯪꯗ ꯂꯤꯡꯁꯦ ꯐꯪꯍꯜꯂꯅꯤ꯫ ꯃꯣꯏꯒꯤ ꯏꯃꯦꯜꯗꯨ ꯌꯦꯡꯕ ꯌꯥꯒꯅꯤ, ꯑꯇꯩ ꯐꯤ ꯊꯤꯗꯕ ꯁꯥꯇ꯭ꯔꯉꯩꯗꯤ ꯌꯦꯡꯕ ꯌꯥꯔꯣꯏ꯫ ꯑꯗꯨꯅ ꯑꯥꯏ ꯑꯦꯝ ꯁꯣꯔꯤ, ꯆꯦꯁꯝ ꯔꯤꯌꯥꯁ, ꯑꯥꯏ ꯑꯦꯝ ꯁꯣꯔꯤ, ꯍꯌꯦꯡꯗꯩ ꯑꯩ ꯊꯥꯒꯠꯄ ꯌꯥꯔꯣꯏ꯫ ꯑꯗꯣ ꯄ꯭ꯔꯦꯝꯆꯟꯗ꯭ꯔ ꯃꯣꯏꯖꯤꯡꯅ ꯍꯥꯏꯁꯦ, ꯃꯣꯡꯖꯤꯡ, ꯄ꯭ꯔꯦꯝꯆꯟꯗ꯭ꯔ ꯃꯣꯡꯖꯤꯡꯅ ꯍꯥꯏꯁꯦ, "ꯁꯥꯔ, ꯁꯆ ꯗꯦꯠꯁꯦ SUꯁꯨ ꯑꯣꯏꯗꯥꯏꯅꯦ?" ꯈꯪꯗꯦ, ꯁꯤꯝꯕꯣꯜꯁꯦ ꯃꯤ ꯃꯤꯒꯤ ꯑꯄꯥꯝꯕꯅꯤ꯫ ꯌꯥꯔꯦꯀꯣ, ꯁꯤꯝꯕꯣꯜꯁꯤꯗꯤ ꯁꯆ ꯗꯦꯠꯀꯤ ꯍꯥꯏꯕ S, ꯁꯤꯝꯕꯣꯜꯁꯦ ꯁꯆ ꯗꯦꯠꯀꯤ ꯃꯍꯨꯠꯇ ꯁꯆ ꯗꯦꯠꯁꯦ SU, ꯑꯗꯨꯗꯤ ꯑꯩ ꯊꯦꯡꯅꯖꯗꯦ꯫ ꯑꯗꯣ ꯁꯤꯝꯕꯣꯜꯁꯦ ꯃꯤ ꯃꯤꯒꯤ ꯑꯄꯥꯝꯕꯅꯤꯀꯣ꯫ ꯑꯗꯣ ꯃꯤ ꯃꯤꯒꯤ ꯑꯄꯥꯝꯕꯅꯦꯅ ꯄꯪꯇꯧ ꯇꯧꯁꯤꯟꯕ ꯌꯥꯗꯦ꯫ ꯑꯩꯒꯤꯁꯨ ꯑꯩꯒꯤ ꯇꯣꯉꯥꯟꯕ ꯁꯤꯝꯕꯣꯜ ꯑꯃ ꯄꯨꯊꯣꯛꯑꯒ ꯄꯩꯈꯥꯗ ꯏꯔꯨꯀꯥꯟꯗ ꯑꯣꯖꯥꯅ ꯈꯪꯗ꯭ꯔ ꯃꯥꯔꯛ ꯐꯪꯉꯣꯏ꯫ ꯌꯥꯔꯦꯀꯣ, ꯁꯤꯝꯕꯣꯜ ꯍꯥꯏꯁꯤꯗꯤ ꯃꯤ ꯈꯨꯗꯤꯡꯃꯛꯀꯤ ꯂꯩ꯫ ꯔꯥꯏꯇꯔ ꯈꯨꯗꯤꯡꯃꯛꯀꯤ ꯁꯤꯝꯕꯣꯜ ꯃꯁꯥ ꯃꯁꯥꯒꯤ ꯑꯗꯨꯝ ꯂꯩꯖꯩ꯫ ꯑꯗꯨꯗ ꯈ꯭ꯋꯥꯏ ꯐꯖꯕ ꯁꯤꯝꯕꯣꯜꯗꯨꯅꯤ ꯁꯤꯖꯤꯟꯅꯩꯁꯦ꯫ ꯃꯌꯥꯝꯅ ꯈ꯭ꯋꯥꯏ ꯄꯥꯝꯅꯕ ꯁꯤꯝꯕꯣꯜꯗꯨ ꯁꯤꯖꯤꯟꯅꯒꯗꯕꯅꯤ꯫ ꯑꯗꯨꯅ ꯑꯁꯤ ꯁꯆ ꯗꯦꯠꯀꯤ ꯁꯤꯝꯕꯣꯜꯗꯤ ꯑꯁꯤ ꯑꯣꯏꯅ ꯁꯤꯖꯤꯟꯅꯩ꯫ ꯌꯥꯔꯦꯀꯣ? ꯑꯗꯒꯤ ꯑꯩꯈꯣꯏ ꯃꯦꯠꯁꯇꯗꯤ ꯇꯁꯦꯡꯅ ꯍꯥꯏꯀꯥꯟꯗ ꯁꯤꯝꯕꯣꯜ ꯉꯥꯛꯇ ꯅꯩꯅꯔꯛꯀꯅꯦꯕ꯫ ꯅꯣꯏ ꯀ꯭ꯂꯥꯁ 10 ꯕꯨꯛꯇꯤ ꯁꯤꯝꯕꯣꯜ ꯌꯥꯝ ꯁꯤꯖꯤꯟꯅꯔꯝꯃꯣꯏꯀꯣ꯫ ꯑꯗꯣ ꯍꯧꯖꯤꯛꯇꯒꯤ ꯍꯧꯔꯛꯑꯅꯤ, ꯀ꯭ꯂꯥꯁ 11ꯗꯩꯗꯤ ꯁꯤꯝꯕꯣꯜ ꯉꯥꯛꯇ ꯁꯤꯖꯤꯟꯅꯔꯛꯄ ꯍꯧꯔꯅꯤ꯫ ꯀꯩꯒꯤꯅꯣ ꯍꯥꯏꯀꯥꯟꯗ ꯑꯪꯀꯗꯣ, ꯑꯩꯈꯣꯏ ꯑꯪꯀꯁꯤꯗꯤ ꯌꯥꯝ ꯁꯥꯡ ꯁꯥꯡ ꯍꯣꯠꯂꯛꯇꯣꯏꯅꯦ꯫ ꯑꯗꯨꯗ ꯁꯤ ꯁꯆ ꯗꯦꯠꯀꯁꯦ ꯁꯥꯡꯅ ꯏꯕ, ꯕꯤꯂꯣꯡꯁ ꯇꯨꯒꯁꯦ ꯁꯥꯡꯅ ꯏꯕ, ꯁꯦꯠ ꯑꯣꯐ ꯅꯦꯆꯔꯦꯜ ꯅꯝꯕꯔ, ꯌꯥꯔꯦꯀꯣ? ꯁꯤꯗ ꯁꯦꯠ ꯑꯣꯐ ꯅꯦꯆꯔꯦꯜ ꯅꯝꯕꯔ ꯁꯤꯗ ꯍꯥꯏꯁꯦ ꯌꯦꯡꯉꯨ ꯇꯨ꯫ ꯁꯦꯠ ꯑꯣꯐ ꯅꯦꯆꯔꯦꯜ ꯅꯝꯕꯔ ꯁꯥꯡꯗ꯭ꯔꯁꯦ, ꯁꯤꯒꯁꯦ ꯂꯣꯏ ꯁꯤꯝꯕꯣꯜ ꯑꯣꯏꯅ ꯁꯤꯜꯂꯛꯇꯣꯏꯅꯦ꯫ ꯌꯥꯔꯦꯀꯣ? ꯍꯥꯏꯗꯤ ꯁꯥꯡ ꯁꯥꯡꯅ ꯏꯕꯗꯣ ꯑꯩꯈꯣꯏ ꯃꯇꯝ ꯃꯥꯡꯉꯦꯅ ꯁꯤꯝꯕꯣꯜꯅ ꯂꯣꯏ ꯁꯤꯜꯂꯛꯀꯅꯦꯕ ꯑꯃꯃꯝꯇꯅ꯫ ꯑꯗꯣ ꯁꯆ ꯗꯦꯠꯀꯤ ꯃꯍꯨꯠꯇ ꯁꯤꯒꯤ ꯁꯤꯝꯕꯣꯜꯗꯨꯅ ꯁꯤꯟꯈ꯭ꯔꯅꯤ꯫ ꯑꯗꯣ ꯕꯤꯂꯣꯡꯁ ꯇꯨ, ꯕꯤꯂꯣꯡꯁ ꯇꯨ ꯍꯥꯏꯕꯁꯤꯁꯨ ꯑꯩꯈꯣꯏ ꯁꯤꯝꯕꯣꯜꯅ ꯁꯤꯟꯈ꯭ꯔꯅꯤ꯫ ꯕꯤꯂꯣꯡꯁ ꯇꯨ ꯍꯥꯏꯕꯁꯦ ꯀꯔꯤ ꯁꯤꯝꯕꯣꯜꯅ ꯁꯤꯟꯅꯤ ꯍꯥꯏ ꯀꯥꯟꯗ ꯁꯤꯒꯤ ꯁꯤꯝꯕꯣꯜꯅ ꯁꯤꯟꯈ꯭ꯔꯅꯤ꯫ ꯌꯥꯔꯦꯀꯣ? ꯕꯤꯂꯣꯡꯁ ꯇꯨ ꯍꯥꯏꯕ ꯑꯔꯊꯗꯤ, ꯌꯦꯡꯉꯨ, ꯅꯪ ꯁꯤꯒꯤ ꯁꯦꯠꯁꯤꯗ ꯌꯦꯡꯉꯨ, set of even natural number, ꯌꯥꯔꯦꯀꯣ? ꯏꯚꯟ ꯑꯣꯏꯕ ꯅꯦꯆꯔꯦꯜ ꯅꯝꯕꯔꯗ ꯌꯥꯎꯔꯤꯁꯦ 2, 4, 6, 8, 10 ꯍꯥꯏꯗ꯭ꯔꯥ? ꯁꯤꯒꯁꯦ ꯀꯩꯅ ꯔꯤꯄ꯭ꯔꯖꯦꯟ ꯇꯧꯒꯅꯤ ꯍꯥꯏ ꯀꯥꯟꯗ ꯀꯦꯄꯤꯇꯦꯜ ꯁꯤ ꯏꯅ ꯔꯤꯄ꯭ꯔꯖꯦꯟ ꯇꯧꯈ꯭ꯔꯅꯦꯕ, ꯑꯆꯧꯕ ꯏꯁꯤꯅ꯫ ꯑꯗꯨꯗ ꯃꯉꯣꯟꯗ ꯕꯦꯛꯕꯣꯟ ꯑꯃ ꯍꯥꯞꯄꯛꯄꯗꯣ, ꯆꯈꯩ ꯏ ꯍꯥꯏ ꯇꯥꯔꯗꯤ ꯁꯤ ꯆꯈꯩ ꯑꯃꯈꯛꯇꯪ ꯆꯤꯡꯒꯗꯕꯅꯤ꯫ ꯑꯩꯁꯦ ꯆꯈꯩ ꯑꯅꯤ ꯆꯤꯡꯉꯤꯁꯦ ꯌꯦꯡꯉꯨ, ꯃꯥꯒꯤ ꯃꯈꯣꯡ ꯍꯥꯏꯒꯗ꯭ꯔꯥ, ꯃꯅꯪꯒꯟ ꯍꯥꯏꯒꯗ꯭ꯔꯥ, ꯑꯗꯨꯅ ꯕꯦꯛꯕꯣꯟ ꯀꯧꯔꯤꯁꯦ, ꯆꯈꯩ ꯑꯅꯤ ꯆꯤꯡꯉꯛꯏꯁꯦ꯫ ꯁꯨꯃꯥꯏꯅ ꯁꯤꯁꯤꯅ ꯑꯩꯈꯣꯏ set of even number, even number ꯃꯌꯥꯝꯒꯤ ꯁꯦꯠꯅꯦꯅ ꯍꯥꯏꯈ꯭ꯔꯅꯦꯕ꯫ ꯑꯗꯣ ꯁꯤ ꯁꯥꯡꯅ ꯏꯕꯒꯤ ꯃꯍꯨꯠꯇ ꯁꯨꯃꯥꯏꯅ ꯏꯅ ꯊꯝꯈ꯭ꯔꯅꯦꯕ꯫ ꯌꯥꯔꯦꯀꯣ? ꯑꯗꯣ ꯑꯩꯅ ꯍꯧꯖꯤꯛ ꯍꯥꯏꯔꯤꯕ ꯕꯤꯂꯣꯡ ꯇꯨꯒꯤ ꯁꯤꯝꯕꯣꯜꯁꯦ, belong to, belongs to, belongs to ꯍꯥꯏꯔꯛꯄ ꯃꯇꯝꯗ ꯁꯨꯃꯥꯏꯅ ꯁꯥꯡ ꯁꯥꯡꯅ ꯏꯔꯔꯣꯏꯕ, ꯁꯤꯒꯤ ꯏ ꯃꯆꯥꯒꯤ ꯁꯤꯝꯕꯣꯜ ꯁꯨꯃꯥꯏꯅ ꯏꯔꯛꯑꯅꯦꯕ꯫ ꯏꯃꯛꯇꯤ ꯅꯠꯇꯦꯀꯣ, ꯁꯨꯃꯥꯏꯅ ꯇꯧꯔ ꯏꯕꯅꯤꯀꯣ꯫ ꯑꯩꯈꯣꯏ ꯏꯞꯁꯥꯂꯣꯟ ꯍꯥꯏꯁꯦ, ꯌꯥꯔꯦꯀꯣ? ꯁꯤꯒꯤ ꯁꯤꯝꯕꯣꯜꯗ ꯏꯈ꯭ꯔꯅꯦꯕ꯫ ꯑꯗꯣ ꯁꯤ ꯕꯤꯂꯣꯡꯁ ꯇꯨ ꯍꯥꯏꯁꯦ, ꯁꯤꯒꯤ ꯕꯤꯂꯣꯡꯁ ꯇꯨ ꯍꯥꯏꯁꯦ, ꯁꯦ, ꯕꯤꯂꯣꯡꯁ ꯇꯨꯁꯦ ꯀꯥꯏ ꯁꯤꯖꯤꯟꯅꯔꯛꯀꯦ ꯍꯥꯏ ꯀꯥꯟꯗ, ꯅꯪꯒꯤ ꯁꯤ ꯏ ꯍꯥꯏꯕ set, set of even number ꯃꯌꯥꯝꯁꯤꯗ 6 ꯌꯥꯎꯕ꯭ꯔꯥ? ꯌꯥꯎꯏꯀꯣ꯫ ꯑꯗꯣ ꯅꯪ ꯍꯥꯏꯗꯣꯏꯁꯦ 6, ꯅꯪ ꯍꯥꯏꯗꯣꯏꯁꯦ 6 belongs to E꯫ ꯅꯪꯒꯤ ꯏ ꯍꯥꯏꯕ ꯁꯦꯠ ꯑꯣꯐ ꯏꯚꯟ ꯅꯝꯕꯔꯁꯤꯗ ꯊꯝꯃꯤꯁꯦ, ꯑꯣ ꯁꯣꯔꯤ, ꯏ ꯍꯥꯏꯕ ꯁꯦꯠ ꯑꯣꯐ ꯏꯚꯟ ꯅꯝꯕꯔꯁꯤꯗ ꯊꯝꯃꯤꯁꯦ, ꯁꯤꯗ ꯀꯩꯗꯧꯔꯕ? 6 ꯌꯥꯎꯋꯦ ꯍꯥꯏꯅꯦꯕ꯫ ꯌꯥꯎꯗ꯭ꯔꯣ? ꯁꯤꯗ ꯇꯨ 6 ꯌꯥꯎꯔꯤꯌꯦ ꯇꯨ ꯁꯤꯗ꯫ ꯅꯪꯒꯤ ꯏ ꯍꯥꯏꯕ ꯁꯦꯠꯁꯤꯒꯤ ꯃꯅꯨꯡꯗ ꯏꯁꯦ ꯌꯥꯎꯋꯦ ꯍꯥꯏꯅꯦꯕ꯫ ꯑꯗꯣ ꯑꯩꯈꯣꯏ ꯁꯨꯃꯥꯏꯅ ꯕꯤꯂꯣꯡꯁ ꯇꯨꯅ ꯁꯥꯡꯅ ꯏꯔꯣꯏꯕ꯫ ꯀꯃꯥꯏꯅ ꯏꯒꯅꯤ? 6 ꯕꯤꯂꯣꯡꯁ ꯇꯨ, ꯕꯤꯂꯣꯡꯁ ꯇꯨꯒꯤ ꯁꯤꯝꯕꯣꯜꯗꯣ ꯇꯨ, ꯕꯤꯂꯣꯡꯁ ꯇꯨ ꯁꯥꯡꯅ ꯏꯕ ꯃꯍꯨꯠꯇ ꯁꯤ ꯑꯣꯏꯅ ꯁꯤꯟꯈ꯭ꯔꯅꯦꯕ꯫ ꯏ ꯍꯥꯏꯔꯤꯕ ꯁꯦꯠꯁꯤꯗ, ꯏ ꯍꯥꯏꯔꯤꯕ ꯁꯦꯠꯁꯤꯗ ꯅꯪꯒꯤ 6ꯁꯦ ꯌꯥꯎꯏ ꯍꯥꯏꯈ꯭ꯔꯕꯅꯦꯕ ꯁꯦ꯫ ꯒ꯭ꯌꯥꯟ ꯇꯥꯔꯕ? ꯑꯗꯨꯅ ꯑꯩꯈꯣꯏ ꯁꯤꯝꯕꯣꯜ ꯂꯣꯏ ꯁꯤꯜꯂꯛꯀꯅꯦꯕ꯫ ꯁꯤꯅꯤ ꯆꯞ ꯃꯥꯟꯅꯕ ꯄꯣꯠꯅꯤꯀꯣ꯫ ꯁꯤꯝꯕꯣꯜ ꯈꯔꯒ ꯌꯦꯡꯒꯦꯁꯤ꯫ ꯀꯃꯦꯟ ꯈꯔ ꯂꯩꯔꯦ, ꯑꯝꯇ ꯌꯦꯡꯒꯦ꯫ ꯑꯗꯨꯅꯦ ꯁꯤ ꯑꯩ ꯃꯔꯨ ꯑꯣꯏꯅ ꯁꯤꯗ ꯇꯥꯛꯇꯣꯏꯁꯦ ꯑꯩꯈꯣꯏꯒꯤ NDA, JEEꯒꯤ ꯀꯣꯔꯁꯅꯤ꯫ ꯑꯗꯨꯗ ꯉꯁꯤꯐꯥꯎ ꯈꯛꯇꯪ ꯂꯥꯏꯚꯁꯦ ꯐ꯭ꯔꯤ ꯊꯥꯕ ꯋꯥꯅꯤ꯫ ꯍꯌꯦꯡꯗꯩꯗꯤ ꯑꯣꯡꯂꯤ ꯗ ꯀꯩꯅꯣ ꯇꯧꯕ ꯈꯛꯇꯪꯅ ꯌꯦꯡꯉꯅꯤ꯫ ꯌꯥꯔꯦꯀꯣ, ꯁꯤꯝꯕꯣꯜ ꯑꯅꯤ ꯈꯪꯈ꯭ꯔꯦ꯫ ꯌꯥꯝ ꯏꯝꯄꯣꯔꯇꯦꯟ ꯑꯣꯏꯀꯣ, ꯁꯤꯝꯕꯣꯜꯁꯦ ꯑꯗꯨꯝ ꯁꯤꯖꯤꯟꯅꯔꯗꯣꯏꯅꯤ, ꯀꯥꯎꯕ ꯌꯥꯗꯦ꯫ ꯁꯆ ꯗꯦꯠ ꯍꯥꯏ ꯇꯥꯔꯗꯤ ꯁꯤꯒꯤ ꯚꯥꯔꯇꯤꯀꯦꯜ ꯑꯣꯏꯕ ꯂꯥꯏꯟ ꯃꯆꯥꯁꯤꯃ꯫ ꯌꯥꯔꯦꯀꯣ? ꯑꯗꯨꯒ ꯕꯤꯂꯣꯡꯁ ꯇꯨ ꯍꯥꯏ ꯇꯥꯔꯗꯤ ꯁꯤꯒꯤ ꯏꯃꯛꯇꯤ ꯅꯠꯇꯦꯀꯣ, ꯑꯩ ꯃꯃꯤꯡ ꯑꯁꯦꯡꯕꯗꯤ ꯀꯔꯤ ꯀꯧꯒꯦ ꯀꯥꯎꯈ꯭ꯔꯦ꯫ ꯑꯗꯣ ꯕꯤꯂꯣꯡꯁ ꯇꯨ ꯑꯗꯨꯝ ꯍꯥꯏꯅꯔꯦ, ꯏ ꯃꯆꯥ ꯇꯨ ꯁꯤꯗ ꯂꯩꯁꯦ꯫ ꯌꯥꯔꯦꯀꯣ, ꯃꯆꯥ ꯁꯨꯃꯥꯏꯅ ꯌꯥꯎꯁꯤꯟꯕꯁꯦ꯫ ꯌꯥꯔꯦꯀꯣ, ꯁꯤꯃ ꯂꯩꯔꯦ ꯕꯤꯂꯣꯡꯁ ꯇꯨ꯫ ꯑꯗꯨꯒ ꯑꯩꯅ ꯍꯧꯖꯤꯛ ꯍꯥꯏꯈꯤꯕꯗꯣ, set of even natural number, even number ꯃꯌꯥꯝꯒꯤ ꯁꯦꯠꯁꯤꯅ ꯁꯤ ꯀꯦꯄꯤꯇꯦꯜ ꯏꯅ ꯔꯤꯄ꯭ꯔꯖꯦꯟ ꯇꯧꯔꯅꯤ꯫ ꯌꯥꯔꯦꯀꯣ? ꯑꯗꯨꯒ ꯁꯦꯠ ꯑꯣꯐ, ꯁꯤ ꯁꯤꯝꯕꯣꯜ ꯑꯅꯤꯁꯦ ꯈꯪꯖꯤꯜꯂꯣ ꯌꯥꯔꯦ꯫ ꯑꯗꯨꯒ ꯑꯇꯩ ꯁꯤꯝꯕꯣꯜ ꯌꯦꯡꯁꯤ꯫ ꯑꯗꯔ ꯁꯤꯝꯕꯣꯜꯁ꯫ ꯑꯇꯣꯞꯄ ꯁꯤꯝꯕꯣꯜꯗ, ꯁꯤ ꯑꯇꯣꯞꯄ ꯁꯤꯝꯕꯣꯜꯗ set of natural number, natural number ꯃꯌꯥꯝꯒꯤ ꯁꯦꯠꯁꯦ, ꯅꯦꯆꯔꯦꯜ ꯅꯝꯕꯔ ꯃꯌꯥꯝꯒꯤ ꯁꯦꯠꯁꯦ ꯑꯩꯈꯣꯏ ꯁꯥꯡ ꯁꯥꯡꯅ ꯏꯔꯣꯏ꯫ ꯍꯥꯏꯗꯤ ꯅꯦꯆꯔꯦꯜ ꯅꯝꯕꯔ ꯍꯥꯏ ꯇꯥꯔꯗꯤ 1, 2, 3, 4ꯁꯦ ꯑꯩꯈꯣꯏ ꯁꯥꯡ ꯁꯥꯡꯅ ꯏꯔꯣꯏ꯫ ꯀꯔꯤꯅ ꯏꯔꯅꯤ? ꯑꯦꯟꯅ ꯏꯔꯅꯤ꯫ ꯑꯦꯟ ꯍꯥꯏꯁꯦ ꯅꯦꯆꯔꯦꯜ ꯅꯝꯕꯔ ꯍꯥꯏꯅꯦ꯫ ꯑꯗꯨꯗ ꯕꯦꯛꯕꯣꯟ ꯑꯃ ꯍꯥꯞꯄꯤꯌꯨ ꯍꯥꯏꯕꯗꯣ, ꯑꯦꯛꯁꯇ꯭ꯔꯥ ꯃꯈꯣꯡ ꯑꯃ ꯍꯥꯞꯄꯤꯌꯣ ꯁꯨꯃꯥꯏꯅ꯫ ꯌꯥꯔꯦꯀꯣ? ꯑꯁꯤꯅ ꯇꯥꯛꯇꯣꯏꯁꯦ set of natural number, capital N ꯏꯔꯅꯤ, ꯑꯗꯨꯒ ꯀꯩꯗꯧꯔꯕ? ꯕꯦꯛꯕꯣꯟ ꯍꯥꯞꯄꯁꯦ꯫ ꯑꯗꯣ ꯑꯩ ꯀꯩꯅꯣꯝꯁꯨ ꯀꯥꯎꯊꯣꯛꯑꯝꯃꯤ꯫ ꯁꯦꯠ, ꯁꯦꯠ ꯍꯥꯏ ꯇꯥꯔꯗꯤ ꯑꯩꯈꯣꯏ ꯁꯦꯠꯇꯣ ꯔꯤꯄ꯭ꯔꯖꯦꯟ ꯇꯧꯕ ꯃꯇꯝꯗ ꯀꯦꯄꯤꯇꯦꯜ ꯂꯦꯇꯔꯅ ꯔꯤꯄ꯭ꯔꯖꯦꯟ ꯇꯧꯕꯅꯦ꯫ ꯇꯧꯗ꯭ꯔ ꯇꯨ? ꯇꯧꯔꯤꯁꯦ ꯀꯦꯄꯤꯇꯦꯜ ꯑꯦꯅ꯫ ꯕꯦꯛꯕꯣꯟ, ꯑꯦꯛꯁꯇ꯭ꯔꯥ ꯕꯦꯛꯕꯣꯟ ꯑꯃꯁꯨ ꯍꯥꯞꯄꯦ꯫ ꯑꯗꯨꯗ ꯃꯅꯨꯡꯗ ꯌꯥꯎꯔꯤꯕ ꯏꯂꯤꯃꯦꯟ ꯃꯌꯥꯝꯗꯨꯗꯤ ꯑꯄꯤꯛꯄ ꯃꯆꯥ, ꯑꯄꯤꯛꯄ ꯂꯦꯇꯔꯉꯩꯅ ꯇꯧꯒꯅꯦ ꯍꯥꯏꯕꯗꯣ꯫ ꯈꯨꯗꯝ ꯑꯣꯏꯅ ꯍꯥꯏ ꯀꯥꯟꯗ ꯇꯨ ꯁꯤꯗ ꯑꯩꯅ ꯉꯁꯥꯏ ꯁꯦꯠ ꯑꯣꯐ ꯀꯩꯅꯣ ꯍꯥꯏꯈꯤꯕꯗꯣ, set of vowels in English alphabet, English ꯑꯜꯐꯥꯕꯦꯠꯇ ꯌꯥꯎꯕ ꯚꯋꯦꯜꯁꯤꯡ ꯍꯥꯏꯕ ꯃꯇꯝꯗ A, E, I, O, U ꯍꯥꯏꯈꯤꯕꯗꯣ꯫ ꯑꯗꯨꯗ ꯁꯤꯒꯤ ꯁꯦꯠꯁꯦ ꯔꯤꯄ꯭ꯔꯖꯦꯟ ꯇꯧꯒꯦ ꯍꯥꯏ ꯇꯥꯔꯗꯤ ꯅꯪꯅ A ꯍꯥꯏꯔꯣꯁꯦ꯫ ꯁꯤ ꯁꯦꯠꯁꯤ ꯃꯃꯤꯡ Bꯒꯅ ꯊꯣꯟꯕ ꯌꯥꯏ꯫ B equals two, ꯌꯥꯔꯦꯀꯣ꯫ ꯁꯦꯠꯇꯣ ꯔꯤꯄ꯭ꯔꯖꯦꯟ ꯇꯧꯕ ꯃꯇꯝꯗꯗꯤ ꯀꯦꯄꯤꯇꯦꯜ ꯂꯦꯇꯔꯅ ꯔꯤꯄ꯭ꯔꯖꯦꯟ ꯇꯧꯕꯅꯦ ꯍꯥꯏꯕ ꯑꯩꯅ ꯍꯥꯏꯅꯤꯡꯉꯤꯁꯦ꯫ ꯑꯗꯨꯒ ꯃꯅꯨꯡꯗ ꯌꯥꯎꯔꯤꯕ ꯏꯂꯤꯃꯦꯟ ꯃꯌꯥꯝ ꯅꯠꯇ꯭ꯔꯒ ꯑꯣꯕꯖꯦꯛ ꯃꯌꯥꯝ, ꯍꯥꯏꯗꯤ ꯁꯦꯠꯁꯤ ꯈꯣꯝꯖꯤꯜꯂꯤꯅꯦ, ꯄꯣꯠ ꯈꯣꯝꯖꯤꯜꯂꯤꯅꯦ, ꯃꯅꯨꯡ ꯌꯥꯎꯔꯤꯕ ꯏꯂꯤꯃꯦꯟ ꯃꯌꯥꯝ, ꯑꯣꯕꯖꯦꯛ ꯃꯌꯥꯝꯗꯨꯗꯤ ꯀꯅꯥ ꯔꯤꯄ꯭ꯔꯖꯦꯟ ꯇꯧꯒꯅꯤ ꯍꯥꯏ ꯀꯥꯟꯗ ꯁ꯭ꯃꯣꯜ ꯂꯦꯇꯔꯉꯩꯅ ꯔꯤꯄ꯭ꯔꯖꯦꯟ ꯇꯧꯒꯅꯦꯕ꯫ ꯌꯥꯔꯦꯀꯣ? ꯇꯣ ꯑꯩꯅ ꯁꯤꯗ A, E small ꯂꯦꯇꯔꯅ ꯏꯔꯛꯏꯁꯦ꯫ ꯌꯥꯔꯦꯀꯣ? ꯑꯗꯨꯅꯤ꯫ ꯀꯩꯁꯨ ꯏꯝꯄꯣꯔꯇꯦꯟ ꯑꯣꯏꯕꯗꯤ ꯅꯠꯇꯦ꯫ ꯁꯤ ꯑꯩꯈꯣꯏꯒꯤ ꯃꯣꯏꯔꯥꯡꯊꯦꯝ ꯇꯁꯃꯤꯅꯥꯅ ꯍꯥꯏꯁꯦ, ꯁꯥꯔ, ꯑꯁꯤꯒꯤ ꯀꯣꯂꯣꯟ, ꯀꯣꯂꯣꯟ ꯁꯨꯃꯥꯏꯅ ꯁꯆ ꯗꯦꯠꯀꯤ ꯁꯤꯝꯕꯣꯜꯁꯦ ꯑꯩ ꯀꯥꯎꯔꯝꯃꯦ꯫ ꯁꯆ ꯗꯦꯠꯀꯤ ꯁꯤꯝꯕꯣꯜꯁꯦ ꯁꯤ ꯈꯛꯇꯪ ꯅꯠꯇꯦ꯫ ꯌꯥꯔꯦꯀꯣ, ꯁꯆ ꯗꯦꯠꯀꯤ ꯁꯤꯝꯕꯣꯜꯁꯦ ꯁꯤ ꯈꯛꯇꯪ ꯅꯠꯇꯦ꯫ ꯑꯣꯔ, ꯌꯥꯔꯦꯀꯣ, ꯁꯨꯃꯥꯏꯅ ꯀꯣꯂꯣꯟ ꯑꯣꯏꯅ ꯏꯔꯁꯨ ꯁꯆ ꯗꯦꯠꯅꯦ ꯍꯥꯏꯅꯩꯀꯣ꯫ ꯁꯆ ꯗꯦꯠꯇ ꯁꯨꯃꯥꯏꯅ ꯚꯔꯇꯤꯀꯦꯜ ꯂꯥꯏꯟ ꯑꯣꯏꯅ ꯏꯔꯁꯨ ꯁꯆ ꯗꯦꯠ ꯍꯥꯏꯅꯩ, ꯀꯣꯂꯣꯟ ꯑꯣꯏꯅ ꯏꯔꯁꯨ ꯁꯆ ꯗꯦꯠ ꯍꯥꯏꯅꯩ꯫ Thank you, ꯇꯁꯃꯤꯅꯥ꯫ ꯌꯥꯔꯦꯀꯣ꯫ ꯃꯥꯏ ꯃꯃꯤꯡꯁꯦ ꯁꯨꯁꯃꯥꯔ ꯀꯩꯅꯣꯝꯗꯤ ꯀꯧꯕꯅꯤ, ꯁꯨꯁꯃꯥ ꯀꯧꯕ ꯃꯥꯜꯂꯦ꯫ ꯑꯗꯣ ꯑꯩꯅ ꯈꯪꯗꯦ, ꯑꯁꯤꯗꯗꯤ ꯇꯁꯃꯤꯅꯥꯅ ꯏꯔꯦ, ꯑꯗꯨ ꯇꯁꯃꯤꯅꯥ ꯍꯥꯏꯔꯦ꯫ ꯌꯥꯔꯦꯀꯣ꯫ ꯑꯗꯨꯅ ꯁꯆ ꯗꯦꯠꯀꯤ ꯁꯤꯝꯕꯣꯜꯁꯦ ꯑꯅꯤꯅꯤ, ꯑꯃ ꯍꯦꯛꯇ ꯁꯤꯖꯤꯟꯅꯕ ꯌꯥꯏ꯫ ꯑꯗꯣ ꯅꯦꯆꯔꯦꯜ ꯅꯝꯕꯔ, ꯅꯦꯆꯔꯦꯜ ꯅꯝꯕꯔ ꯍꯥꯏ ꯇꯥꯔꯗꯤ ꯅꯪꯅ ꯍꯌꯦꯡꯗꯩ ꯎꯗꯣꯏꯁꯦ ꯁꯤꯒꯤ ꯁꯤꯝꯕꯣꯜ ꯀꯦꯄꯤꯇꯦꯜ N ꯏꯔꯅꯤ, ꯑꯗꯨꯒ ꯕꯦꯛꯕꯣꯟ ꯑꯃ ꯍꯥꯞꯄꯁꯦ꯫ ꯑꯗꯨꯒ ꯑꯅꯤꯁꯨꯕꯗ ꯁꯦꯠ ꯑꯣꯐ ꯏꯟꯇꯤꯖꯔꯁ꯫ ꯏꯟꯇꯤꯖꯔꯉꯩꯗꯤ ꯈꯪꯉꯦꯀꯣ꯫ ꯏꯟꯇꯤꯖꯔ, ꯅꯦꯆꯔꯦꯜ ꯅꯝꯕꯔꯗꯗꯤ 1ꯗꯩ ꯍꯧꯔꯒ 1, 2, 3, 4 ꯁꯨꯃꯥꯏꯅ ꯆꯠꯈꯤꯕꯅꯤ꯫ ꯏꯟꯇꯤꯖꯔꯗꯗꯤ 0 ꯌꯥꯎꯔꯛꯑꯅꯤ, ꯑꯗꯩ ꯑꯇꯩ ꯀꯅꯥ ꯌꯥꯎꯔꯛꯑꯅꯤ? 0 ꯌꯥꯎꯔꯅꯤ, ꯑꯗꯨꯒ ꯅꯦꯒꯦꯇꯤꯞ ꯅꯝꯕꯔꯁꯨ ꯌꯥꯎꯔꯛꯑꯅꯤ꯫ ꯑꯗꯣ ꯁꯦꯠ ꯑꯣꯐ ꯏꯟꯇꯤꯖꯔꯗꯅ ꯀꯅꯥ ꯑꯣꯏꯔꯛꯀꯅꯤ ꯍꯥꯏ ꯀꯥꯟꯗ Zꯅ ꯔꯤꯄ꯭ꯔꯖꯦꯟ ꯇꯧꯅꯦꯕ꯫ ꯌꯥꯔꯦꯀꯣ? ꯁꯦꯠ ꯑꯣꯐ ꯏꯟꯇꯤꯖꯔꯁꯤ ꯀꯃꯥꯏꯅ ꯔꯤꯄ꯭ꯔꯖꯦꯟ ꯇꯧꯒꯦ ꯍꯥꯏ ꯀꯥꯟꯗ Zꯅ ꯔꯤꯄ꯭ꯔꯖꯦꯟ ꯇꯧꯅꯤ, ꯀꯦꯄꯤꯇꯦꯜ Zꯅ, ꯑꯗꯨꯒ ꯁꯤꯗ ꯕꯦꯛꯕꯣꯟ ꯑꯃꯁꯨ ꯍꯥꯞꯄꯛꯀꯅꯦꯕ, ꯃꯥꯏꯁꯨ ꯆꯞ ꯃꯥꯟꯅꯅ꯫ ꯌꯥꯔꯦꯀꯣ? ꯑꯁꯤꯁꯦ set of natural number ꯍꯥꯏꯅꯤ꯫ ꯑꯗꯣ ꯑꯇꯩ ꯀꯔꯤ ꯀꯔꯤ ꯂꯩꯒꯦ ꯌꯦꯡꯁꯤꯀꯣ꯫ ꯑꯩ ꯁꯤꯗ ꯑꯗꯨꯝ ꯀꯩꯅꯣꯗꯒꯤ ꯇꯦꯛꯁꯇꯒꯤ ꯑꯗꯨꯝ ꯌꯦꯡꯉꯁꯤ, ꯑꯗꯨꯅ ꯐꯗꯣꯏ ꯃꯥꯜꯂꯦ꯫ ꯑꯣꯀꯦ, ꯂꯥꯏꯔꯤꯛꯇꯩ ꯑꯗꯨꯝ ꯌꯦꯡꯉꯁꯦꯕ, ꯂꯥꯏꯔꯤꯛꯇꯩ ꯌꯦꯡꯕꯅ ꯐꯗꯣꯏ ꯃꯥꯜꯂꯦ, ꯍꯥꯏꯗꯤ ꯁꯤꯝꯕꯣꯜ ꯃꯌꯥꯝꯗꯣ꯫ ꯄꯦꯖ ꯅꯝꯕꯔ ꯀꯌꯥ? ꯅꯣꯏ ꯂꯥꯏꯔꯤꯛꯁꯨ ꯑꯗꯨꯝ ꯌꯥꯎꯀꯣ, ꯂꯥꯏꯔꯤꯛꯁꯨ ꯌꯥꯎꯗ꯭ꯔꯗꯤ ꯌꯥꯔꯣꯏ, ꯂꯥꯏꯔꯤꯛꯁꯨ ꯑꯗꯨꯝ ꯌꯥꯎ꯫ ꯑꯩ ꯁꯤ ꯄꯦꯖ ꯃꯌꯥꯝꯁꯦ, ꯁꯤ ꯂꯩꯔꯦ ꯇꯣ꯫ ꯁꯤ ꯌꯦꯡꯁꯤꯀꯣ꯫ ꯁꯤ ꯂꯩꯔꯦ꯫ ꯇꯣ, N ꯍꯥꯏ ꯇꯥꯔꯗꯤ ꯀꯩꯗꯧꯔꯕ? ꯁꯦꯠ ꯑꯣꯐ ꯅꯦꯆꯔꯦꯜ ꯅꯝꯕꯔ ꯍꯥꯏꯁꯦ꯫ ꯌꯥꯔꯦꯀꯣ? Z ꯍꯥꯏ ꯇꯥꯔꯗꯤ ꯇꯣ, ꯃꯌꯥꯏꯗ ꯊꯥꯍꯜꯂꯤꯁꯦ, ꯃꯥꯗꯤ ꯊꯥꯍꯜꯂꯤꯁꯦ, ꯑꯩꯗꯤ ꯕꯦꯛꯕꯣꯟ ꯑꯣꯏꯅ ꯆꯤꯡꯉꯦ ꯍꯥꯏꯕꯅꯤꯀꯣ꯫ ꯑꯗꯣ ꯃꯥꯗꯤ ꯊꯥꯍꯜꯂꯤꯁꯦ, ꯍꯥꯏꯗꯤ ꯍꯦꯟꯅ ꯆꯥꯎꯍꯟꯗ꯭ꯔꯣ ꯃꯌꯥꯏꯁꯤꯅ? ꯌꯥꯔꯦꯀꯣ? Zꯀꯁꯦ ꯁꯤꯒꯤ ꯃꯥꯏ ꯕꯦꯛꯕꯣꯟꯁꯤꯅ ꯍꯦꯟꯅ ꯆꯥꯎꯍꯟꯗ꯭ꯔꯣ? ꯑꯗꯨꯅ ꯁꯦꯠ ꯑꯣꯐ ꯏꯟꯇꯤꯖꯔ ꯍꯥꯏꯁꯦ꯫ Q ꯍꯥꯏ ꯇꯥꯔꯗꯤ ꯀꯩꯗꯧꯕ? ꯁꯦꯠ ꯑꯣꯐ ꯔꯦꯁꯅꯦꯜ ꯅꯝꯕꯔ ꯍꯥꯏꯕ꯫ ꯔꯦꯁꯅꯦꯜ ꯅꯝꯕꯔ ꯍꯥꯏ ꯇꯥꯔꯗꯤ ꯀꯩ ꯍꯥꯏꯈꯤꯕ? P ꯕꯥꯏ Qꯒꯤ ꯐꯣꯝꯗ ꯂꯩꯕ, Pꯒ Qꯒꯅ ꯏꯟꯇꯤꯖꯔ ꯑꯣꯏꯕ ꯑꯗꯨꯒꯨꯝꯕ ꯅꯝꯕꯔꯉꯩꯅꯦ ꯍꯥꯏꯕꯗꯣ꯫ ꯑꯗꯨꯒꯨꯝꯕ ꯅꯝꯕꯔꯉꯩꯁꯤꯅ Qꯅ ꯔꯤꯄ꯭ꯔꯖꯦꯟ ꯇꯧꯅꯤ꯫ ꯌꯥꯔꯦꯀꯣ? ꯀꯦꯄꯤꯇꯦꯜ Rꯅ ꯀꯅꯥ ꯔꯤꯄ꯭ꯔꯖꯦꯟ ꯇꯧꯅꯤ ꯍꯥꯏ ꯀꯥꯟꯗ set of real number, real number ꯃꯌꯥꯝꯒꯤ ꯁꯦꯠꯁꯤꯅ Rꯅ ꯔꯤꯄ꯭ꯔꯖꯦꯟ ꯇꯧꯅꯤ꯫ ꯑꯗꯨꯒ Z plus, Z ꯍꯥꯏ ꯇꯥꯔꯗꯤ ꯀꯩ ꯍꯥꯏꯈꯤꯕ? Z ꯍꯥꯏ ꯇꯥꯔꯗꯤ ꯏꯟꯇꯤꯖꯔ ꯃꯌꯥꯝ ꯍꯥꯏꯕꯅꯤ꯫ ꯏꯟꯇꯤꯖꯔ ꯈꯨꯗꯤꯡꯃꯛ ꯌꯥꯎꯈ꯭ꯔꯦ Zꯇꯗꯤ꯫ ꯖꯤꯔꯣꯁꯨ, ꯄꯣꯖꯤꯇꯤꯚ ꯅꯝꯕꯔꯁꯨ, ꯅꯦꯒꯦꯇꯤꯚ ꯅꯝꯕꯔꯁꯨ꯫ ꯏꯟꯇꯤꯖꯔꯗꯤ ꯄꯣꯖꯤꯇꯤꯚ ꯅꯝꯕꯔ, ꯅꯦꯒꯦꯇꯤꯚ ꯅꯝꯕꯔ ꯑꯅꯤꯅ ꯁꯦꯝꯃ ꯁꯥꯕꯅꯤꯅ, ꯖꯤꯔꯣꯒ ꯄꯨꯜꯂꯒ ꯁꯥꯕꯅꯤꯅ꯫ ꯑꯗꯨꯗ Z plus ꯍꯥꯏꯔꯛ ꯇꯥꯔꯗꯤ ꯀꯩꯗꯧꯔꯕ? ꯄꯣꯖꯤꯇꯤꯚ ꯅꯝꯕꯔꯉꯩ ꯈꯛꯇꯪ ꯍꯥꯏꯅꯦꯕ꯫ ꯌꯥꯔꯦꯀꯣ? ꯑꯗꯨꯅ the set of positive integer, ꯌꯥꯔꯦꯀꯣ? The set of positive integer ꯃꯌꯥꯝꯁꯦ Z ꯄ꯭ꯂꯁꯅ ꯔꯤꯄ꯭ꯔꯖꯦꯟ ꯇꯧꯅꯤ꯫ Q ꯄ꯭ꯂꯁꯇꯤ the set of positive rational number, ꯌꯥꯔꯦꯀꯣ? ꯄꯣꯖꯤꯇꯤꯚ ꯔꯦꯁꯅꯦꯜ ꯅꯝꯕꯔ ꯃꯌꯥꯝꯒꯤ ꯁꯦꯠꯁꯤꯅ Q ꯄ꯭ꯂꯁꯅ ꯔꯤꯄ꯭ꯔꯖꯦꯟ ꯇꯧꯅꯤ꯫ ꯑꯗꯣ Qꯅ ꯀꯔꯤ ꯔꯤꯄ꯭ꯔꯖꯦꯟ ꯇꯧꯈꯤꯕ? Qꯁꯤꯅ ꯔꯤꯄ꯭ꯔꯖꯦꯟ ꯇꯧꯈꯤꯗꯣ ꯔꯦꯁꯅꯦꯜ ꯅꯝꯕꯔ ꯃꯌꯥꯝ ꯔꯤꯄ꯭ꯔꯖꯦꯟ ꯇꯧꯈꯤꯕꯅꯤ꯫ ꯑꯗꯣ Q plus ꯍꯥꯏ ꯇꯥꯔꯗꯤ ꯔꯦꯁꯅꯦꯜ ꯅꯝꯕꯔꯗꯁꯨ ꯅꯦꯒꯦꯇꯤꯞ ꯄꯣꯖꯤꯇꯤꯞ ꯌꯥꯎꯔꯤꯗꯅ, ꯑꯗꯣ Q plus ꯍꯥꯏ ꯇꯥꯔꯗꯤ ꯔꯦꯁꯅꯦꯜ ꯅꯝꯕꯔꯗ ꯄꯣꯖꯤꯇꯤꯞ ꯑꯣꯏꯕ ꯔꯦꯁꯅꯦꯜ ꯅꯝꯕꯔ ꯉꯥꯏ꯫ ꯑꯗꯨꯒ R ꯍꯥꯏꯁꯤꯅ ꯀꯔꯤꯅ ꯔꯤꯄ꯭ꯔꯖꯦꯟ ꯇꯧꯈꯤꯕ? ꯁꯦꯠ ꯑꯣꯐ ꯔꯤꯌꯦꯜ ꯅꯝꯕꯔꯅ ꯔꯤꯄ꯭ꯔꯖꯦꯟ ꯇꯧꯈꯤꯕꯅꯤ꯫ ꯑꯗꯣ ꯀꯦꯄꯤꯇꯦꯜ R plus ꯃꯊꯛꯇ ꯄ꯭ꯂꯁ ꯍꯥꯞꯄꯛ ꯇꯥꯔꯗꯤ ꯀꯩꯗꯧꯕ? Set of positive real number represent ꯇꯧꯒꯅꯦꯕ꯫ ꯌꯥꯔꯦꯀꯣ, ꯁꯤ ꯂꯣꯏ ꯁꯤꯖꯤꯟꯅꯔꯛꯇꯣꯏꯅꯦ ꯑꯩꯈꯣꯏ꯫ ꯑꯩꯈꯣꯏ ꯍꯧꯖꯤꯛ ꯑꯦꯛꯁꯔꯁꯥꯏꯁ ꯀ꯭ꯋꯦꯁꯆꯟ ꯍꯣꯠꯄ ꯍꯧꯔꯁꯤ꯫ ꯑꯦꯛꯁꯔꯁꯥꯏꯁ ꯀ꯭ꯋꯦꯁꯆꯟ 1.1 ꯁꯤ ꯌꯦꯡꯁꯤꯀꯣ꯫ ꯅꯣꯏ ꯃꯌꯥꯝ ꯀꯃꯦꯟꯗ ꯑꯗꯨꯝ ꯏꯔꯛꯄ ꯀꯩꯁꯨ ꯀꯥꯏꯗꯦ꯫ 1.1 ꯍꯣꯠꯄ ꯍꯧꯔꯁꯤ꯫ ꯃꯥꯅ ꯍꯥꯏꯁꯤ ꯀꯩꯅꯣ? Which of the following are set ꯍꯥꯏꯕ꯫ ꯌꯥꯔꯦꯀꯣ? ꯃꯈꯥꯁꯤꯗꯤ ꯀꯔꯝ ꯀꯔꯝꯕ ꯁꯦꯠꯅꯣ ꯍꯥꯏꯕ꯫ ꯃꯌꯦꯛ ꯁꯦꯡꯕ꯭ꯔꯥ ꯑꯝꯇ ꯍꯥꯏꯕꯤꯔꯣ, ꯑꯩꯅ ꯁꯤꯗ ꯄꯤꯛꯆꯔ ꯊꯝꯃꯤꯁꯦ꯫ ꯃꯌꯦꯛ ꯁꯦꯡꯖꯔꯅꯤ꯫ ꯑꯣꯀꯦ, ꯏꯃꯦꯖ ꯀ꯭ꯂꯤꯌꯥꯔ ꯑꯣꯏꯔꯗꯤ ꯌꯥꯔꯦ꯫ Which of the following are set? ꯑꯗꯨꯒ justify your answer ꯍꯥꯏꯕ꯫ ꯁꯦꯠ ꯑꯣꯏꯕ꯭ꯔꯥ, ꯃꯈꯥꯒꯤ ꯃꯌꯥꯝꯁꯦ ꯁꯦꯠ ꯑꯣꯏꯕ꯭ꯔꯥ, ꯑꯗꯨꯒ ꯁꯦꯠ ꯑꯣꯏꯔꯒ ꯃꯔꯝ ꯄꯤꯌꯨ, ꯀꯩꯒꯤꯅꯣ, ꯑꯣꯏꯗ꯭ꯔꯁꯨ ꯃꯔꯝ ꯄꯤꯌꯨ꯫ ꯑꯗꯨꯅꯤ ꯖꯁꯇꯤꯐꯥꯏ ꯍꯥꯏꯁꯦ꯫ ꯖꯁꯇꯤꯐꯥꯏꯗꯤ ꯃꯔꯝ ꯄꯤꯌꯨ ꯍꯥꯏꯕꯅꯦꯕ꯫ ꯑꯗꯨ ꯌꯦꯡꯉꯁꯤ꯫ The collection of all months of a year beginning with letter J. ꯌꯥꯔꯦꯀꯣ? ꯂꯦꯇꯔ J, J ꯍꯥꯏꯕ ꯂꯦꯇꯔꯁꯤꯅ ꯍꯧꯕ, ꯌꯥꯔꯦꯀꯣ? J ꯍꯥꯏꯕ ꯃꯌꯦꯛꯁꯤꯅ ꯍꯧꯕ ꯆꯍꯤ ꯑꯃꯗ ꯂꯩꯕ ꯊꯥꯉꯩ ꯍꯥꯏꯕꯅꯦ꯫ ꯁꯤ ꯁꯦꯠ ꯑꯣꯏꯒꯗ꯭ꯔꯥ? ꯑꯣꯏꯅꯤꯌꯦ꯫ ꯀꯩꯒꯤꯅꯣ ꯁꯤ ꯁꯦꯠ ꯑꯣꯏꯗꯣꯏꯁꯦ? ꯁꯤ ꯅꯪ ꯂꯤꯁ ꯇꯧꯔꯒ ꯐꯖꯅ ꯊꯝꯕ ꯌꯥꯏꯌꯦ꯫ ꯁꯦ, Jꯅ ꯍꯧꯕ ꯍꯥꯏꯁꯦ ꯑꯍꯥꯟꯕꯗ ꯖꯅꯋꯥꯔꯤ ꯂꯩꯔꯦ꯫ ꯑꯩ ꯁꯣꯔꯠꯇ ꯏꯔꯒꯦꯀꯣ, Jan ꯏꯔꯦ, ꯖꯅꯋꯥꯔꯤ, ꯖꯨꯟ ꯂꯩꯔꯦ, ꯖꯨꯂꯥꯏ ꯂꯩꯔꯦ꯫ ꯑꯇꯩꯗꯤ ꯀꯅꯥ ꯀꯅꯥ ꯂꯩ? ꯖꯨꯟ, ꯖꯨꯂꯥꯏ, ꯂꯣꯏꯔ ꯃꯥꯜꯂꯦꯀꯣ, ꯂꯣꯏꯔꯦ꯫ ꯌꯦꯡꯉꯣ, ꯁꯤꯗ ꯀꯅꯥꯝꯇꯅ ꯌꯦꯠꯅꯤꯡꯉꯥꯏ ꯂꯩꯇꯦ꯫ ꯁꯦꯠ ꯍꯥꯏꯇꯥꯔꯗꯤ ꯀꯩꯗꯧꯕ? ꯅꯪꯒꯤ ꯀꯂꯦꯛꯁꯟꯗꯣ, ꯁꯦꯠ ꯍꯥꯏꯇꯥꯔꯗꯤ ꯄꯣꯠ ꯈꯔ ꯀꯂꯦꯛꯁꯟ ꯇꯧꯒꯗꯕꯅꯤ꯫ ꯑꯗꯣ ꯀꯂꯦꯛꯁꯟ ꯇꯧꯕꯗꯨꯗ ꯀꯩꯗꯧꯔꯕ? ꯋꯦꯜ ꯗꯤꯐꯥꯏꯟ ꯑꯣꯏꯒꯗꯕꯅꯦꯕ, ꯃꯔꯩ ꯌꯦꯠꯄ ꯌꯥꯕ ꯃꯐꯝ ꯂꯩꯔꯣꯏꯗꯕꯅꯦꯕ꯫ ꯑꯗꯣ ꯁꯤꯒꯤ ꯀꯂꯦꯛꯁꯟꯁꯤꯗ, ꯌꯥꯔꯦꯀꯣ, ꯁꯤꯒꯤ ꯀꯂꯦꯛꯁꯟꯁꯤꯗ, Jꯅ ꯍꯧꯕ ꯊꯥ ꯃꯌꯥꯝꯒꯤ ꯀꯂꯦꯛꯁꯟꯁꯤꯗ ꯀꯅꯥꯅ ꯌꯦꯠꯅꯤꯡꯉꯥꯏ ꯂꯩꯒꯦꯅꯦ? ꯀꯅꯥꯝꯇ ꯌꯦꯠꯅꯤꯡꯉꯥꯏ ꯂꯩꯇꯦ, ꯅꯠꯇ꯭ꯔꯥ? ꯑꯩꯅ ꯁꯤꯗ ꯍꯥꯏꯁꯦ ꯁꯤꯒꯤ ꯀꯂꯦꯛꯁꯟꯁꯦ ꯖꯅꯋꯥꯔꯤꯅꯦ, ꯖꯨꯟꯅꯦ, ꯖꯨꯂꯥꯏꯅꯦ ꯍꯥꯏꯕꯅꯤ꯫ ꯑꯗꯨ ꯁꯤꯗ ꯀꯅꯥꯝꯇ ꯌꯦꯠꯅꯤꯡꯉꯥꯏ ꯂꯩꯇꯦ꯫ ꯑꯗꯨꯅ ꯁꯤꯁꯦ ꯀꯩꯗꯧꯔꯕ? ꯁꯦꯠꯅꯦ꯫ ꯌꯥꯔꯦꯀꯣ? ꯑꯅꯤꯁꯨꯕꯁꯤꯗꯤ, ꯁꯤꯁꯦ ꯑꯃꯨꯛ ꯀꯔꯦꯛ ꯑꯣꯏꯔꯦꯀꯣ, ꯁꯦꯠ ꯑꯣꯏꯔꯦ꯫ ꯑꯅꯤꯁꯨꯕꯁꯤꯗꯤ "The collection of 10 most talented writer of India" ꯍꯥꯏꯕ꯫ ꯌꯥꯔꯦꯀꯣ? ꯔꯣꯃꯥꯟ ꯅꯝꯕꯔ 2ꯗꯅ ꯍꯥꯏꯁꯤꯅ, ꯏꯟꯗꯤꯌꯥꯗ ꯂꯩꯕ ꯇꯦꯂꯦꯟ ꯈ꯭ꯋꯥꯏꯗꯒꯤ ꯍꯦꯟꯅ ꯇꯦꯂꯦꯟ ꯂꯩꯕ ꯔꯥꯏꯇꯔ 10ꯒꯤ ꯀꯂꯦꯛꯁꯟ ꯍꯥꯏꯕꯅꯦ꯫ ꯌꯥꯔꯦꯀꯣ? ꯏꯟꯗꯤꯌꯥꯗ ꯂꯩꯕ ꯇꯦꯂꯦꯟ ꯌꯥꯝ ꯂꯩꯕ ꯔꯥꯏꯇꯔ, ꯑꯏꯕ 10ꯒꯤ ꯀꯂꯦꯛꯁꯟ ꯍꯥꯏꯕꯅꯦꯕ꯫ ꯁꯤ ꯁꯦꯠ ꯑꯣꯏꯒꯗ꯭ꯔꯥ? ꯁꯤꯗꯤ ꯁꯦꯠ ꯑꯣꯏꯔꯣꯏꯌꯦ꯫ ꯀꯔꯤꯒꯤꯅꯣ ꯁꯦꯠ ꯑꯣꯏꯔꯣꯏꯗꯣꯏꯁꯦ? ꯅꯪꯅ ꯃꯤ 10 ꯈꯛꯇꯪ ꯈꯟꯒꯠꯇꯣꯏꯅꯤ ꯁꯤꯒꯤ ꯁꯦꯠꯁꯤꯗ꯫ ꯔꯥꯏꯇꯔ ꯇꯦꯂꯦꯟꯇꯦꯠ ꯑꯣꯏꯕ 10 ꯈꯛꯇꯪ ꯈꯟꯒꯠꯇꯣꯏꯅꯤ꯫ 10 ꯈꯟꯒꯠꯄꯗꯨꯗ ꯅꯪꯅꯁꯦ, ꯑꯩꯅ ꯁꯨꯃꯥꯏꯅ ꯑꯍꯥꯟꯕꯗ ꯆꯦꯇꯟ ꯚꯒꯠ ꯍꯥꯏꯔꯁꯤ꯫ ꯃꯌꯥꯝ ꯍꯥꯞꯈꯤ ꯌꯥꯔꯦ꯫ ꯅꯪꯅ ꯄꯥꯝꯖꯕ 10, ꯅꯪꯅ ꯈ꯭ꯋꯥꯏ ꯈꯟꯖꯕ ꯇꯦꯂꯦꯟ ꯂꯩꯕ 10 ꯈꯟ ꯌꯥꯔꯦ꯫ ꯌꯥꯔꯦꯀꯣ? ꯑꯗꯨꯗ ꯅꯪꯅ ꯀꯩꯅꯣ ꯍꯥꯞꯄꯁꯦ, ꯏꯟꯗꯤꯌꯥꯒꯤꯁꯦ ꯔꯥꯏꯇꯔ, ꯃꯅꯤꯄꯨꯔ ꯔꯥꯏꯇꯔꯁꯨ ꯏꯟꯗꯤꯌꯥ ꯔꯥꯏꯇꯔ ꯆꯤꯡꯉꯤꯅꯦꯀꯣ꯫ ꯑꯗꯨꯗ ꯃꯅꯤꯄꯨꯔꯒꯤ ꯑꯩꯈꯣꯏ ꯔꯥꯏꯇꯔ ꯖꯦ.ꯁꯤ. ꯇꯣꯡꯕ꯭ꯔꯥ ꯍꯥꯞꯄꯝꯗ꯭ꯔꯦ ꯈꯜꯂꯁꯦ꯫ ꯃꯣꯏ 10 ꯈꯛꯇꯪ ꯈꯟꯗꯣꯏꯅꯦ꯫ ꯖꯦ.ꯁꯤ. ꯇꯣꯡꯕ꯭ꯔꯥ ꯍꯥꯞꯄꯝꯗ꯭ꯔꯦ ꯈꯜꯂꯁꯦ꯫ ꯖꯦ.ꯁꯤ. ꯇꯣꯡꯕ꯭ꯔꯥ ꯂꯥꯛꯑꯅꯦꯕ, ꯁꯥꯎꯔꯅꯦꯕ꯫ ꯌꯥꯔꯦꯀꯣ, "ꯑꯩꯁꯦ ꯇꯦꯂꯦꯟ ꯂꯩꯇꯦ ꯈꯜꯂꯤꯔꯕ ꯅꯪꯒꯤꯁꯦ? ꯅꯪꯒꯤ ꯂꯤꯁꯁꯤꯗ ꯍꯥꯞꯇ꯭ꯔꯤꯁꯦ ꯑꯩꯁꯦ ꯇꯦꯂꯦꯟ ꯂꯩꯇꯦ ꯈꯜꯂꯤꯔ?" ꯀꯥꯏꯅ ꯍꯥꯏꯔꯅꯦꯕ꯫ ꯌꯥꯔꯦꯀꯣ? ꯒ꯭ꯌꯥꯟ ꯇꯥꯏꯀꯣ? ꯑꯗꯨꯅ ꯁꯤ ꯀꯟꯐ꯭ꯂꯤꯛ ꯊꯣꯛꯄ ꯌꯥꯏꯕ꯫ ꯌꯥꯔꯦꯀꯣ? ꯁꯤꯒꯨꯝꯕ ꯉꯁꯥꯏꯁꯨ ꯍꯥꯏꯈꯤꯕꯗꯣ, ꯏꯝꯐꯥꯜꯗ ꯂꯩꯕ ꯃꯁꯛ ꯈ꯭ꯋꯥꯏ ꯐꯖꯕ ꯅꯨꯄꯤꯒꯤ ꯀꯂꯦꯛꯁꯟ ꯍꯥꯏ ꯀꯥꯟꯗ ꯌꯥꯈꯤꯗꯕꯗꯣ꯫ ꯌꯥꯔꯦꯀꯣ? ꯃꯤ ꯃꯤꯒꯤ ꯃꯣꯠ ꯈꯦꯠꯅꯩꯕ꯫ ꯃꯁꯛ ꯐꯖꯕ ꯍꯥꯏꯁꯦ ꯃꯤ ꯃꯤꯒꯤ ꯃꯣꯠ ꯈꯦꯠꯅꯩꯕ꯫ ꯃꯁꯛ ꯊꯤꯕ ꯍꯥꯏꯁꯦ ꯃꯤ ꯃꯤꯒꯤ ꯃꯣꯠ ꯈꯦꯠꯅꯩꯕ꯫ ꯑꯩꯉꯣꯟꯗ ꯃꯁꯛ ꯐꯖꯕ ꯃꯤ ꯑꯃꯗꯣ ꯅꯉꯣꯟꯗ ꯐꯖꯔꯝꯗꯕ ꯌꯥꯏꯕ꯫ ꯅꯉꯣꯟꯗ ꯃꯁꯛ ꯐꯖꯕ ꯃꯤ ꯑꯃꯗꯣ ꯑꯩꯅ ꯐꯖꯔꯝꯗꯕ ꯌꯥꯏꯕ꯫ ꯌꯥꯔꯦꯀꯣ? ꯑꯗ ꯇꯦꯂꯦꯟꯒꯨꯝꯕ, ꯌꯥꯔꯦꯀꯣ? ꯑꯁꯤ ꯑꯉꯥꯡꯁꯦ ꯇꯦꯂꯦꯟ ꯂꯩꯅꯦ ꯑꯩꯅ ꯈꯟꯗꯣꯏꯅꯦꯕ꯫ ꯀꯅꯥꯅꯣꯝꯅ ꯇꯦꯂꯦꯟ ꯂꯩꯇꯦꯅ ꯈꯜꯂꯝꯕ ꯌꯥꯏꯕ꯫ ꯑꯁ, ꯃꯥ ꯇꯧꯔꯤꯁꯦ ꯊꯣꯛ ꯊꯥꯛꯅꯤ ꯈꯜꯂꯝꯕ ꯌꯥꯏꯕ꯫ ꯌꯥꯔꯦꯀꯣ? ꯍꯥꯏꯗꯤ ꯃꯤ ꯃꯤꯒꯤ ꯀꯩꯅꯣꯗ ꯂꯩꯌꯦꯕ, ꯃꯤ ꯃꯤꯒꯤ ꯚ꯭ꯌꯨꯗ, ꯃꯤ ꯃꯤꯒꯤ ꯃꯤꯠꯌꯦꯡꯗ ꯈꯦꯠꯅꯔꯛꯑꯦꯕ꯫ ꯑꯗꯨꯒꯨꯝꯕ ꯄꯣꯠ ꯃꯌꯥꯝꯗꯨꯗꯤ ꯅꯪ ꯁꯦꯠ ꯀꯧꯕ ꯌꯥꯗꯦꯕ꯫ ꯑꯗꯨꯅ ꯑꯅꯤꯁꯨꯕꯁꯦ ꯁꯦꯠ ꯑꯣꯏꯗ꯭ꯔꯦꯀꯣ꯫ ꯑꯍꯨꯝꯁꯨꯕꯁꯤꯗꯤ a team of 11 best cricket batsmen of the world ꯍꯥꯏꯕ, ꯄ꯭ꯔꯤꯊꯤꯕꯤꯒꯤ ꯈ꯭ꯋꯥꯏ ꯀ꯭ꯔꯤꯀꯦꯠ ꯕꯦꯠꯁꯃꯦꯟ ꯈ꯭ꯋꯥꯏ ꯕꯦꯁ 11 ꯈꯟꯀꯠꯂꯨ ꯍꯥꯏꯕꯅꯦꯕ꯫ ꯁꯤꯁꯨ ꯁꯦꯠ ꯑꯣꯏꯔꯣꯏ꯫ ꯌꯥꯔꯦꯀꯣ? ꯍꯥꯏꯗꯤ ꯅꯪꯅ 11 ꯈꯟꯀꯠꯄ ꯃꯇꯝꯗ ꯌꯥꯎꯗꯕꯉꯩꯗꯣ ꯁꯥꯎ ꯍꯧꯔꯛꯑꯅꯦꯕ꯫ "ꯑꯩꯗꯤ ꯍꯩꯇꯕ꯭ꯔꯥ, ꯑꯩꯗꯤ ꯍꯩꯇꯕ꯭ꯔꯥꯅ" ꯁꯥꯎꯔꯛꯑꯅꯦꯕ꯫ ꯁꯤꯒꯨꯝꯕꯁꯤꯗꯤ ꯁꯦꯠ ꯅꯠꯇꯦꯀꯣ꯫ ꯑꯗꯨꯅ ꯑꯅꯤꯁꯨꯕꯁꯦ ꯁꯦꯠ ꯅꯠꯇ꯭ꯔꯦ, ꯑꯍꯨꯝꯁꯨꯕꯁꯨ ꯁꯦꯠ ꯅꯠꯇ꯭ꯔꯦ꯫ ꯑꯗ ꯃꯔꯤꯁꯨꯕꯁꯦ ꯑꯃꯨꯛ ꯌꯦꯡꯁꯤꯀꯣ꯫ Collection of all boys in your class, ꯅꯪꯒꯤ ꯀ꯭ꯂꯥꯁꯇꯀꯣ ꯂꯩꯕ ꯅꯨꯄꯥ ꯃꯆꯥ ꯃꯌꯥꯝꯒꯤ ꯀꯂꯦꯛꯁꯟ ꯍꯥꯏꯕ꯫ ꯁꯤꯗꯤ ꯁꯦꯠ ꯑꯣꯏꯒꯗ꯭ꯔꯥ ꯑꯣꯏꯗ꯭ꯔꯥ? ꯁꯤꯗꯤ ꯁꯦꯠ ꯑꯣꯏꯅꯤꯌꯦ꯫ ꯌꯥꯔꯦꯀꯣ? ꯁꯦꯠ ꯑꯣꯏꯅꯤ꯫ ꯀꯩꯒꯤꯅꯣ? ꯅꯪꯒꯤ ꯀ꯭ꯂꯥꯁꯔꯨꯝꯗ ꯂꯩꯗꯣ ꯑꯀꯛꯅꯅ ꯂꯩꯗꯨꯅꯤ꯫ ꯅꯨꯄꯤ 10 ꯂꯩꯔꯦ ꯈꯜꯂꯁꯤ, ꯅꯨꯄꯥ 10 ꯂꯩꯔꯦ ꯈꯜꯂꯁꯤ, ꯅꯨꯄꯥ ꯃꯆꯥ 10 ꯂꯩꯔꯦ ꯈꯜꯂꯁꯤ꯫ ꯑꯗꯣ ꯅꯨꯄꯥ ꯃꯆꯥ ꯈꯛꯇꯪꯒꯤ ꯀꯂꯦꯛꯁꯟ ꯍꯥꯏꯕꯅꯦꯕ꯫ ꯌꯥꯔꯦꯀꯣ? ꯑꯗꯨ ꯅꯨꯄꯥ ꯃꯆꯥ ꯃꯌꯥꯝꯗꯣ ꯈꯣꯝꯖꯤꯜꯂ ꯊꯝꯗꯣꯏꯅꯦꯕ꯫ ꯑꯗꯨꯗ ꯅꯪꯅ, "ꯑꯦ, ꯑꯁꯤ ꯑꯉꯥꯡꯁꯤꯗꯤ ꯌꯥꯎꯍꯟꯕ ꯌꯥꯗꯦ, ꯃꯥꯗꯤ ꯅꯨꯄꯤꯅꯤ" ꯍꯥꯏꯕ ꯌꯥꯗꯦꯕ꯫ ꯌꯥꯔꯦꯀꯣ? ꯕꯣꯏꯁ ꯍꯥꯏꯈ꯭ꯔꯕꯅꯤꯅ ꯕꯣꯏꯁꯇ ꯂꯣꯏ ꯆꯤꯡꯈ꯭ꯔꯗꯨꯅꯦ꯫ ꯑꯗꯨꯅ ꯁꯤꯒꯨꯝꯕ ꯀꯂꯦꯛꯁꯟꯁꯤꯗ ꯅꯨꯄꯥ ꯃꯆꯥ ꯉꯥꯛꯇ ꯈꯣꯝꯒꯠꯂꯨ ꯍꯥꯏꯕꯗꯨꯗꯗꯤ ꯌꯦꯠꯅꯤꯡꯉꯥꯏ ꯀꯔꯤꯝ ꯑꯣꯏꯗꯦꯕ꯫ ꯑꯗꯨꯅ ꯁꯤꯁꯦ ꯀꯩꯗꯧꯔꯕ? ꯁꯦꯠꯅꯦꯕ꯫ ꯌꯥꯔꯦꯀꯣ? ꯑꯗꯨꯃꯥꯏꯅ ꯁꯤ ꯃꯊꯪ ꯃꯊꯪ ꯂꯩꯈ꯭ꯔꯦ꯫ ꯁꯤ ꯑꯇꯩꯗꯤ ꯅꯪ ꯅꯁꯥꯅ ꯇꯧꯖꯔꯣ꯫ ꯌꯥꯔꯦꯀꯣ? ꯁꯤꯗꯤ ꯏꯔꯥꯏ ꯂꯥꯏꯕ ꯄꯣꯠꯅꯤꯗꯅ, ꯅꯪ ꯅꯁꯥꯅ ꯇꯧ ꯌꯥꯔꯦꯅ ꯁꯤꯗꯤ꯫ ꯅꯪ, ꯍꯥꯏꯗꯤ, ꯂꯥꯏꯔꯤꯛ ꯇꯝꯕ ꯍꯥꯏꯁꯦ ꯑꯣꯖꯥꯅ ꯂꯣꯏ ꯇꯥꯛꯀꯅꯤ ꯂꯩꯇꯦ꯫ ꯂꯥꯏꯔꯤꯛ ꯇꯝꯕ ꯍꯥꯏꯁꯦ ꯃꯣꯇꯤꯚꯦꯁꯟꯗꯨꯅꯦ꯫ ꯑꯩꯅ ꯑꯍꯥꯟꯕ ꯀꯣꯏꯁꯟ ꯔꯣꯃꯥꯟ ꯅꯝꯕꯔ 1 ꯅꯨꯃꯤꯠꯀꯤ ꯃꯣꯇꯤꯚꯦꯁꯟꯗꯨ ꯄꯤꯔꯝꯗꯣꯏꯅꯤ, ꯀꯃꯥꯏꯅ ꯇꯧꯒꯅꯤ ꯑꯗꯨ ꯄꯤꯔꯝꯗꯣꯏꯅꯤ, ꯑꯗꯨꯒ ꯑꯇꯩꯗꯤ ꯅꯪ ꯅꯁꯥꯅ ꯇꯧꯕꯗꯨꯅꯦꯕ꯫ ꯑꯗꯣ ꯑꯪꯀ ꯍꯣꯠꯄ ꯃꯇꯝꯗꯗꯤ ꯑꯣꯖꯥꯅ ꯇꯥꯛꯑꯒ ꯈꯛꯇꯪ ꯍꯩꯒꯅꯤ ꯍꯥꯏꯕꯗꯤ ꯂꯩꯇꯦ, ꯍꯩꯁꯨ ꯍꯩꯔꯣꯏ꯫ ꯑꯩꯅ ꯍꯥꯏꯈꯤꯕꯗꯣ, ꯑꯩꯅ ꯉꯔꯥꯡ ꯀ꯭ꯂꯥꯁ ꯍꯧꯕ ꯃꯇꯝꯗ ꯑꯩꯅ ꯇꯥꯛꯈꯤꯕꯗꯣ, how to study maths, ꯃꯦꯠꯁꯁꯦ ꯀꯃꯥꯏꯅ ꯇꯧꯔ ꯁ꯭ꯇꯗꯤ ꯇꯧꯅꯤ ꯍꯥꯏ ꯀꯥꯟꯗ, ꯃꯦꯠꯁꯇꯤ ꯗꯣꯟ ꯁ꯭ꯇꯗꯤ ꯍꯥꯏꯕꯗꯣ, ꯗꯣꯟ ꯖꯁ ꯔꯤꯗ, ꯖꯁ ꯄꯥꯕꯅ ꯑꯣꯏꯕ ꯌꯥꯕ ꯅꯠꯇꯦꯕ, ꯐꯥꯏꯠ ꯇꯧꯒꯗꯕꯅꯦ, ꯐꯥꯏꯠ ꯏꯠ ꯍꯥꯏꯗꯣ꯫ ꯅꯪ ꯂꯥꯟꯊꯦꯡꯅꯒꯗꯕꯅꯦꯕ꯫ ꯀꯃꯥꯏꯅ ꯂꯥꯟꯊꯦꯡꯅꯒꯅꯤ? ꯅꯪ ꯆꯥꯕ ꯃꯇꯝꯗꯁꯨ ꯍꯣꯠꯀꯗꯕꯅꯤ, ꯊꯛꯄ ꯃꯇꯝꯗꯁꯨ ꯍꯣꯠꯀꯗꯕꯅꯤ, ꯑꯗꯒꯤ ꯐꯝꯕ ꯃꯇꯝꯗꯁꯨ ꯍꯣꯠꯀꯗꯕꯅꯤ, ꯇꯨꯝꯕ ꯃꯇꯝꯗꯁꯨ ꯍꯣꯠꯀꯗꯕꯅꯤ, ꯋꯥꯀꯤꯡ ꯆꯠꯄ ꯃꯇꯝꯗꯁꯨ ꯍꯣꯠꯀꯗꯕꯅꯤ꯫ ꯅꯅꯥꯛꯇ ꯍꯥꯏꯔꯦꯀꯣ, ꯀꯣꯐꯤ ꯑꯃ ꯄꯥꯏꯔꯒ, ꯀꯣꯐꯤ ꯀꯞ ꯑꯃ ꯄꯥꯏꯔꯒ ꯍꯣꯠꯀꯗꯕꯅꯦ ꯍꯥꯏꯕꯗꯣ꯫ ꯌꯥꯔꯦꯀꯣ? ꯑꯗꯨꯅ ꯑꯣꯖꯥꯅ ꯇꯥꯛꯄ ꯈꯛꯇꯪ ꯉꯥꯏꯔꯗꯤ ꯌꯥꯔꯣꯏ꯫ ꯑꯣꯖꯥꯅ ꯇꯧꯗꯣꯏꯁꯤꯗꯤ ꯃꯣꯇꯤꯚꯦꯁꯟ꯫ ꯑꯣꯖꯥꯗꯤ ꯃꯣꯇꯤꯚꯦꯇꯔꯅꯤ꯫ ꯑꯗꯨꯒ ꯑꯣꯖꯥꯅ ꯍꯥꯏꯔꯝꯕ ꯃꯌꯥꯝꯗꯣ ꯅꯪꯅ ꯀꯩꯅꯣ ꯇꯧꯔꯒ ꯁꯨꯝ ꯍꯣꯠꯀꯗꯕꯅꯤ꯫ ꯌꯥꯔꯦꯀꯣ? ꯑꯗꯨꯅꯤ, ꯅꯁꯥꯅ ꯍꯣꯠꯂ ꯈꯛꯇꯪ ꯂꯣꯏ ꯂꯥꯛꯀꯗꯕꯅꯦ꯫ ꯌꯦꯡꯉꯣ, ꯄ꯭ꯔꯤꯊꯤꯕꯤꯗ ꯂꯩꯕ ꯐꯥꯎꯔꯤ ꯃꯌꯥꯝꯁꯦ ꯑꯣꯖꯥꯅ ꯐꯥꯎꯍꯟꯕ ꯑꯝꯇ ꯂꯩꯔꯣꯏꯀꯣ꯫ ꯑꯐꯥꯎ ꯑꯐꯥꯎꯕ ꯑꯣꯏꯔꯤ ꯃꯌꯥꯝꯁꯦ ꯃꯁꯥꯅ ꯂꯣꯏ, ꯃꯁꯥꯅ ꯃꯊꯟꯇ ꯃꯀꯣꯛ ꯆꯥꯛꯑꯒ ꯍꯣꯠꯅꯔꯒ ꯂꯣꯏ ꯐꯥꯎꯈꯤꯕ ꯉꯥꯛꯇꯅꯦ꯫ ꯑꯩ ꯍꯥꯏꯅꯤꯡꯉꯤꯁꯦ ꯒ꯭ꯌꯥꯟ ꯇꯥꯏꯀꯣ? ꯑꯗꯨꯅ ꯅꯪ ꯇꯧꯗꯣꯏꯁꯦ ꯅꯁꯥꯅ ꯀꯟꯅ ꯍꯣꯠꯅꯕ, ꯅꯁꯥꯅ ꯍꯣꯠꯅꯔꯀꯥꯟꯗ ꯂꯣꯏ ꯊꯣꯛꯂꯛꯇꯣꯏꯅꯤ꯫ ꯌꯥꯔꯦ, ꯑꯗꯣ ꯃꯊꯪ ꯀꯣꯏꯁꯟ ꯑꯃꯨꯛ ꯌꯦꯡꯁꯤ꯫ ꯃꯊꯪ ꯄꯦꯖ ꯀꯥꯏ ꯆꯠꯈ꯭ꯔꯦ? ꯄꯦꯖ ꯅꯝꯕꯔ, ꯌꯥꯔꯦꯀꯣ꯫ ꯑꯗꯣ ꯑꯩ ꯁꯤ ꯑꯝꯇ ꯀꯩꯅꯣ ꯀ꯭ꯂꯤꯌꯥꯔ ꯇꯧꯊꯣꯛꯀꯦ, ꯑꯗꯨꯒ ꯄꯦꯖ ꯑꯝꯇ ꯍꯥꯞꯄꯛꯀꯦ꯫ PDF꯫ ꯃꯊꯪ ꯄꯦꯖ ꯍꯥꯞꯄꯒꯦꯀꯣ, ꯍꯥꯏꯗꯤ ꯀꯣꯏꯁꯟ ꯍꯣꯠꯁꯦ꯫ ꯌꯥꯔꯦ, ꯀꯣꯏꯁꯟ ꯅꯝꯕꯔ 1ꯗꯨꯃ ꯍꯣꯠꯄ ꯍꯩꯔꯅꯦꯅ ꯑꯩ ꯑꯥꯁꯥ ꯊꯝꯃꯦ꯫ ꯅꯣꯏꯅ ꯑꯗꯨꯝ ꯅꯁꯥꯅ ꯂꯦꯝꯍꯧꯔꯤꯕꯉꯩꯗꯣ꯫ ꯀꯣꯏꯁꯟ ꯅꯝꯕꯔ 2 ꯑꯃꯨꯛ ꯌꯦꯡꯁꯦ꯫ ꯀꯣꯏꯁꯟ ꯅꯝꯕꯔ 2ꯅ ꯍꯥꯏꯁꯦ, Aꯁꯦ ꯀꯩꯗꯧꯔꯕ? 1, 2, 3, 4꯫ A ꯍꯥꯏꯕ ꯁꯦꯠ ꯑꯃ ꯄꯤꯔꯝꯃꯦ꯫ ꯑꯗꯣ ꯅꯪ ꯍꯥꯏ ꯉꯝꯒꯗ꯭ꯔꯥ? Aꯁꯦ ꯀꯔꯝꯕ ꯐꯣꯝꯗ ꯊꯝꯃꯝꯃꯤ? ꯉꯁꯥꯏ ꯁꯦꯠ ꯑꯃ ꯔꯤꯄ꯭ꯔꯖꯦꯟ ꯇꯧꯕ ꯃꯇꯝꯗ ꯐꯣꯝ ꯑꯅꯤꯅꯤ ꯂꯩꯒꯤꯗꯣ꯫ ꯇꯦꯕꯨꯂꯔ ꯐꯣꯝ ꯍꯥꯏꯕ ꯑꯃ, ꯇꯦꯕꯨꯂꯔ ꯐꯣꯝꯗꯨꯗꯤ ꯂꯤꯁ ꯑꯣꯏꯅ ꯊꯝꯃꯦ ꯍꯥꯏꯕꯗꯣ꯫ ꯑꯗꯨꯒ ꯁꯦꯠ ꯕꯤꯜꯗꯔ ꯐꯣꯝ ꯍꯥꯏꯕ ꯑꯃ, ꯁꯦꯠ ꯕꯤꯜꯗꯔ ꯐꯣꯝꯗꯨꯗꯤ ꯁꯥꯒꯠꯂꯒ ꯖꯦꯅꯔꯦꯜ ꯑꯣꯏꯅ ꯊꯝꯃꯦ ꯍꯥꯏꯕꯗꯣ꯫ ꯑꯗꯨꯗ ꯁꯤꯒꯤ A equals two bracket ꯃꯅꯨꯡꯗ 1 ꯀꯃꯥ 2 ꯀꯃꯥ 3 ꯀꯃꯥ 4 ꯀꯃꯥ 5 ꯀꯃꯥ 6, ꯑꯁꯤꯁꯦ ꯀꯔꯤ ꯐꯣꯝꯗ ꯂꯩꯕ ꯀꯧꯋꯦ? ꯑꯁꯤ ꯇꯦꯕꯨꯂꯔ ꯐꯣꯝꯅꯤꯀꯣ, ꯀꯩꯒꯤꯅꯣ ꯍꯥꯏꯀꯥꯟꯗ ꯂꯤꯁ ꯇꯧꯔ ꯊꯝꯃꯤꯅꯦꯕ ꯁꯦ, ꯃꯊꯪ ꯃꯊꯪ ꯁꯦꯄꯔꯦꯠ ꯇꯧꯔꯒ꯫ ꯌꯥꯔꯦꯀꯣ? ꯁꯤꯗ ꯏꯟꯁꯔꯠ ꯃꯥꯅ ꯍꯥꯏꯁꯦ ꯑꯦꯄ꯭ꯔꯣꯄ꯭ꯔꯤꯌꯦꯠ ꯁꯤꯝꯕꯣꯜ꯫ ꯁꯤꯝꯕꯣꯜꯁꯦ ꯑꯅꯤꯅꯤ ꯃꯥ ꯄꯤꯔꯝꯃꯤꯁꯦ, ꯁꯤ ꯁꯤꯝꯕꯣꯜꯁꯤ ꯑꯃꯒ ꯁꯤ ꯁꯤꯝꯕꯣꯜꯁꯤ ꯑꯃꯒ꯫ ꯌꯥꯔꯦꯀꯣ? ꯑꯃꯅ ꯀꯔꯤ? ꯑꯃꯅ ꯕꯤꯂꯣꯡꯁ ꯇꯨ, ꯉꯁꯥꯏꯒꯤꯗꯣ ꯑꯩꯅ ꯉꯁꯥꯏ ꯍꯥꯏꯈꯤꯕ ꯁꯤꯝꯕꯣꯜꯗꯨꯅꯤꯀꯣ꯫ ꯁꯤꯁꯤꯅ ꯀꯩ ꯍꯥꯏꯕ? ꯕꯤꯂꯣꯡꯁ ꯇꯨꯗ ꯁꯤꯖꯤꯟꯅꯩ ꯍꯥꯏꯕ꯫ ꯑꯗꯣ ꯃꯥꯅ ꯑꯃ ꯃꯊꯪ ꯁꯤꯝꯕꯣꯜꯁꯤ ꯃꯥ ꯄꯤꯔꯝꯃꯤꯁꯦ ꯕꯤꯂꯣꯡꯁ ꯇꯨ ꯊꯝꯃꯒ ꯀꯛꯊꯠꯂꯛꯄꯅꯦ ꯁꯨꯃꯥꯏꯅ꯫ ꯑꯗꯣ ꯁꯤꯁꯤꯅ ꯀꯔꯤ ꯍꯥꯏꯕ? ꯕꯤꯂꯣꯡꯁ ꯇꯨ ꯍꯥꯏꯕ ꯁꯤꯝꯕꯣꯜꯅꯤ, ꯕꯤꯂꯣꯡꯁ ꯇꯨ꯫ ꯑꯗꯣ ꯁꯤꯒꯤ ꯁꯤꯝꯕꯣꯜꯁꯤꯅ ꯀꯩ ꯍꯥꯏꯅꯦ ꯍꯥꯏꯕ? ꯗꯁ ꯅꯣꯠ ꯕꯤꯂꯣꯡꯁ ꯇꯨ꯫ ꯀꯩꯒꯤꯅꯣ ꯍꯥꯏ ꯀꯛꯊꯠꯂꯛꯑꯃꯤꯅ ꯗꯁ ꯅꯣꯠ ꯕꯤꯂꯣꯡꯁ ꯇꯨ ꯍꯥꯏꯕ ꯑꯔꯊꯗꯤ, ꯕꯤꯂꯣꯡꯁ ꯇꯨ ꯍꯥꯏꯕ ꯑꯔꯊꯗꯤ ꯌꯥꯎꯏ ꯍꯥꯏꯕ꯫ ꯁꯤꯒꯤ ꯁꯤꯝꯕꯣꯜꯁꯤꯅ ꯍꯥꯏꯁꯤꯅ ꯌꯥꯎꯏ꯫ ꯁꯤꯗ ꯕꯤꯂꯣꯡꯁ ꯇꯨ ꯀꯛꯊꯠꯄꯁꯤꯅ ꯗꯁ ꯅꯣꯠ ꯕꯤꯂꯣꯡꯁ ꯇꯨ ꯍꯥꯏꯕ, ꯌꯥꯎꯗꯦ ꯍꯥꯏꯕꯅꯦ꯫ ꯑꯗꯨ ꯑꯣꯏꯇꯥꯔꯗꯤ ꯍꯥꯏꯔꯣ, ꯁꯤꯗ ꯃꯥꯅ ꯍꯥꯏꯁꯦ ꯏꯟꯁꯔꯠ ꯍꯥꯞꯆꯜꯂꯣꯕ꯫ ꯔꯣꯃꯥꯟ ꯅꯝꯕꯔ 1, 2, 3, 4, 5, 6 ꯐꯥꯎ ꯂꯩꯔꯦꯀꯣ꯫ ꯁꯤꯗ ꯏꯟꯁꯔꯠ ꯑꯁꯤ ꯕꯤꯂꯣꯡꯁ ꯇꯨ ꯅꯠꯇ꯭ꯔꯒ ꯗꯁ ꯅꯣꯠ ꯕꯤꯂꯣꯡꯁ ꯇꯨ, ꯁꯤꯝꯕꯣꯜ ꯑꯅꯤꯁꯤ ꯃꯔꯛꯇ ꯑꯃ ꯍꯥꯞꯆꯜꯂꯣ ꯁꯤꯅꯦꯕ꯫ ꯆꯥꯅꯕ ꯑꯃ, ꯑꯦꯄ꯭ꯔꯣꯄ꯭ꯔꯤꯌꯦꯠ ꯍꯥꯏꯁꯦ꯫ ꯌꯥꯔꯦꯀꯣ, ꯆꯥꯅꯕ ꯑꯃ꯫ ꯌꯦꯡꯉꯁꯤ, 5 ꯍꯥꯏꯔꯒ A ꯂꯩꯔꯦ꯫ ꯅꯪ ꯀꯔꯝꯕ ꯍꯥꯞꯀꯅꯤ? ꯗꯁ ꯅꯣꯠ ꯍꯥꯞꯀꯗ꯭ꯔꯥ, ꯗꯁ ꯍꯥꯞꯀꯗ꯭ꯔꯥ? ꯕꯤꯂꯣꯡꯁ ꯇꯨ ꯍꯥꯞꯀꯗ꯭ꯔꯥ ꯅꯠꯇ꯭ꯔꯒ ꯗꯁ ꯅꯣꯠ ꯕꯤꯂꯣꯡꯁ ꯇꯨ ꯍꯥꯏꯒꯗ꯭ꯔꯥ? ꯕꯤꯂꯣꯡꯁ ꯇꯨ ꯍꯥꯞꯀꯅꯤ꯫ ꯀꯩꯒꯤꯅꯣ ꯍꯥꯏꯀꯥꯟꯗ 5ꯁꯦ ꯀꯥꯏꯗ ꯌꯥꯎꯏ? ꯁꯤꯒꯤ ꯁꯦꯠ A ꯍꯥꯏꯔꯤꯕ ꯁꯦꯠꯁꯤꯗ ꯌꯥꯎꯋꯦ꯫ A ꯍꯥꯏꯔꯤꯕ ꯁꯦꯠꯁꯤꯗ ꯌꯥꯎꯔꯤꯁꯦ 1ꯅꯦ, 2ꯅꯦ, 3ꯅꯦ, 4ꯅꯦ, 5ꯅꯦ꯫ ꯑꯗꯣ 5 ꯌꯥꯎꯏ ꯅꯠꯇ꯭ꯔꯥ? ꯑꯗꯨꯅ 5 ꯁꯨꯃꯥꯏꯅ ꯕꯤꯂꯣꯡꯁ ꯇꯨ ꯁꯨꯃꯥꯏꯅ ꯍꯥꯞꯄꯛꯀꯅꯤ꯫ ꯒ꯭ꯌꯥꯟ ꯇꯥꯏꯀꯣ? ꯑꯗꯨ ꯔꯣꯃꯥꯟ ꯅꯝꯕꯔ 2ꯁꯤꯗꯤꯀꯣ, 8 ꯍꯥꯏꯔꯒ A ꯍꯥꯏꯕꯅꯤ꯫ 8ꯁꯦ ꯁꯤꯗ ꯌꯥꯎꯕ꯭ꯔꯥ? 1, 2, 3, 4, 5, 6 ꯌꯥꯎꯗꯦꯀꯣ꯫ ꯑꯗꯨꯅ 8 ꯗꯁ ꯅꯣꯠ ꯕꯤꯂꯣꯡꯁ ꯇꯨ ꯁꯨꯃꯥꯏꯅ ꯀꯛꯊꯠꯂꯅꯤ꯫ ꯒ꯭ꯌꯥꯟ ꯇꯥꯔꯦꯀꯣ? ꯑꯗꯣ ꯔꯣꯃꯥꯟ 3 ꯏꯔꯥꯏ ꯂꯥꯏꯕꯅꯤ ꯁꯤꯗꯤ꯫ 0ꯁꯦ Aꯗ ꯌꯥꯎꯕ꯭ꯔꯥ? 0ꯁꯦ A ꯍꯥꯏꯕ ꯁꯦꯠꯁꯤꯗ ꯌꯥꯎꯗꯦ꯫ ꯑꯗꯨꯅ 0ꯁꯦ ꯕꯤꯂꯣꯡꯁ ꯇꯨ, ꯑꯩ ꯗꯁ ꯅꯣꯠ ꯕꯤꯂꯣꯡꯁ ꯇꯨ, ꯕꯤꯂꯣꯡꯁ ꯇꯨ ꯍꯥꯏꯔ ꯀꯛꯊꯠꯀꯅꯦ꯫ ꯌꯥꯔꯦꯀꯣ? ꯑꯗꯣ ꯈꯪꯉꯗꯤ ꯈꯪꯉꯤ, ꯈꯪꯗ꯭ꯔꯗꯤ ꯈꯪꯗꯦ ꯍꯥꯏꯕꯤꯔꯛꯎꯀꯣ꯫ ꯈꯪꯗ꯭ꯔꯗꯤ ꯁꯥꯔ ꯑꯗꯨ ꯃꯇꯤꯛꯇꯣ ꯑꯝꯇ ꯍꯜꯂꯨ ꯈꯣꯠꯂꯨ꯫ ꯀꯩꯒꯤꯅꯣ ꯍꯥꯏꯀꯥꯟꯁꯤ ꯑꯩ ꯈꯛꯇꯪꯅ ꯁꯨꯝ ꯇꯥꯛꯄ ꯑꯣꯏꯅ ꯇꯧꯔꯦꯕ, ꯏꯟꯇꯔꯦꯛꯁꯟ ꯂꯩꯒꯗꯕꯅꯦꯕ꯫ ꯌꯥꯔꯦꯀꯣ? ꯑꯗꯨꯅꯤ꯫ ꯑꯗꯣ ꯁꯤꯁꯨ 4ꯁꯦ ꯌꯥꯎꯏ, ꯑꯗꯨꯅ 4 ꯕꯤꯂꯣꯡꯁ ꯇꯨ ꯍꯥꯏꯔꯅꯤ ꯁꯨꯃꯥꯏꯅ꯫ ꯌꯥꯔꯦꯀꯣ? ꯁꯤ ꯏꯔꯥꯏ ꯂꯥꯏꯔ ꯅꯠꯇ꯭ꯔꯥ? ꯂꯥꯁꯀꯤ ꯑꯃꯨꯛ ꯌꯦꯡꯁꯦ꯫ 10ꯁꯦ ꯁꯤꯗ ꯌꯥꯎꯕ꯭ꯔꯣ? ꯌꯥꯎꯗꯦ꯫ ꯑꯗꯨꯅ 10ꯁꯦ Aꯗ ꯌꯥꯎꯗ꯭ꯔꯕꯅꯤꯅ 10 ꯗꯁ ꯅꯣꯠ ꯕꯤꯂꯣꯡꯁ ꯇꯨ ꯍꯥꯏꯔ ꯁꯨꯃꯥꯏꯅ ꯏꯔꯅꯤ꯫ ꯒ꯭ꯌꯥꯟ ꯇꯥꯏꯀꯣ? ꯒ꯭ꯌꯥꯟ ꯇꯥꯏꯅ ꯈꯜꯂꯦ꯫ ꯀꯣꯏꯁꯟ ꯅꯝꯕꯔ 3 ꯑꯃꯨꯛ ꯌꯦꯡꯁꯤ꯫ ꯀꯣꯏꯁꯟ ꯅꯝꯕꯔ 3ꯗꯩꯗꯤ ꯅꯣꯏ ꯇꯧꯕ ꯍꯧꯔꯗꯨꯅꯤ꯫ ꯑꯗꯨꯅ ꯋꯥꯠꯁꯑꯞ ꯒ꯭ꯔꯨꯞꯇ ꯔꯦꯗꯤ ꯂꯩꯔꯣ꯫ ꯑꯩꯅ ꯇꯧ ꯍꯥꯏꯕꯉꯩꯁꯦ ꯅꯣꯏꯅ ꯕꯣꯏꯗ ꯍꯣꯠꯂꯅꯤ, ꯅꯣꯏꯒꯤ ꯅꯣꯠꯕꯨꯛꯇ꯫ ꯑꯗꯨꯒ ꯋꯥꯠꯁꯑꯞ ꯒ꯭ꯔꯨꯞꯇꯨ ꯊꯥꯒꯠꯂꯣ, ꯑꯩꯅ ꯆꯦꯛ ꯇꯧꯗꯣꯏꯅꯤ꯫ ꯌꯥꯔꯦꯀꯣ? ꯀꯣꯏꯁꯟ ꯅꯝꯕꯔ 3ꯗꯒꯤ ꯍꯧꯗꯣꯏꯅꯤ꯫ ꯑꯗꯣ ꯍꯥꯏꯗꯤ ꯏꯟꯇꯔꯦꯛꯁꯟ ꯂꯩꯇ꯭ꯔꯗꯤ ꯀꯃꯥꯏꯅ ꯍꯣꯠꯅꯤ? ꯀꯃꯥꯏꯅ ꯇꯧꯅꯤ? ꯌꯦꯡꯉꯁꯤ꯫ ꯀꯣꯏꯁꯟ ꯅꯝꯕꯔ 3ꯅ ꯍꯥꯏꯁꯦ ꯌꯦꯡꯉꯨ ꯇꯨ꯫ Write the following set in roster form ꯕ꯫ ꯃꯈꯥꯗ ꯄꯤꯔꯝꯃꯤ, ꯃꯈꯥꯗ ꯁꯦꯠ ꯇꯔꯨꯛ ꯄꯤꯔꯝꯃꯦ, 1, 2, 3, 4, 5, 6, ꯇꯔꯨꯛ ꯄꯤꯔꯝꯃꯦ꯫ ꯑꯗꯨꯗ ꯁꯦꯠꯉꯩꯁꯦ ꯀꯩꯗꯧꯔꯕ? ꯔꯣꯁꯇꯔ ꯐꯣꯝꯗ ꯏꯕꯤꯌꯣ꯫ ꯌꯥꯔꯦꯀꯣ? ꯁꯦꯠꯉꯩꯁꯦ ꯀꯩꯗꯧꯔꯕ? ꯔꯣꯁꯇꯔ ꯐꯣꯝꯗ ꯏꯌꯣꯕ꯫ ꯔꯣꯁꯇꯔ ꯐꯣꯝꯗ ꯉꯁꯥꯏ ꯍꯥꯏꯈꯤꯕ, ꯀꯔꯤ ꯍꯥꯏꯈꯤꯕ? ꯔꯣꯁꯇꯔ ꯐꯣꯝꯁꯦ ꯀꯔꯤꯅꯦꯕ? ꯇꯦꯕꯨꯂꯔ ꯐꯣꯝꯅꯦ ꯍꯥꯏꯕꯗꯣ꯫ ꯇꯦꯕꯨꯂꯔ ꯐꯣꯝꯒꯤ ꯑꯇꯣꯞꯄ ꯃꯃꯤꯡꯁꯦ ꯔꯣꯁꯇꯔ ꯐꯣꯝꯅꯤꯀꯣ꯫ ꯑꯗꯨꯅ ꯔꯣꯁꯇꯔ ꯐꯣꯝ ꯍꯥꯏ ꯇꯥꯔꯗꯤ ꯂꯤꯁ ꯑꯣꯏꯅ ꯏꯕꯤꯌꯣꯕ, ꯑꯗꯨꯒ ꯏꯂꯤꯃꯦꯟ ꯃꯌꯥꯝꯗꯣ ꯀꯣꯃꯥꯅ ꯁꯦꯄꯔꯦꯠ ꯇꯧꯕꯤꯌꯣ, ꯀꯣꯃꯥꯅ, ꯀꯣꯃꯥ ꯀꯣꯠꯂ ꯀꯣꯠꯂ ꯊꯝꯕꯤꯌꯣꯕ, ꯑꯗꯨꯒ ꯕ꯭ꯔꯦꯀꯦꯠ ꯃꯅꯨꯡꯗ ꯊꯝꯕꯤꯌꯣ ꯍꯥꯏꯈꯤꯕꯅꯤ, ꯔꯣꯁꯇꯔ ꯐꯣꯝ ꯍꯥꯏ ꯇꯥꯔꯗꯤ꯫ ꯌꯥꯔꯦꯀꯣ? ꯇꯦꯕꯨꯂꯔ ꯐꯣꯝꯒꯤ ꯑꯇꯣꯞꯄ ꯃꯃꯤꯡꯅꯦ ꯍꯥꯏꯕꯗꯣ꯫ ꯑꯗꯨ ꯑꯣꯏꯇꯥꯔꯗꯤ ꯌꯦꯡꯉꯁꯤ꯫ ꯑꯍꯥꯟꯕꯁꯤ ꯌꯦꯡꯁꯤꯀꯣ꯫ ꯑꯍꯥꯟꯕꯁꯦ ꯃꯨꯟꯅ ꯌꯦꯡꯉꯨꯀꯣ꯫ ꯑꯩꯗꯤ ꯑꯍꯥꯟꯕ ꯍꯩꯕꯗꯣ ꯑꯗꯨꯝ ꯍꯩꯇꯥꯔꯗꯤ ꯂꯣꯏ ꯍꯩꯕꯅꯦꯕ꯫ Aꯅ ꯍꯥꯏꯁꯦ, Aꯁꯦ X, ꯌꯥꯔꯦꯀꯣ? Aꯗ ꯌꯥꯎꯔꯤ ꯏꯂꯤꯃꯦꯟ ꯍꯥꯏꯁꯦ Xꯅ ꯔꯤꯄ꯭ꯔꯖꯦꯟ ꯇꯧꯋꯦ ꯍꯥꯏꯕꯗꯣ꯫ ꯍꯥꯏꯗꯤ ꯁꯤ ꯊꯝꯃꯝꯃꯤ, ꯁꯤꯗ ꯃꯣꯏ ꯇꯔꯨꯛ ꯊꯝꯃꯝꯃꯤꯁꯦ, ꯁꯤꯒꯤ ꯀꯣꯏꯁꯟ ꯅꯝꯕꯔ 3ꯗ ꯌꯥꯎꯔꯤꯕ ꯁꯦꯠ ꯃꯌꯥꯝꯁꯦ ꯀꯔꯤ ꯐꯣꯝꯗ ꯊꯝꯃꯝꯃꯦꯕ? ꯁꯦꯠ ꯕꯤꯜꯗꯔ ꯐꯣꯝꯗ ꯂꯣꯏ ꯊꯝꯃꯝꯃꯦꯕ꯫ ꯑꯗꯨꯒ ꯃꯥꯅ ꯍꯥꯏꯁꯦ, "Write the following sets in roster form." Roster ꯐꯣꯝꯗ ꯏꯕꯤꯌꯨ ꯍꯥꯏꯕꯅꯦ, ꯍꯥꯏꯗꯤ ꯇꯦꯕꯨꯂꯔ ꯐꯣꯝꯗ ꯏꯕꯤꯌꯨ ꯍꯥꯏꯕꯅꯦ, ꯂꯤꯁ ꯑꯣꯏꯅ ꯏꯕꯤꯌꯨ ꯍꯥꯏꯕꯅꯦ꯫ ꯑꯗꯨꯅ ꯊꯝꯃꯝꯃꯤꯁꯦ ꯀꯩꯗꯧꯔꯕ? ꯁꯦꯠ ꯕꯤꯜꯗꯔ ꯐꯣꯝꯅꯦ꯫ ꯑꯗꯨ ꯃꯥꯅ ꯍꯥꯏꯁꯦ, A ꯍꯥꯏꯕ ꯁꯦꯠꯁꯦ Xꯅ ꯔꯤꯄ꯭ꯔꯖꯦꯟ ꯇꯧꯔꯦ꯫ ꯌꯥꯔꯦꯀꯣ? ꯁꯆ ꯗꯦꯠ, ꯇꯨ ꯁꯤ, ꯇꯨ ꯉꯁꯥꯏꯒꯤꯗꯣ ꯀꯣꯂꯣꯟ ꯂꯩꯔꯝ ꯇꯥꯔꯗꯤ, ꯁꯨꯃꯥꯏꯅ ꯗꯣꯠ ꯗꯣꯠ ꯂꯩꯔꯝ ꯇꯥꯔꯗꯤ, ꯑꯁꯤꯁꯦ ꯀꯔꯤ ꯍꯥꯏꯕ? ꯁꯆ ꯗꯦꯠ ꯍꯥꯏꯅꯤ꯫ ꯁꯆ ꯗꯦꯠꯀꯤ ꯁꯤꯝꯕꯣꯜ ꯑꯅꯤ ꯁꯨꯈꯤꯕꯗꯣ, ꯆꯈꯩ ꯚꯥꯔꯇꯤꯀꯦꯜ ꯑꯣꯏꯅ ꯆꯤꯡꯕ ꯑꯃ, ꯑꯣꯔ ꯀꯩꯗꯧꯔꯕ, ꯀꯣꯂꯣꯟ ꯊꯝꯕ ꯑꯃ꯫ ꯁꯆ ꯗꯦꯠ ꯑꯦꯛꯁꯇꯣ ꯀꯅꯥꯅꯣꯕ? ꯑꯦꯛꯁꯇꯣ ꯏꯟꯇꯤꯖꯔꯅꯦꯕ, x is an integer. And ꯀꯩꯗꯧꯔꯕ? Minus 3, minus 3 less than equals to x less than 7 ꯍꯥꯏꯕ꯫ ꯌꯥꯔꯦꯀꯣ? ꯍꯥꯏꯗꯤ ꯑꯦꯛꯁ ꯍꯥꯏꯕ ꯑꯉꯥꯡꯗꯣ ꯀꯅꯥꯅꯦꯕ? ꯏꯁ ꯑꯦꯟ ꯏꯟꯇꯤꯖꯔꯅꯦ ꯍꯥꯏꯈ꯭ꯔꯦ꯫ ꯅꯪ ꯁꯤꯗ ꯌꯥꯎꯗ꯭ꯔꯤꯉꯩꯁꯦ ꯑꯦꯛꯁꯅꯤ꯫ ꯑꯦꯛꯁ ꯍꯥꯏꯕ ꯑꯉꯥꯡꯁꯦ ꯀꯅꯥꯅꯦꯕ? ꯏꯟꯇꯤꯖꯔꯅꯦꯕ ꯃꯥꯅ ꯍꯥꯏꯁꯦ꯫ ꯑꯗꯨꯒ ꯑꯦꯛꯁꯇꯣ ꯀꯅꯥꯏ ꯀꯅꯥꯏ ꯃꯔꯛꯇ ꯂꯩꯒꯦ ꯍꯥꯏ ꯀꯥꯟꯗ, ꯃꯥꯏꯅꯁ 3ꯗꯩꯗꯤ ꯆꯥꯎꯈꯠꯄ ꯑꯃꯁꯨꯡ ꯃꯥꯟꯅꯕ꯫ ꯇꯨ, ꯁꯤ ꯁꯤꯝꯕꯣꯜꯁꯦ ꯃꯨꯟꯅ ꯌꯦꯡꯉꯨꯀꯣ, ꯂꯦꯁ ꯗꯦꯟ ꯏꯀ꯭ꯋꯥꯜꯁ ꯇꯨ ꯍꯥꯏꯅꯤ꯫ ꯑꯗꯨꯅ ꯑꯦꯛꯁꯇꯣ ꯀꯩꯗꯧꯔꯕ? ꯃꯥꯏꯅꯁ 3ꯗꯒꯤ ꯆꯥꯎꯈꯠꯂꯛꯄ ꯑꯃꯁꯨꯡ ꯃꯥꯟꯅꯕ ꯍꯥꯏꯅꯤ꯫ ꯑꯗꯨꯒ ꯑꯦꯛꯁꯇꯣ ꯁꯨꯝ ꯁꯨꯝ ꯆꯥꯎꯈꯠꯂꯛꯑꯅꯤ, ꯑꯗꯨꯒ ꯀꯌꯥꯕꯨꯛ ꯆꯥꯎꯕ ꯌꯥꯏꯕ? 7ꯐꯥꯎ, ꯂꯦꯁ ꯗꯦꯟ 7꯫ ꯑꯗꯣ ꯏꯀ꯭ꯋꯥꯜꯁ ꯇꯨꯗꯤ ꯌꯥꯎꯔꯝꯗꯦꯀꯣ, ꯑꯗꯨꯅ 7ꯒ ꯃꯥꯟꯅꯕꯗꯤ ꯌꯥꯗꯦ, 7ꯗꯩ ꯄꯤꯛꯄ꯫ ꯌꯥꯔꯦꯀꯣ? ꯑꯗꯣ ꯅꯉꯣꯟꯗ ꯂꯩꯗꯣꯏ ꯏꯟꯇꯤꯖꯔꯁꯦ ꯀꯅꯥ ꯀꯅꯥꯅꯣ? ꯏꯟꯇꯤꯖꯔ ꯍꯥꯏ ꯇꯥꯔꯗꯤ 0, 1, 2, 3, 4, 5, 6, 7, 8, ꯃꯊꯪ ꯃꯊꯪ ꯂꯩꯈ꯭ꯔꯦꯀꯣ꯫ ꯏꯟꯇꯤꯖꯔꯁꯤꯗꯤ ꯃꯥꯏꯅꯁ 1, ꯃꯥꯏꯅꯁ 2, ꯃꯥꯏꯅꯁ 3, ꯃꯥꯏꯅꯁ 4, ꯃꯥꯏꯅꯁ 5, ꯃꯊꯪ ꯃꯊꯪ ꯂꯩꯈ꯭ꯔꯦꯀꯣ꯫ ꯁꯤꯗ ꯃꯥꯅ ꯍꯥꯏꯁꯦ ꯀꯩꯅꯣ? ꯅꯪꯒꯤ ꯑꯦꯛꯁ ꯍꯥꯏꯕ ꯑꯉꯥꯡꯁꯦ ꯃꯥꯏꯅꯁ 3ꯒ ꯃꯥꯟꯅꯕ ꯑꯃꯁꯨꯡ ꯃꯥꯏꯅꯁ 3ꯗꯤ ꯆꯥꯎꯈꯠꯄ ꯍꯥꯏꯕꯅꯤ꯫ To, x is greater than equals to ꯌꯥꯎꯔꯤꯁꯦ ꯃꯥꯏꯅꯁ 3 ꯑꯃꯁꯨꯡ 1꯫ ꯑꯗꯨꯗꯤ ꯅꯪꯗꯣ ꯃꯥꯏꯅꯁ 3ꯗꯤ ꯍꯧꯔꯛꯑꯅꯦꯕ ꯑꯦꯛꯁꯀꯤ ꯚꯦꯂꯨꯁꯦ꯫ ꯃꯥꯏꯅꯁ 3 ꯍꯧꯔꯛꯑꯅꯤ, ꯑꯗꯨꯒ ꯃꯥꯏꯅꯁ 3ꯗꯤ ꯆꯥꯎꯈꯠꯄ ꯍꯥꯏꯕꯅꯦꯕ꯫ ꯑꯗꯨ ꯁꯤ ꯃꯥꯏꯅꯁ 2 ꯂꯧ ꯌꯥꯔꯦ, ꯃꯥꯏꯅꯁ 1 ꯂꯧ ꯌꯥꯔꯦ, 0 ꯂꯧ ꯌꯥꯔꯦ꯫ ꯀꯌꯥꯝ ꯆꯠꯅꯤ? ꯃꯌꯥꯝ ꯁꯥꯡꯅ ꯂꯩꯅꯤ꯫ ꯀꯌꯥꯝꯕꯨꯛ ꯆꯠꯅꯤ? ꯂꯦꯁ ꯗꯦꯟ 7꯫ 7ꯗꯩ ꯄꯤꯛꯊꯕꯕꯨꯛ ꯆꯠꯂꯣꯕ꯫ ꯑꯗꯨ 7ꯒ ꯃꯥꯟꯅꯕꯗꯤ ꯌꯥꯕ꯭ꯔꯥ? ꯌꯥꯗꯦ꯫ ꯀꯩꯒꯤꯅꯣ ꯍꯥꯏꯒ ꯏꯀ꯭ꯋꯥꯜ ꯇꯨ ꯌꯥꯎꯔꯝꯗꯦꯕ꯫ 1, 2, 3, 4, 5, 6 ꯐꯥꯎ ꯈꯛꯇꯪ ꯆꯠꯂꯅꯦꯕ ꯅꯪ꯫ 7ꯁꯦ ꯅꯪ ꯁꯣꯛꯄ ꯌꯥꯗ꯭ꯔꯦ꯫ ꯀꯩꯒꯤꯅꯣ ꯍꯥꯏꯒ ꯃꯥꯅ ꯏꯀ꯭ꯋꯥꯜ ꯇꯨ ꯌꯥꯎꯔꯝꯗꯦꯕ ꯇꯨ꯫ ꯌꯥꯔꯦꯀꯣ? ꯑꯗꯨꯅ ꯁꯤ ꯏꯔꯥꯏ ꯂꯥꯏꯔꯦ꯫ ꯑꯗꯨ ꯅꯪꯅ ꯃꯥꯅ ꯏꯌꯨ ꯍꯥꯏꯁꯦ ꯀꯔꯤꯗ ꯏꯌꯨ ꯍꯥꯏꯕ? ꯔꯣꯁꯇꯔ ꯐꯣꯔꯝ, ꯍꯥꯏꯕꯗꯤ ꯇꯦꯕꯨꯂꯔ ꯐꯣꯔꯝꯗ ꯂꯤꯁ ꯑꯣꯏꯅ ꯏꯌꯨ ꯍꯥꯏꯕꯅꯤ꯫ ꯅꯪ ꯕ꯭ꯔꯦꯀꯦꯠ ꯊꯝꯃꯅꯤ, ꯑꯗꯨꯒ ꯅꯪ ꯁꯤꯗ ꯌꯥꯎꯗꯣꯏꯁꯦ ꯃꯥꯏꯅꯁ 3, ꯃꯥꯏꯅꯁ 2, ꯃꯥꯏꯅꯁ 1, 0, 1, 2, 3, 4, 5, 6꯫ ꯁꯨꯃꯥꯏꯅ ꯏꯅꯦ꯫ ꯑꯗꯨꯅ ꯁꯤꯁꯦ ꯀꯔꯤ ꯐꯣꯔꯝꯗ ꯂꯩꯔꯦꯕꯁꯦ? ꯉꯁꯥꯏꯒꯤ ꯁꯦꯠ ꯃꯥꯅ ꯄꯤꯔꯝꯃꯤꯁꯤꯅ ꯁꯦꯠ ꯕꯤꯜꯗꯔ ꯐꯣꯔꯝꯗ ꯄꯤꯔꯝꯕꯅꯤ꯫ ꯅꯪ ꯍꯧꯖꯤꯛ ꯇꯦꯕꯨꯂꯔ ꯐꯣꯔꯝꯗ ꯊꯝꯃꯦ, ꯅꯠꯇ꯭ꯔꯒꯅ ꯔꯣꯁꯇꯔ ꯐꯣꯔꯝꯗ ꯃꯣꯏꯅ ꯍꯥꯏꯔꯤꯕ ꯐꯣꯔꯝꯁꯦ ꯊꯝꯃꯦ꯫ ꯒ꯭ꯌꯥꯟ ꯇꯥꯏꯀꯣ ꯁꯦ? ꯑꯗꯣ ꯃꯊꯪꯁꯤꯅ ꯀꯩꯗꯧꯔꯕ? X such that x is a natural number less than 6 ꯍꯥꯏꯕ꯫ 6ꯇꯩ ꯄꯤꯛꯄ ꯅꯦꯆꯔꯦꯜ ꯅꯝꯕꯔꯉꯩꯅꯦ꯫ ꯌꯥꯔꯦꯀꯣ? ꯁꯤꯁꯤꯃ ꯅꯪ ꯅꯁꯥꯅ ꯇꯧꯗꯣꯏꯅꯤ꯫ ꯌꯥꯔꯦꯀꯣ? ꯑꯗꯨ ꯁꯤꯁꯤꯃꯗꯤ ꯂꯥꯏꯔꯕꯅꯤꯅ ꯅꯣꯏ ꯇꯧꯔꯣꯀꯣ꯫ ꯑꯗꯣ ꯑꯩ ꯔꯣꯃꯥꯟ ꯅꯝꯕꯔ 3ꯁꯦ ꯇꯧꯒꯦ꯫ 3ꯁꯦ ꯌꯦꯡꯁꯤ꯫ ꯁꯤꯅꯤꯀꯣ, ꯁꯤꯅ ꯔꯤꯄ꯭ꯔꯖꯦꯟ ꯇꯧꯔꯦ꯫ X such that x is a two digit natural number ꯍꯥꯏꯕ꯫ ꯇꯨ ꯗꯤꯖꯤꯠ ꯍꯥꯏ ꯇꯥꯔꯗꯤ ꯃꯁꯤꯡ ꯑꯅꯤꯅ ꯁꯥꯕ ꯅꯝꯕꯔꯅꯦꯕ꯫ ꯇꯨ ꯗꯤꯖꯤꯠꯅ ꯁꯥꯕ ꯅꯝꯕꯔꯉꯩꯗꯤ 12ꯀꯨꯝꯕ, 52ꯀꯨꯝꯕ, ꯑꯗꯨ ꯃꯁꯤꯡ ꯑꯅꯤꯅꯤ ꯌꯥꯎꯕ꯫ ꯌꯥꯔꯦꯀꯣ? ꯑꯗꯨ ꯗꯤꯖꯤꯠ ꯑꯅꯤꯅ ꯁꯥꯕ ꯃꯁꯤꯡꯅꯤ꯫ Such that the sum of the digits is 8 ꯍꯥꯏꯕ꯫ ꯀꯔꯝꯕ ꯃꯁꯤꯡꯉꯩꯅꯣ ꯍꯥꯏ ꯀꯥꯟꯗ, ꯗꯤꯖꯤꯠ ꯑꯅꯤꯅ ꯁꯥꯕ ꯑꯃ ꯍꯦꯛꯇ ꯊꯝꯕ ꯌꯥꯗꯦꯕ꯫ ꯀꯔꯝ ꯀꯔꯝꯕ ꯊꯝꯒꯗꯣꯏꯅꯣ ꯍꯥꯏ ꯀꯥꯟꯗ, ꯅꯪꯅ ꯁꯤꯗ ꯌꯥꯎꯔꯤꯕ ꯃꯁꯤꯡ ꯑꯅꯤꯗꯣ ꯇꯤꯟꯖꯟꯅꯔꯤ ꯐꯣꯜꯗꯤ 8 ꯇꯥꯕ ꯍꯥꯏꯕ꯫ ꯑꯗꯨ ꯑꯣꯏꯇꯥꯔꯗꯤ ꯀꯅꯥ ꯀꯅꯥ ꯊꯝꯕ ꯌꯥꯔꯦ ꯁꯤꯒꯤ ꯁꯦꯠꯁꯤꯗ? ꯁꯤꯒꯤ ꯁꯦꯠꯁꯤꯗ ꯀꯅꯥ ꯀꯅꯥ ꯊꯝꯕ ꯌꯥꯔꯦ? ꯌꯥꯔꯦꯀꯣ, ꯗꯤꯖꯤꯠ ꯑꯅꯤꯅ ꯁꯥꯕ ꯃꯁꯤꯡꯅꯤ ꯁꯤꯗ ꯊꯝꯗꯣꯏꯁꯦ꯫ ꯑꯗꯨꯒ ꯀꯩꯗꯧꯔꯕ? ꯗꯤꯖꯤꯠ ꯑꯅꯤꯗꯣ ꯇꯤꯟꯖꯟꯅꯕ ꯃꯇꯝꯗ 8 ꯇꯥꯒꯗꯕꯅꯦꯕ꯫ ꯑꯗꯨ ꯅꯪ 44 ꯑꯍꯥꯟꯕꯗ ꯊꯝꯕ ꯌꯥꯔꯦ꯫ ꯌꯥꯔꯦꯀꯣ, 44 ꯊꯝꯕ ꯌꯥꯔꯦ꯫ ꯑꯗꯒꯤ 26 ꯊꯝꯕ ꯌꯥꯔꯦ꯫ ꯀꯩꯒꯤꯅꯣ ꯍꯥꯏ ꯀꯥꯟꯗ 44ꯁꯦ ꯗꯤꯖꯤꯠ ꯑꯅꯤꯅ ꯁꯥꯔꯦ꯫ ꯑꯗꯨꯒ ꯃꯕꯥꯏꯅꯤꯁꯦ ꯇꯤꯟꯖꯟꯅ ꯌꯦꯡꯉꯨꯅꯦ, 4ꯒ 4ꯒ ꯇꯤꯟꯖꯟꯅꯔꯒ 8 ꯇꯥꯗ꯭ꯔꯣ? ꯑꯗꯨꯅꯤ sum of the digits is 8 ꯍꯥꯏꯁꯦ꯫ ꯑꯗꯨ 26ꯁꯨ ꯌꯥꯏ, 2ꯒ 6ꯀ ꯇꯤꯟꯖꯟꯅꯧ, 8 ꯇꯥꯏ꯫ 62ꯁꯨ ꯌꯥꯏ꯫ ꯌꯥꯔꯦꯀꯣ? ꯑꯗꯒꯤ 17ꯁꯨ ꯌꯥꯏ, 71ꯁꯨ ꯌꯥꯏ, ꯑꯇꯩꯗꯤ 34ꯁꯨ ꯌꯥꯏ, 35ꯁꯨ ꯌꯥꯏꯕ꯫ ꯌꯥꯔꯦꯀꯣ? 53ꯁꯨ ꯌꯥꯏ꯫ ꯌꯥꯔꯦꯀꯣ? ꯑꯇꯩꯗꯤ, ꯑꯗꯩ ꯂꯣꯏꯔꯕ꯭ꯔꯥ? 1, 7, 7, 1, 2, ꯑꯇꯩ ꯃꯁꯤꯡ ꯂꯩꯔꯤꯕ? ꯇꯤꯟꯖꯟꯅꯔꯀꯥꯟꯗ 8 ꯇꯥꯕ꯫ ꯂꯣꯏꯔꯦ ꯃꯥꯜꯂꯦꯀꯣ? ꯂꯣꯏꯔꯦ꯫ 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 ꯑꯗꯨ ꯁꯨꯃꯥꯏꯅ ꯁꯝꯃꯤꯁꯦ꯫ ꯌꯥꯔꯦꯀꯣ? ꯑꯗꯣ ꯍꯧꯖꯤꯛ ꯌꯦꯡꯁꯤꯅꯦ꯫ ꯅꯣꯏ ꯔꯣꯃꯥꯟ ꯅꯝꯕꯔ 2ꯅꯦ, 4ꯅꯦ, 5ꯅꯦ, 6ꯅꯦ ꯇꯧꯔꯕꯅꯦ ꯍꯧꯖꯤꯛ ꯋꯥꯆꯞꯇ꯫ ꯑꯗꯨꯒ ꯋꯥꯆꯞꯇ ꯊꯥꯒꯠꯂꯣ꯫ ꯏꯔꯥꯏ ꯂꯥꯏꯕ ꯉꯥꯛꯇꯅꯤꯀꯣ꯫ ꯔꯣꯃꯥꯟ ꯅꯝꯕꯔ 2 ꯌꯥꯝ ꯊꯨꯅ꯫ ꯔꯣꯃꯥꯟ ꯅꯝꯕꯔ 2ꯅꯦ, 4ꯅꯦ, 5ꯅꯦ, ꯑꯩꯅ ꯍꯧꯖꯤꯛ ꯇꯧꯕꯩ ꯂꯦꯝꯍꯧꯕꯉꯩꯁꯦ ꯑꯗꯨꯝ ꯇꯧꯔꯅꯤ, ꯌꯦꯡꯁꯤꯅꯦ꯫ ꯍꯥꯏꯗꯤ ꯑꯩ ꯉꯁꯥꯏ ꯇꯥꯏꯁꯦ, ꯈꯅꯥꯎ ꯀꯪꯉꯩ ꯇꯥꯏꯁꯦ, ꯈꯪꯕ꯭ꯔꯥ ꯌꯦꯡꯒꯦ꯫ ꯑꯗꯨ ꯇꯧꯔꯣꯀꯣ꯫ ꯀꯅꯥꯅꯣ ꯐꯣꯟ ꯇꯧꯔꯛꯏꯁꯦ? ꯐꯣꯟ ꯑꯝꯇ ꯄꯥꯏꯈꯠꯀꯦ꯫ ꯍꯧꯖꯤꯛ ꯑꯝꯇ ꯇꯧꯔꯣ꯫ ꯍꯜꯂꯣ꯫ ꯑꯣ꯫ ꯑꯣ, ꯏꯄꯨ꯫ ꯑꯗꯣ, ꯀ꯭ꯂꯥꯁ ꯀꯌꯥꯅꯦꯕ ꯑꯉꯥꯡꯗꯣ? ꯑꯗꯣ, ꯇꯥꯛꯂꯤ ꯀꯣꯔꯁꯁꯦ ꯀ꯭ꯂꯥꯁ 10ꯒꯤꯔ ꯅꯠꯇ꯭ꯔꯒ 9ꯒꯤꯔꯕ? 10ꯒꯤ ꯇꯥꯛꯇꯣꯏꯅꯦꯕ꯫ ꯑꯣ꯫ ꯑꯗꯣ 10ꯒꯤꯁꯦꯀꯣ, 10ꯒꯤꯁꯦ ꯍꯧꯖꯤꯛ ꯀꯩꯅꯣ ꯇꯧꯕ, ꯀꯩꯅꯣ ꯑꯝꯇ ꯄꯥꯏꯍꯜꯂꯧꯅꯦ꯫ ꯏꯄꯨ ꯑꯝꯇ ꯄꯥꯏꯍꯜꯂꯧ꯫ ꯕꯣ, ꯑꯩꯅ 10ꯒꯤꯁꯤꯗꯤ ꯀꯩꯅꯣꯗ, ꯑꯣꯟꯂꯥꯏꯟꯗ ꯇꯥꯛꯑꯦꯕꯀꯣ꯫ ꯑꯗꯨꯗ ꯇꯧꯕ ꯅꯠꯇ꯭ꯔꯗꯤ ꯐꯔꯛ ꯇꯥꯅꯤ꯫ ꯑꯣꯟꯂꯥꯏꯟꯗ ꯇꯥꯛꯄꯗꯣ, ꯑꯗꯣ ꯃꯥꯒꯤ ꯀꯩꯅꯣꯗꯣ, ꯋꯥꯠꯁꯑꯞ ꯅꯝꯕꯔꯗꯣ ꯑꯗꯨꯗ ꯄꯤꯔꯛꯑꯣ ꯑꯩꯉꯣꯟꯗ, ꯑꯗꯨꯒ ꯍꯧꯖꯤꯛꯀꯤ ꯑꯣꯟꯂꯥꯏꯟꯒꯤꯗꯣ ꯌꯦꯡꯕ꯫ ꯑꯩ ꯑꯗꯨꯃꯥꯏꯅ ꯇꯥꯛꯄꯅꯦꯕ꯫ ꯑꯩ ꯍꯧꯖꯤꯛꯁꯨ ꯑꯉꯥꯡ ꯀ꯭ꯂꯥꯁ 11ꯒꯤ, 12ꯀꯤ NDA ꯇꯥꯛꯑꯝꯃꯦ ꯑꯣꯟꯂꯥꯏꯟꯗ꯫ ꯑꯩ ꯆꯠꯂꯦꯀꯣ꯫ ꯌꯨꯝꯗ ꯂꯩꯇꯦ, ꯀꯩꯅꯣꯗ, ꯊꯥꯡꯃꯩꯕꯟꯗ ꯑꯩ ꯆꯠꯂꯦ꯫ ꯑꯣ꯫ ꯑꯣ, ꯍꯣꯏ꯫ ꯍꯣꯏ, ꯑꯩ ꯑꯩꯈꯣꯏ ꯃꯥꯗ꯫ ꯍꯣꯏ꯫ ꯍꯥꯎ꯫ ꯚꯤꯗꯤꯑꯣ ꯑꯣꯏꯅ ꯇꯧꯔꯤꯅꯦ ꯁꯣꯝꯗ꯫ ꯑꯗꯣ ꯑꯩꯁꯨ ꯊꯕꯛꯁꯦ ꯈꯤꯇꯪ ꯆꯤꯜꯂꯤꯅꯦ꯫ ꯑꯩꯁꯦ ꯍꯧꯖꯤꯛ ꯀꯩꯅꯣꯒꯤ, ꯑꯉꯥꯡ ꯃꯣꯏ NDA ꯊꯥꯕ ꯀꯥꯡꯕꯨ, ꯑꯗꯒꯤ 11 ꯊꯥꯕ ꯀꯥꯡꯕꯨ, ꯑꯗꯒꯤ ꯑꯩꯒꯤ ꯀꯩꯅꯣꯁꯨ ꯃꯌꯥꯝ, ꯀꯣꯔꯁ ꯃꯌꯥꯝ ꯇꯥꯛꯁꯜꯂꯨꯕꯒꯤ ꯑꯣꯟꯂꯥꯏꯟꯗ ꯑꯌꯨꯛꯁꯤꯃ ꯁꯪꯗ꯭ꯔꯦ, ꯅꯨꯡꯊꯤꯟꯁꯨ ꯁꯪꯗ꯭ꯔꯦ꯫ ꯅꯨꯡꯗꯥꯡꯁꯦ ꯑꯩ ꯆꯥꯛꯁꯨ ꯊꯣꯡꯉꯅꯤ꯫ ꯑꯃꯨꯛ ꯁ꯭ꯋꯥꯏꯗ ꯑꯃꯨꯛ ꯅꯛꯅꯔꯗꯤ ꯑꯃꯨꯛ ꯐꯕ, ꯑꯩꯅꯁꯨ ꯌꯨꯝ ꯂꯩꯔꯝꯃꯗꯤ ꯐꯕꯅꯦꯕ꯫ ꯇꯥꯏꯃꯤꯡꯁꯤꯗꯤ ꯂꯩꯗꯤ ꯂꯩꯇ꯭ꯔꯕꯅꯤꯅꯦ꯫ ꯑꯩ ꯍꯥꯏꯐꯦꯠ ꯁꯨꯝ ꯈꯜꯂꯛꯀꯦ, ꯑꯗꯨꯒ ꯀꯃꯥꯏꯅ ꯇꯧꯕꯅꯣ ꯍꯥꯏꯐꯦꯠ ꯌꯦꯡꯒꯦ꯫ I'm sorry, ꯑꯩ ꯐꯣꯟ ꯑꯃ ꯂꯥꯛꯁꯜꯂꯛꯑꯦ, ꯑꯝꯇ ꯀꯩꯅꯣ ꯈꯔ ꯊꯥꯅꯔꯕ ꯃꯥꯜꯂꯦ꯫ ꯌꯦꯡꯒꯦ꯫ ꯂꯩꯃꯔꯦꯟꯕꯤꯒꯤ ꯍꯥꯟꯅ ꯊꯥꯔꯦ, ꯃꯥꯅ ꯍꯥꯟꯅ ꯏꯍꯥꯟ ꯍꯥꯟꯕ ꯃꯥꯜꯂꯦ꯫ ꯃꯥꯏꯁꯦ ꯌꯦꯡꯉꯒꯦ꯫ ꯁꯤꯁꯦ ꯑꯩꯅ ꯇꯧꯈ꯭ꯔꯦꯀꯣ, ꯑꯗꯨ ꯕꯤꯁꯦ 5 ꯆꯨꯝꯃꯦ꯫ ꯑꯩ ꯗꯤꯁꯤꯅ ꯂꯩꯃꯔꯦꯟꯕꯤꯅ ꯏꯔꯤꯁꯦ ꯗꯤꯁꯦ 2, 3, 5, ꯂꯩꯃꯔꯦꯟꯕꯤ, ꯗꯤꯁꯤꯃ ꯂꯥꯜꯂꯦ꯫ ꯌꯥꯔꯦꯀꯣ, ꯗꯤꯁꯦ ꯈꯔ ꯋꯥꯠꯂꯦꯕ꯫ ꯍꯥꯏꯗꯤ 60ꯗ ꯌꯦꯟꯕ ꯌꯥꯕ, ꯑꯣ, ꯄ꯭ꯔꯥꯏꯝ ꯅꯝꯕꯔ ꯍꯥꯏꯕꯅꯤ꯫ ꯆꯨꯝꯃꯤ, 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 ꯄ꯭ꯔꯥꯏꯝ ꯅꯝꯕꯔ ꯍꯥꯏꯕꯅꯤ꯫ ꯌꯥꯔꯦꯀꯣ, ꯃꯥꯅ ꯍꯥꯏꯁꯦ prime number which is a divisor of 60 ꯍꯥꯏꯕ꯫ ꯆꯨꯝꯃꯦ, ꯁꯤꯃ ꯆꯨꯝꯃꯦ꯫ ꯑꯗꯩ ꯇ꯭ꯔꯤꯒꯣꯅꯣꯃꯦꯇ꯭ꯔꯤꯗ, ꯌꯥꯔꯦ꯫ ꯑꯗꯨꯒ the set of all letters, ꯌꯥꯔꯦ꯫ ꯆꯨꯝꯃꯦ, ꯆꯨꯝꯃꯦ꯫ ꯑꯣꯀꯦ, ꯆꯨꯝꯅꯔꯦ ꯑꯗꯨꯝ꯫ ꯍꯤꯌꯥꯏꯂꯦꯟꯒꯤꯁꯨ ꯆꯨꯝꯃꯦ꯫ ꯑꯕꯤꯅꯥꯁꯀꯤꯁꯨ, ꯑꯕꯤꯅꯥꯁ, 1, 2, 3, 5, 3, 4, 5, 2, 3, 5, trigonometry. ꯆꯨꯝꯃꯦ꯫ ꯑꯁ, ꯅꯣꯏꯗꯤ ꯑꯩꯅ ꯇꯥꯛꯇ꯭ꯔꯤꯉꯩꯗ ꯂꯣꯏ ꯍꯩꯈ꯭ꯔꯦꯅ ꯇꯧꯏ꯫ TRIGN. ꯅꯣꯏꯗꯤ ꯑꯩꯅ ꯇꯥꯛꯇ꯭ꯔꯤꯉꯩꯗ ꯂꯣꯏ ꯍꯩꯈ꯭ꯔꯦ ꯍꯥꯏꯁꯦ ꯍꯥꯏꯔꯛꯀꯦꯕ꯫ ꯑꯩꯅ ꯉꯁꯥꯏ ꯀꯩꯅꯣꯝꯃ ꯇꯥꯍꯧꯗ꯭ꯔꯦꯕ꯫ ꯀꯔꯤ ꯇꯥꯍꯧꯗ꯭ꯔꯒꯦ ꯍꯥꯏ ꯀꯥꯟꯗ, ꯁꯦꯠ ꯑꯝꯗ ꯀꯩꯅꯣꯁꯦ ꯑꯅꯤꯔꯛ ꯍꯟꯅ ꯏꯁꯟꯅꯗꯦꯕ꯫ ꯆꯞ ꯃꯥꯟꯅꯕ ꯑꯣꯕꯖꯦꯛꯁꯦ, ꯆꯞ ꯃꯥꯟꯅꯕ ꯏꯂꯤꯃꯦꯟꯁꯦ ꯑꯅꯤꯔꯛ ꯍꯟꯅ ꯏꯁꯟꯅꯗꯦꯕ꯫ ꯑꯁꯤ ꯕꯦꯇꯔ ꯍꯥꯏꯕꯁꯤꯗ, ꯕꯦꯇꯔꯗ ꯌꯥꯎꯕ ꯋꯥꯍꯩꯉꯩ ꯏꯌꯨ ꯍꯥꯏꯕꯅꯦꯕ ꯁꯤꯗ ꯍꯥꯏꯁꯦ꯫ ꯌꯥꯔꯦꯀꯣ, ꯕꯦꯇꯔꯗ ꯌꯥꯎꯕ꯫ ꯑꯗꯨꯅ B ꯑꯃ ꯌꯥꯎꯔꯦ, E ꯑꯃ ꯌꯥꯎꯔꯦ, ꯑꯗ T ꯑꯃ ꯌꯥꯎꯔꯦ, T ꯑꯃ ꯌꯥꯎꯔꯦ꯫ ꯑꯩ ꯁꯨꯃꯥꯏꯅ ꯑꯩꯅ ꯇꯥꯛꯇ꯭ꯔꯤꯕꯅꯤꯅ, ꯑꯅꯤꯔꯛ ꯍꯟꯖꯟꯅ ꯏꯟꯅꯗꯦꯁꯦ ꯇꯥꯛꯇ꯭ꯔꯤꯕꯅꯤꯅꯀꯣ, ꯑꯩꯅ ꯈꯜꯂꯨꯏꯁꯦ, ꯑꯣ, ꯃꯣꯏꯁꯦ ꯁꯤꯗ ꯇꯤꯁꯦ ꯑꯅꯤꯔꯛ ꯍꯟꯅ ꯏꯔꯛꯀꯅꯤ ꯁꯤꯅꯦꯕ ꯑꯩꯅ ꯈꯜꯂꯨꯏꯁꯦ꯫ ꯑꯗꯣ ꯀꯅꯥꯝꯇ ꯇꯤꯁꯦ ꯑꯅꯤꯔꯛ ꯍꯟꯅ ꯏꯔꯛꯇꯦ꯫ ꯑꯗꯣ ꯀꯩꯅꯣ ꯇꯧꯔꯤꯔꯥ? ꯅꯣꯠ ꯇꯧꯔꯛꯏꯔꯥ? ꯁꯤꯜꯂꯛꯏꯔꯥ? ꯅꯠꯇ꯭ꯔꯒꯅ ꯍꯥꯟꯅ ꯂꯣꯏ ꯍꯩꯔꯖꯥꯠꯔꯥ? ꯈꯪꯗ꯭ꯔꯦ ꯑꯗꯨꯝꯗꯤ꯫ ꯌꯦꯡꯉꯁꯤ꯫ ꯁꯤꯜꯂꯛꯄꯗꯤ ꯃꯥꯟꯗꯦ, ꯍꯥꯟꯅ ꯂꯣꯏ ꯍꯩꯕꯗꯤ ꯃꯥꯜꯂꯦ꯫ ꯌꯥꯔꯦ, ꯂꯣꯏ ꯍꯩꯔꯝꯃꯅꯤꯅ ꯈꯜꯂꯦ꯫ ꯑꯩꯈꯣꯏ ꯀꯩꯅꯣꯅꯁꯨ, ꯍꯤꯌꯥꯏꯂꯦꯟꯅꯁꯨ ꯍꯥꯏꯁꯦ ꯌꯦꯡꯉꯣ, ꯌꯨꯇꯨꯕ ꯀꯃꯦꯟꯗ꯫ "Sir, you forgot to mention that element cannot be repeated in a set." Set ꯑꯃꯗ ꯏꯂꯤꯃꯦꯟꯁꯦ ꯑꯅꯤꯔꯛ ꯍꯟꯅ, ꯆꯞ ꯃꯥꯟꯅꯕ ꯏꯂꯤꯃꯦꯟꯁꯦ ꯑꯅꯤꯔꯛ ꯍꯟꯅ ꯏꯅꯗꯦꯕ꯫ ꯌꯥꯔꯦꯀꯣ? ꯑꯃꯨꯛꯇꯪ ꯈꯛꯇꯪ ꯋꯥꯟꯁ ꯏꯔꯗꯤ ꯂꯣꯏꯔꯦꯕ꯫ ꯌꯥꯔꯦꯀꯣ? ꯁꯤ ꯍꯩꯔꯦ, ꯂꯧꯔꯦ꯫ ꯍꯩꯅꯔꯦ, ꯍꯩꯅꯔꯦ꯫ ꯑꯗꯣ ꯈꯤꯇꯪ ꯂꯨꯔꯛꯀꯅꯤꯅ ꯍꯧꯖꯤꯛ꯫ ꯑꯔꯥꯏꯕ ꯑꯣꯏꯕ ꯍꯩꯕꯅꯤ꯫ ꯑꯗꯣ ꯀ꯭ꯋꯦꯁꯆꯟ ꯅꯝꯕꯔ 4 ꯍꯥꯏꯁꯤꯅ set, write the following set in the set builder form. ꯁꯨꯁꯃꯥꯒꯤ ꯆꯦꯛ ꯇꯧꯈ꯭ꯔꯃꯤꯗ ꯑꯩꯅ꯫ ꯁꯨꯁꯃꯥꯅ ꯃꯥꯒꯤ ꯆꯦꯛ ꯀꯩꯅꯣ ꯇꯧꯕꯤꯌꯨ ꯍꯥꯏ꯫ ꯑꯩꯅ ꯁꯨꯁꯃꯥꯒꯤ ꯆꯦꯛ ꯇꯧꯈ꯭ꯔꯃꯤꯗ꯫ ꯁꯨꯁꯃꯥ, ꯁꯨꯁꯃꯥ꯫ 1, 2, 2, 5, 3, 2, 5, ꯑꯣ, ꯑꯩ ꯏꯁꯨ ꯑꯅꯤꯔꯛ ꯍꯟꯖꯜꯂꯦ꯫ ꯁꯨꯁꯃꯥꯒꯤ ꯌꯦꯡꯉ ꯁꯦꯝꯗꯣꯛꯆꯔꯦ ꯑꯩ꯫ ꯑꯗꯣ ꯏꯁꯨ ꯑꯅꯤꯔꯛ ꯍꯟꯖꯜꯂꯦ, ꯑꯗꯣ ꯑꯁꯤ ꯈꯛꯇꯪ ꯏꯒꯗꯕꯅꯦ꯫ ꯁꯨꯁꯃꯥ, ꯅꯪꯒꯤꯁꯦ ꯆꯨꯝꯃꯦ꯫ ꯌꯥꯔꯦꯀꯣ, ꯑꯩꯒꯤ ꯑꯣꯏ ꯂꯥꯟ ꯂꯩ ꯂꯩꯔꯝꯃꯦ ꯑꯩꯅ ꯏꯔꯤꯁꯦ꯫ ꯅꯪꯒꯤꯅ ꯆꯨꯝ ꯂꯩ ꯂꯩꯔꯝꯃꯦ꯫ ꯆꯨꯝꯃꯦ, ꯆꯨꯝꯃꯦ, ꯁꯨꯁꯃꯥ꯫ ꯌꯥꯔꯦ, ꯀ꯭ꯋꯦꯁꯆꯟ ꯅꯝꯕꯔ 4 ꯑꯃꯨꯛ ꯌꯦꯡꯁꯤ꯫ ꯄꯨꯡꯁꯦ ꯀꯌꯥ ꯇꯥꯈ꯭ꯔꯖꯥꯠꯅꯣ? 7 ꯃꯤꯅꯤꯠ 12, ꯉꯥꯛꯇꯪ ꯂꯩꯔꯦ꯫ ꯃꯤꯅꯤꯠ 5, 6ꯃꯨꯛ ꯂꯩꯔꯦ꯫ ꯀ꯭ꯋꯦꯁꯆꯟ ꯅꯝꯕꯔ 4 ꯇꯥꯛꯑꯒ ꯀꯩꯅꯣ ꯇꯧꯁꯤ꯫ 4 ꯍꯦꯛ ꯇꯧꯈꯤ ꯇꯥꯔꯗꯤ 5ꯒ 6ꯒ ꯏꯔꯥꯏ ꯂꯥꯏ ꯄꯣꯠꯅꯤ, ꯅꯣꯏ ꯍꯣꯝꯋꯥꯔꯛ ꯇꯧꯔꯛꯇꯣꯏꯅꯤ꯫ ꯉꯁꯤ ꯑꯦꯛꯁꯔꯁꯥꯏꯁ ꯁꯤꯁꯤꯃ ꯂꯣꯏꯗꯣꯏꯅꯤ꯫ ꯃꯥꯅ ꯍꯥꯏꯁꯦ, "Write the following sets in the set builder form" ꯍꯥꯏꯕ꯫ ꯃꯈꯥꯒꯤ ꯁꯦꯠ ꯃꯉꯥ ꯄꯤꯔꯝꯃꯤꯀꯣ, ꯃꯉꯥꯁꯦ ꯁꯦꯠ ꯕꯤꯜꯗꯔ ꯐꯣꯝꯗ ꯏꯌꯨ ꯍꯥꯏꯕ꯫ ꯌꯥꯔꯦꯀꯣ? ꯃꯈꯥꯒꯤ ꯁꯦꯠ ꯃꯉꯥꯁꯦ ꯁꯦꯠ ꯕꯤꯜꯗꯔ ꯐꯣꯝꯗ ꯏꯌꯨ ꯍꯥꯏꯕ꯫ ꯑꯗꯨ ꯌꯦꯡꯁꯤꯀꯣ, ꯀꯣꯏꯁꯟ ꯅꯝꯕꯔ 4ꯁꯦ ꯑꯩ ꯁꯤ ꯅꯥꯀꯟꯗ ꯍꯦꯛꯇ ꯍꯣꯠꯂꯒꯦꯀꯣ꯫ ꯔꯣꯃꯥꯟ ꯅꯝꯕꯔ 1꯫ ꯌꯥꯔꯦ, ꯁꯤꯗꯤ, ꯁꯤꯗ ꯌꯥꯎꯔꯤ ꯁꯦꯠꯉꯩꯁꯦ ꯀꯩꯗꯧꯔꯕ? 3ꯅꯦ, ꯑꯍꯥꯟꯕꯁꯦ ꯇꯧꯔꯒꯦꯀꯣ, 6ꯅꯦ, 9ꯅꯦ, 12ꯅꯦ꯫ ꯁꯤ ꯁꯦꯠ ꯕꯤꯜꯗꯔ ꯐꯣꯝꯗ ꯏꯌꯨ ꯍꯥꯏꯕ꯫ ꯁꯤ ꯏꯔꯝꯃꯤꯁꯦ ꯀꯔꯤ ꯐꯣꯝꯗꯅꯣ? ꯔꯣꯁꯇꯔ ꯐꯣꯝꯗ ꯏꯔꯝꯃꯤꯁꯦ, ꯍꯥꯏꯕ ꯅꯠꯇ꯭ꯔꯗꯤ ꯀꯔꯤ? ꯇꯦꯕꯨꯂꯔ ꯐꯣꯝꯗ ꯏꯔꯝꯃꯦꯕ, ꯂꯤꯁ ꯑꯣꯏꯅ ꯏꯔꯝꯃꯤꯁꯦ ꯎꯕ꯭ꯔꯥ? ꯇꯦꯕꯨꯂꯔ ꯐꯣꯝꯗ ꯏꯔꯝꯃꯕꯅꯦ꯫ ꯌꯥꯔꯦꯀꯣ? ꯁꯤꯁꯦ ꯀꯔꯤꯗ ꯏꯌꯨ ꯍꯥꯏꯕ? ꯁꯦꯠ ꯕꯤꯜꯗꯔ ꯐꯣꯝꯗ ꯏꯌꯨ ꯍꯥꯏꯕ꯫ ꯁꯦꯠ ꯕꯤꯜꯗꯔ ꯐꯣꯝꯗꯗꯤ ꯑꯩꯅ ꯁꯥꯒꯠꯂꯒ ꯖꯦꯅꯔꯦꯜ ꯑꯣꯏꯅ ꯏꯌꯨ ꯍꯥꯏꯕꯗꯣ, ꯕꯤꯜ ꯍꯥꯏꯗꯤ ꯁꯥꯕꯅꯦ ꯍꯥꯏꯕꯗꯣ, ꯖꯦꯅꯔꯦꯜ ꯑꯣꯏꯅ ꯏꯌꯨ ꯍꯥꯏꯕꯗꯣ꯫ ꯑꯗꯣ ꯕ꯭ꯔꯦꯀꯦꯠꯇꯤ ꯑꯗꯨꯝ ꯊꯝꯕꯤꯔꯅꯤ꯫ ꯑꯗꯣ ꯅꯪ ꯑꯍꯥꯟꯕ ꯃꯊꯛꯇ X ꯊꯝꯃꯅꯦꯕ꯫ ꯑꯗꯣ ꯁꯆ ꯗꯦꯠ ꯁꯤꯝꯕꯣꯜꯗꯨ ꯁꯨꯃꯥꯏꯅ ꯊꯝꯃꯁꯨ ꯌꯥꯏ, ꯅꯠꯇ꯭ꯔꯒꯅ ꯑꯩꯒꯤ ꯄꯥꯝꯖꯕꯤꯗꯗꯤ ꯁꯨꯃꯥꯏꯅ ꯑꯗꯨꯝ ꯊꯝꯖꯩꯀꯣ꯫ ꯁꯆ ꯗꯦꯠ, ꯁꯥꯡꯃꯟꯈ꯭ꯔꯦ ꯑꯩ ꯄꯥꯝꯖꯕꯤꯁꯤꯁꯨ꯫ ꯁꯆ ꯗꯦꯠ ꯁꯨꯃꯥꯏꯅ ꯊꯝꯃꯅꯤ꯫ ꯌꯥꯔꯦꯀꯣ? X ꯁꯆ ꯗꯦꯠ, Xꯁꯦ ꯁꯆ ꯗꯦꯠ ꯍꯥꯏꯔ ꯏꯔꯛꯇꯣꯏꯁꯤꯅꯦꯕ ꯌꯥꯝ ꯂꯨꯔꯤꯁꯦ꯫ ꯌꯥꯔꯦꯀꯣ? ꯁꯤꯒꯤ ꯁꯦꯠ ꯕꯤꯜꯗꯔ ꯐꯣꯝꯗ ꯏꯕꯁꯤꯗꯤ ꯈꯤꯇꯪ ꯂꯨꯇꯛ ꯇꯧꯏꯀꯣ꯫ X ꯁꯆ ꯗꯦꯠ ꯐꯥꯎꯗꯤ ꯂꯣꯏ ꯆꯨꯝꯃꯅꯦꯕ, ꯑꯗꯨꯒ ꯁꯤꯒꯤ ꯃꯇꯨꯡꯗ ꯏꯔꯛꯇꯣꯏꯁꯦ ꯀꯔꯤꯅꯣ ꯍꯥꯏꯕ ꯃꯇꯝꯗ, ꯁꯤꯗ ꯌꯥꯎꯔꯤꯁꯦ ꯀꯅꯥ ꯀꯅꯥꯅꯣ ꯌꯦꯡꯉꯣꯕ ꯅꯪ꯫ ꯁꯤ ꯌꯥꯎꯔꯤꯁꯦ 3ꯅꯦ, 6ꯅꯦ, 9ꯅꯦ, 12ꯅꯦ꯫ ꯌꯥꯔꯦꯀꯣ? 3ꯅꯦ, 6ꯅꯦ, 9ꯅꯦ, 12ꯅꯦ꯫ ꯑꯗꯨ ꯅꯪ ꯌꯦꯡꯉꯣꯕ, ꯃꯣꯏ ꯃꯌꯥꯝꯁꯤꯗ ꯀꯃꯟ ꯑꯣꯏꯕ ꯄ꯭ꯔꯣꯄꯔꯇꯤ ꯀꯔꯤ ꯂꯩꯒꯦ ꯌꯦꯡꯉꯣꯕ꯫ 3ꯅꯦ, 6ꯅꯦ, 9ꯅꯦ, 12ꯅꯦ, ꯃꯣꯏ ꯃꯌꯥꯝꯁꯤꯗ ꯀꯔꯤ ꯀꯃꯟ ꯄ꯭ꯔꯣꯄꯔꯇꯤ ꯂꯩꯒꯦ ꯌꯦꯡꯉꯣꯕ꯫ ꯃꯣꯏ ꯃꯌꯥꯝꯁꯤ ꯂꯩ ꯄ꯭ꯔꯣꯄꯔꯇꯤꯁꯦ ꯌꯦꯡꯉꯣ꯫ ꯃꯣꯏꯁꯦ 3ꯒꯤ ꯁꯨꯂꯥꯛ ꯉꯥꯛꯇꯅꯦ꯫ 3ꯒꯤ ꯃꯜꯇꯤꯄ꯭ꯂꯤꯀꯦꯁꯟ ꯇꯦꯕꯜ ꯉꯥꯛꯇꯅꯤ ꯃꯣꯏꯁꯦ꯫ 3 1 is 3, ꯑꯍꯥꯟꯕꯁꯦ 2, 3 2 are 6, 3 3 are 9, 3 4 are 12꯫ ꯌꯥꯔꯦꯀꯣ? 3ꯒꯤ ꯃꯜꯇꯤꯄ꯭ꯂꯤꯀꯦꯁꯟ ꯇꯦꯕꯜꯗ ꯌꯥꯎ, ꯍꯥꯏꯗꯤ 3ꯒꯤ, they are the multiples of 3, 3ꯒꯤ ꯃꯜꯇꯤꯄꯜ ꯉꯥꯛꯇꯅꯦꯕ꯫ 3ꯗ ꯃꯁꯤꯡ ꯑꯃꯅ ꯄꯨꯔꯤꯅꯔ ꯇꯥꯕ ꯉꯥꯛꯇꯅꯦꯕ꯫ ꯑꯍꯥꯟꯕꯁꯤꯅ 3ꯗ ꯀꯅꯥꯅ ꯄꯨꯔꯤꯅꯕ? 3ꯗ 1ꯅ ꯄꯨꯔꯤꯅꯕꯅꯦꯕ꯫ ꯑꯅꯤꯁꯨꯕꯁꯤꯅ 3ꯗ ꯀꯅꯥꯅ ꯄꯨꯔꯤꯅꯕ? 3ꯗ 2ꯅ ꯄꯨꯔꯤꯅꯕꯅꯦ꯫ ꯑꯍꯨꯝꯁꯨꯕꯁꯤꯅ 3ꯗ ꯀꯅꯥ ꯄꯨꯔꯤꯅꯕ? 3ꯅ ꯄꯨꯔꯤꯅꯕꯅꯦ꯫ ꯃꯔꯤꯁꯨꯕꯁꯤꯅ 3ꯗ ꯀꯅꯥ ꯄꯨꯔꯤꯅꯕ? 4ꯅ ꯄꯨꯔꯤꯅ ꯇꯥꯔꯛꯄꯅꯦꯕ꯫ ꯑꯗꯨꯅ ꯅꯪꯒꯤ X ꯍꯥꯏꯁꯦ ꯀꯅꯥꯝꯇ ꯅꯠꯇꯦꯕ꯫ X ꯍꯥꯏ ꯇꯥꯔꯗꯤ ꯁꯤꯒꯤ ꯏꯂꯤꯃꯦꯟ ꯃꯌꯥꯝꯁꯤꯕꯨ ꯔꯤꯄ꯭ꯔꯖꯦꯟ ꯇꯧꯔꯤꯕ ꯑꯉꯥꯡꯗꯨꯅꯤꯀꯣ꯫ ꯁꯤ ꯃꯌꯥꯝ ꯄꯨꯂꯞꯁꯦ ꯔꯤꯄ꯭ꯔꯖꯦꯟ ꯇꯧꯔꯛꯑꯗꯣꯏꯅꯤ ꯁꯦꯠ ꯕꯤꯜꯗꯔ ꯐꯣꯝꯗꯗꯤ꯫ ꯑꯗꯨꯅ Xꯅ ꯍꯥꯏꯈ꯭ꯔꯅꯤ, Xꯅ ꯁꯤꯜꯂꯛꯏꯅꯤ꯫ ꯑꯗꯣ X ꯍꯥꯏꯁꯦ ꯀꯅꯥꯝꯇ ꯅꯠꯇꯦꯕ, 3 ꯏꯟꯇꯨ Nꯅ ꯏꯅꯦꯕ꯫ ꯌꯥꯔꯦꯀꯣ? Xꯁꯦ ꯀꯅꯥꯝꯇ ꯅꯠꯇꯦ, 3 ꯏꯟꯇꯨ N꯫ ꯌꯥꯔꯦꯀꯣ? ꯑꯗꯨꯒ N ꯍꯥꯏꯁꯦ ꯀꯅꯥ ꯀꯅꯥ ꯑꯣꯏꯗꯣꯏꯅꯣꯕ? N ꯍꯥꯏꯁꯦ 1ꯅꯦ, 2ꯅꯦ, 3ꯅꯦ, 4ꯅꯦ, ꯁꯤꯗ ꯍꯦꯟꯅ ꯍꯥꯞꯄ ꯌꯥꯗꯦ Nꯒꯤ ꯚꯦꯂꯨꯁꯦ꯫ ꯒ꯭ꯌꯥꯟ ꯇꯥꯕ꯭ꯔꯥ? ꯑꯦꯟꯒꯤ ꯚꯦꯂꯨꯁꯦ 1ꯅꯦ, 2ꯅꯦ, 3ꯅꯦ, 4ꯅꯦ, ꯁꯤꯅ ꯍꯦꯟꯅ ꯍꯥꯞꯄ ꯌꯥꯗꯦ꯫ ꯀꯔꯤꯒꯤꯅꯣ? ꯑꯦꯟꯒꯤ ꯚꯦꯂꯨꯁꯤꯅ 1 ꯑꯣꯏꯕ ꯃꯇꯝꯗ ꯑꯦꯛꯁꯀꯤ ꯚꯦꯂꯨꯁꯦ ꯀꯌꯥ ꯇꯥꯔꯅꯤ? X equals to 3 into 1, 3 into 1ꯁꯦ 3꯫ ꯑꯦꯟꯒꯤ ꯚꯦꯂꯨꯁꯤꯅ 2 ꯑꯣꯏꯕ ꯃꯇꯝꯗ ꯑꯦꯛꯁꯀꯤ ꯚꯦꯂꯨꯁꯦ 3 ꯏꯟꯇꯨ 2, ꯍꯥꯏꯗꯤ 6꯫ ꯑꯦꯟꯒꯤ ꯚꯦꯂꯨꯁꯤꯅ 3 ꯑꯣꯏꯕ ꯃꯇꯝꯗ 3 ꯏꯟꯇꯨ 3, 9꯫ ꯌꯥꯔꯦꯀꯣ? ꯑꯦꯟꯒꯤ ꯚꯦꯂꯨꯁꯤꯅ 4 ꯑꯣꯏꯕ ꯃꯇꯝꯗ 3 ꯏꯟꯇꯨ 3, ꯁꯣꯔꯤ, 3 ꯏꯟꯇꯨ 4, ꯑꯗꯨ ꯑꯣꯏꯇꯥꯔꯗꯤ 3 ꯏꯟꯇꯨ 4 12, ꯑꯦꯛꯁꯀꯤ ꯚꯦꯂꯨ 12꯫ ꯑꯗꯣ ꯁꯤꯗ ꯂꯣꯏꯈꯤꯕꯅꯦ ꯃꯥ꯫ ꯁꯤꯁꯦ ꯐꯥꯏꯅꯥꯏꯠ ꯑꯣꯏꯕ ꯁꯦꯠ ꯑꯃꯅꯦꯕ, ꯍꯥꯏꯗꯤ ꯑꯀꯛꯅꯅ ꯂꯩꯕ ꯁꯦꯠ ꯑꯃꯅꯦꯕ꯫ ꯑꯗꯨꯅ ꯁꯤꯗ ꯂꯣꯏꯔꯅꯦꯕ꯫ ꯑꯗꯨꯅꯦ ꯑꯁꯤꯅꯤ ꯀꯔꯤꯗ ꯏꯕ? ꯑꯩꯈꯣꯏꯒꯤ ꯁꯦꯠ ꯕꯤꯜꯗꯔ ꯐꯣꯝꯗ ꯖꯦꯅꯔꯦꯜ ꯑꯣꯏꯅ ꯏꯕ ꯍꯥꯏꯁꯦ꯫ ꯌꯥꯔꯦꯀꯣ? ꯑꯩ ꯑꯃꯒ ꯇꯧꯒꯦ, ꯃꯊꯪ ꯅꯣꯏ ꯇꯧꯗꯣꯏꯅꯤ꯫ ꯁꯤꯁꯨ ꯍꯣꯝꯋꯥꯔꯛ ꯑꯣꯏꯅ ꯄꯤꯗꯣꯏꯅꯤ꯫ ꯌꯦꯡꯉꯣ, ꯑꯩ ꯔꯣꯃꯥꯟ ꯅꯝꯕꯔ 5ꯇ ꯇꯧꯒꯦ꯫ ꯑꯌꯥꯝꯕ ꯁꯥꯇ꯭ꯔꯉꯩꯅ, ꯃꯤꯉꯩꯅ ꯍꯥꯏꯅꯩꯕ, "ꯑꯦꯁ, ꯑꯣꯖꯥꯉꯩꯅ ꯇꯧꯔꯤꯁꯦ ꯑꯔꯥꯏꯕ ꯔꯣꯃꯥꯟ ꯅꯝꯕꯔ 1, 2 ꯈꯛꯇꯪꯅꯤ ꯃꯣꯏꯅ ꯍꯣꯠꯂꯤꯁꯦ, ꯑꯗꯨꯒ ꯂꯦꯝꯍꯧꯔꯤꯉꯩꯁꯤꯅ ꯁꯥꯇ꯭ꯔꯗ ꯍꯣꯝꯋꯥꯔꯛ ꯄꯤꯁꯜꯂꯒ ꯃꯣꯏꯁꯦ ꯑꯔꯨꯕ ꯉꯥꯛꯇ ꯄꯤꯁꯜꯂꯦꯅ" ꯍꯥꯏꯀꯣ꯫ ꯑꯗꯣ ꯆꯨꯝꯁꯨ ꯆꯨꯝꯃꯦ, ꯑꯗꯣ ꯑꯩꯗꯤ ꯑꯗꯨꯃꯥꯏꯅ ꯇꯧꯔꯣꯏ꯫ ꯑꯩꯗꯤ ꯑꯍꯥꯟꯕ ꯍꯣꯠꯀꯅꯤ, ꯑꯔꯣꯏꯕꯁꯨ ꯍꯣꯠꯀꯅꯤ, ꯑꯗꯨꯒ ꯃꯌꯥꯏꯗꯣ ꯍꯣꯝꯋꯥꯔꯛ ꯄꯤꯒꯅꯤ꯫ ꯌꯥꯔꯦꯀꯣ? ꯔꯣꯃꯥꯟ ꯅꯝꯕꯔ 4ꯁꯦ, ꯔꯣꯃꯥꯟ ꯅꯝꯕꯔ 5ꯁꯦ ꯌꯦꯡꯉꯁꯤ꯫ 1 comma 4 comma 9 comma dot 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 comma ꯑꯍꯨꯝ ꯈꯛꯇꯪ, ꯗꯣꯠ ꯑꯍꯨꯝ ꯈꯛꯇꯪ ꯏꯒꯅꯤ ꯍꯥꯏꯕꯗꯣ ꯁꯤ ꯌꯥꯝ ꯏꯝꯄꯣꯔꯇꯦꯟꯅꯤꯀꯣ, ꯗꯣꯠ ꯑꯍꯨꯝꯗ ꯏꯕ ꯌꯥꯗꯦ꯫ ꯑꯗꯣ ꯁꯤꯁꯨ ꯑꯩꯈꯣꯏ ꯍꯧꯔꯁꯤ꯫ ꯌꯥꯔꯦꯀꯣ? ꯁꯤꯁꯨ ꯍꯧꯔꯁꯤ꯫ ꯑꯣꯀꯦ꯫ ꯑꯦꯁꯦ ꯑꯩꯈꯣꯏ ꯀꯩꯅꯣꯅ, ꯁꯨꯁꯃꯥꯅ ꯄꯤꯔꯛꯏ ꯀꯃꯦꯟꯁꯦ, ꯃꯜꯇꯤꯄꯜ ꯑꯣꯐ 3 ꯍꯥꯏꯕꯗꯤ ꯌꯥꯕ꯭ꯔꯥ ꯁꯥꯔ? ꯑꯩ ꯍꯥꯏꯗꯨꯗꯤ, 3ꯒꯤ ꯃꯜꯇꯤꯄꯜꯅꯦꯅ ꯍꯥꯏꯗꯨꯗꯤ꯫ ꯑꯩ ꯍꯥꯏꯗꯨ 3ꯒꯤ ꯃꯜꯇꯤꯄꯜ ꯍꯥꯏꯕꯅꯤꯀꯣ꯫ 3ꯒꯤ ꯁꯨꯂꯥꯛ ꯍꯥꯏꯁꯦ, 3ꯒꯤ ꯃꯜꯇꯤꯄ꯭ꯂꯤꯀꯦꯁꯟ ꯇꯦꯕꯜ ꯍꯥꯏꯁꯦ 3ꯒꯤ ꯃꯜꯇꯤꯄꯜ ꯍꯥꯏꯅꯤ꯫ ꯌꯥꯔꯦꯀꯣ? They are the multiples of 3. ꯑꯗꯨ ꯌꯦꯡꯉꯁꯤꯀꯣ, ꯔꯣꯃꯥꯟ ꯅꯝꯕꯔ 5ꯀꯤꯁꯦ ꯌꯦꯡꯉꯁꯤ꯫ ꯁꯤꯁꯨ ꯆꯞ ꯃꯥꯟꯅꯅ ꯍꯧꯗꯣꯏꯅꯤ꯫ ꯅꯪ ꯍꯦꯛ ꯀꯩꯅꯣ ꯇꯧꯕ ꯃꯇꯝꯗ, ꯑꯩꯈꯣꯏ ꯁꯦꯠ ꯕꯤꯜꯗꯔ ꯐꯣꯝꯗ ꯍꯦꯛ ꯏꯔꯛꯄ ꯃꯇꯝꯗ ꯁꯤꯒꯤ ꯕ꯭ꯔꯦꯀꯦꯠꯁꯦ ꯍꯥꯟꯅ ꯀꯣꯜꯂꯅꯤ, ꯑꯗꯨꯒ ꯑꯦꯛꯁ ꯏꯔꯅꯦꯕ, ꯑꯗꯨꯒ ꯁꯆ ꯗꯦꯠ ꯏꯔꯅꯤ, ꯁꯆ ꯗꯦꯠ꯫ ꯑꯗꯣ ꯁꯆ ꯗꯦꯠꯁꯦ ꯑꯇꯣꯞꯄ ꯃꯤ, ꯑꯇꯣꯞꯄ ꯁꯤꯒꯤ ꯁꯤꯝꯕꯣꯜꯁꯦ ꯄꯥꯝꯗꯕ ꯃꯤꯁꯨ ꯌꯥꯎꯔꯝꯒꯅꯤ, ꯑꯗꯨꯒ ꯁꯤ ꯁꯤꯝꯕꯣꯜ ꯁꯤꯖꯤꯟꯅꯁꯤ꯫ ꯁꯤ ꯁꯆ ꯗꯦꯠ ꯍꯥꯏꯅꯤ, such that x equals to ꯍꯥꯏꯔ ꯏꯔꯛꯇꯣꯏꯅꯦꯕ ꯁꯦ꯫ ꯑꯗꯣ ꯏꯀ꯭ꯋꯜ ꯇꯨ ꯍꯥꯏꯔ ꯀꯔꯤ ꯏꯗꯣꯏꯅꯣ ꯁꯤꯅꯦꯕ ꯃꯌꯥꯝꯅ ꯉꯥꯎꯅꯩꯁꯦ, ꯂꯨꯔꯤꯁꯦ꯫ ꯌꯥꯔꯦꯀꯣ? ꯁꯦꯠ ꯕꯤꯜꯗꯔ ꯐꯣꯝ ꯏꯕꯗ ꯂꯨꯔꯤꯁꯦ ꯑꯇꯩ ꯑꯝꯇ ꯅꯠꯇꯦ꯫ ꯑꯍꯥꯟꯕ ꯏꯔꯛꯄꯗꯤ ꯂꯥꯏ, ꯑꯦꯛꯁ ꯍꯥꯏꯔꯅꯤ, ꯁꯤ ꯑꯦꯛꯁ ꯊꯝꯃꯅꯤ, such that x equals to ꯍꯥꯏꯔꯒ ꯁꯤꯗ ꯏꯔꯛꯄꯁꯤꯅꯦꯕ꯫ ꯑꯗꯣ ꯁꯤꯗ ꯏꯕꯁꯦ ꯀꯃꯥꯏꯅ ꯅꯪ ꯌꯦꯡꯉꯨ, ꯁꯤꯁꯤ ꯏꯕꯩ ꯃꯟꯇ꯭ꯔꯁꯤ ꯀꯔꯤꯅꯣ ꯍꯥꯏ ꯀꯥꯟꯗ, ꯉꯁꯥꯏꯁꯨ ꯇꯧꯈꯤꯕꯗꯣ, ꯁꯤ ꯃꯌꯥꯝꯁꯤꯗ ꯀꯔꯤ ꯑꯣꯏꯕ ꯀꯃꯟ ꯄ꯭ꯔꯣꯄꯔꯇꯤ ꯂꯩꯒꯦ ꯁꯤꯅꯦꯕ꯫ ꯁꯤꯗꯁꯨ ꯆꯞ ꯃꯥꯟꯅꯅ ꯉꯁꯥꯏꯗꯤ ꯀꯔꯤ ꯑꯣꯏꯈꯤꯕ? 3ꯗ, 3ꯒꯤ ꯃꯜꯇꯤꯄꯜ ꯉꯥꯛꯇ ꯑꯣꯏꯈꯤꯕꯅꯦꯕ꯫ ꯁꯤꯗꯁꯨ ꯅꯪ ꯌꯦꯡꯉꯅꯦꯕ, ꯀꯩꯗꯧꯔꯕ? ꯀꯔꯤ ꯄ꯭ꯔꯣꯄꯔꯇꯤ ꯂꯩꯒꯦ ꯌꯦꯡꯉꯅꯦꯕ꯫ ꯁꯤꯗ ꯅꯪꯅ ꯃꯨꯟꯅ ꯌꯦꯡꯉꯨꯀꯥꯟꯗ ꯀꯔꯤ ꯄ꯭ꯔꯣꯄꯔꯇꯤ ꯂꯩꯒꯦ ꯃꯨꯟꯅ ꯌꯦꯡꯉꯨꯀꯥꯟꯗꯀꯣ, ꯃꯣꯏꯁꯦ ꯁ꯭ꯀ꯭ꯋꯦꯔ ꯅꯝꯕꯔ ꯉꯥꯛꯇꯅꯦꯕ, ꯄꯥꯔꯐꯦꯛ ꯁ꯭ꯀ꯭ꯋꯦꯔ ꯅꯝꯕꯔ ꯉꯥꯛꯇ꯫ ꯌꯥꯔꯦꯀꯣ? ꯑꯍꯥꯟꯕ ꯃꯁꯤꯡꯁꯦ ꯌꯦꯡꯉꯨꯅꯦ꯫ ꯑꯍꯥꯟꯕ ꯃꯁꯤꯡꯁꯦ 1 ꯁ꯭ꯀ꯭ꯋꯦꯔꯅꯦ, 1 ꯁ꯭ꯀ꯭ꯋꯦꯔꯗꯤ 1 ꯇꯥꯗ꯭ꯔꯥ? ꯑꯅꯤꯁꯨꯕ ꯃꯁꯤꯡ 4 ꯍꯥꯏꯁꯦ 2 ꯁ꯭ꯀ꯭ꯋꯦꯔꯅꯦꯕ, 4꯫ ꯌꯥꯔꯦꯀꯣ? ꯑꯍꯨꯝꯁꯨꯕ ꯃꯁꯤꯡꯁꯦ ꯀꯩꯗꯧꯔꯕ? 3 ꯁ꯭ꯀ꯭ꯋꯦꯔꯅꯦꯕ, 9꯫ ꯃꯔꯤꯁꯨꯕ ꯃꯁꯤꯡꯗꯣ ꯀꯅꯥ ꯑꯣꯏꯔꯝꯃꯅꯤ? 4 ꯁ꯭ꯀ꯭ꯋꯦꯔ, ꯍꯥꯏꯗꯤ 16 ꯑꯣꯏꯔꯝꯃꯅꯦꯕ꯫ ꯃꯊꯪ ꯃꯊꯪ ꯂꯥꯛꯄꯗꯨꯅ ꯂꯥꯁꯇ 10 ꯁ꯭ꯀ꯭ꯋꯦꯔꯅꯦꯕ꯫ ꯑꯗꯨꯅ ꯁꯤ ꯃꯁꯤꯡꯈꯩꯁꯦ ꯁ꯭ꯀ꯭ꯋꯦꯔ ꯅꯝꯕꯔ ꯉꯥꯛꯇ ꯑꯣꯏ ꯂꯩꯔꯝꯃꯦ꯫ ꯑꯗꯨꯅꯤ ꯃꯣꯏꯒꯤ ꯀꯃꯟ ꯄ꯭ꯔꯣꯄꯔꯇꯤꯁꯦ꯫ ꯑꯗꯨꯅ ꯁꯦꯠ ꯕꯤꯜꯗꯔ ꯐꯣꯔꯝ ꯏꯔꯛꯀꯦ ꯍꯥꯏ ꯇꯥꯔꯗꯤ ꯀꯃꯟ ꯄ꯭ꯔꯣꯄꯔꯇꯤ ꯌꯦꯡꯕ ꯗꯔꯀꯥꯔ ꯂꯩꯕ꯫ ꯀꯩꯒꯤꯅꯣ ꯍꯥꯏ ꯀꯥꯟꯗ ꯁꯦꯠ ꯕꯤꯜꯗꯔ ꯐꯣꯔꯝꯅ ꯔꯤꯄ꯭ꯔꯖꯦꯟ ꯇꯧꯗꯣꯏꯁꯦ ꯗ ꯖꯦꯅꯔꯦꯜ ꯐꯣꯔꯝ, ꯀꯃꯟ ꯑꯣꯏꯕ ꯐꯣꯔꯝ, ꯖꯦꯅꯔꯦꯜ ꯐꯣꯔꯝ, ꯃꯌꯥꯝꯒꯤ ꯆꯠꯅꯕ ꯌꯥꯕ ꯐꯣꯔꯝꯗꯨꯅꯦꯕ꯫ ꯑꯗꯨ ꯑꯣꯏ ꯇꯥꯔꯗꯤ x such that x equals to n square ꯍꯥꯏꯅꯦꯕ ꯅꯪ꯫ ꯑꯗꯨꯒ n ꯍꯥꯏꯁꯦ ꯀꯅꯥꯗꯩ ꯀꯅꯥꯕꯨ ꯍꯧꯒꯅꯤ? 1ꯗꯩꯅ 10ꯕꯨ ꯈꯛꯇꯪꯅꯦ꯫ ꯅꯪ ꯁꯥꯇ꯭ꯔ ꯈꯔ ꯑꯃꯅ ꯏꯅꯩꯀꯣ, nꯁꯦ 1ꯗꯩꯅ 100ꯄꯨ ꯏꯀꯣ, ꯂꯥꯜꯂꯤꯀꯣ꯫ Nꯁꯦ 1ꯗꯩꯅ 10ꯕꯨ ꯈꯛꯇꯪꯅꯦ꯫ ꯀꯩꯒꯤꯅꯣ ꯍꯥꯏ ꯀꯥꯟꯗ ꯁꯤꯁꯦ 1 ꯁ꯭ꯀ꯭ꯋꯦꯔꯅꯤ, ꯁꯤꯅ 2 ꯁ꯭ꯀ꯭ꯋꯦꯔ, 3 ꯁ꯭ꯀ꯭ꯋꯦꯔ, ꯁꯨꯝ ꯁꯨꯝ ꯂꯥꯛꯄꯗꯨꯅ 10 ꯁ꯭ꯀ꯭ꯋꯦꯔ, ꯚꯦꯂꯨꯅ 100 ꯇꯥꯔꯛꯏꯗꯣ꯫ ꯌꯥꯔꯦꯀꯣ? 10ꯕꯨ ꯈꯛꯇꯪꯅꯦꯕ nꯁꯦ꯫ ꯑꯗꯨ ꯑꯣꯏ ꯇꯥꯔꯗꯤ nꯒꯤ ꯚꯦꯂꯨꯁꯦ 1, 2, 3, 10ꯕꯨꯛ ꯊꯝꯃꯁꯨ ꯌꯥꯔꯦ꯫ ꯌꯥꯔꯦꯀꯣ? ꯁꯨꯃꯥꯏꯅ 1, 2, 3, ꯗꯣꯠ, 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 10ꯕꯨꯛ ꯁꯨꯃꯥꯏꯅ ꯊꯝꯃꯁꯨ ꯌꯥꯔꯦꯀꯣ꯫ ꯑꯗꯨ ꯅꯠꯇꯕꯤꯗ ꯑꯇꯣꯞꯄ ꯃꯑꯣꯡꯗ ꯊꯝꯕꯁꯨ ꯌꯥꯏ꯫ ꯌꯥꯔꯦꯀꯣ? Nꯒꯤ ꯚꯦꯂꯨꯁꯦ 1, 2, 3 ꯇꯤꯜ 10ꯕꯨꯛ ꯊꯝꯕ ꯌꯥꯏ꯫ ꯌꯥꯔꯦ, ꯑꯗꯨꯃꯥꯏꯅ ꯑꯗꯨꯝ ꯊꯝꯃꯣ꯫ ꯁꯦ ꯑꯇꯣꯞꯄ ꯃꯑꯣꯡ ꯇꯥꯔ ꯉꯥꯎꯅꯕꯅꯤ꯫ ꯁꯥꯡꯉꯁꯨ ꯑꯗꯨꯝ ꯁꯤ ꯏꯔꯥꯏ ꯂꯥꯏꯕ ꯐꯣꯔꯝꯁꯦ ꯊꯝꯈꯤꯕꯅ ꯐꯩ꯫ 10 ꯁꯨꯃꯥꯏꯅ꯫ ꯌꯥꯔꯦꯀꯣ? ꯁꯤꯅꯤ꯫ ꯁꯤ ꯌꯥꯔꯦ꯫ ꯁꯤ ꯌꯥꯔꯦ꯫ ꯌꯥꯔꯦꯀꯣ? ꯑꯗꯣ ꯑꯇꯩꯉꯩꯁꯤꯗꯤ ꯅꯣꯏ ꯅꯁꯥꯅ ꯇꯧꯖꯔꯣ꯫ ꯌꯥꯔꯦꯀꯣ? ꯑꯗꯣ ꯀꯣꯏꯁꯟ ꯅꯝꯕꯔ 5ꯀ 6ꯁꯦ ꯑꯩ ꯍꯥꯏꯐꯦꯠ ꯃꯦꯟꯁꯟ ꯇꯧꯔꯝꯒꯦ꯫ ꯀꯣꯏꯁꯟ ꯅꯝꯕꯔ 5ꯅ 6ꯅ ꯍꯥꯏꯁꯦ, list the following elements of the set. ꯁꯤ ꯀꯣꯏꯁꯟ ꯅꯝꯕꯔ 5ꯀ ꯀꯩꯗꯧꯔꯕ? ꯀꯣꯏꯁꯟ ꯅꯝꯕꯔ ꯀꯩꯅꯣꯒ ꯆꯞ ꯃꯥꯟꯅꯩ꯫ ꯀꯣꯏꯁꯟ ꯅꯝꯕꯔ 3ꯒ ꯆꯞ ꯃꯥꯟꯅꯩ꯫ ꯌꯥꯔꯦꯀꯣ? ꯀꯣꯏꯁꯟ ꯅꯝꯕꯔ 3ꯗ ꯀꯔꯤ ꯇꯧꯈꯤꯕ? ꯅꯪ ꯀꯔꯤ ꯐꯣꯔꯝꯗ ꯄꯤꯔꯝꯃꯤꯅꯦꯕ ꯁꯤꯁꯦ? ꯀꯩꯅꯣꯗ, ꯁꯦꯠ ꯕꯤꯜꯗꯔ ꯐꯣꯝꯗ ꯄꯤꯔꯝꯃꯒ ꯂꯤꯁ ꯑꯣꯏꯅ ꯏꯊꯣꯛ ꯍꯥꯏꯕ, ꯔꯣꯁꯇꯔ ꯐꯣꯝꯗ ꯏꯌꯨ ꯍꯥꯏꯕ, ꯍꯥꯏꯕꯗꯤ ꯇꯦꯕꯨꯂꯔ ꯐꯣꯝꯗ ꯏꯌꯨ ꯍꯥꯏꯈꯤꯕꯅꯦꯕ꯫ ꯀꯣꯏꯁꯟ ꯅꯝꯕꯔ 5ꯁꯨ ꯆꯞ ꯃꯥꯟꯅꯩꯌꯦ ꯇꯨ, ꯃꯥꯅ ꯄꯤꯔꯝꯃꯤ ꯃꯌꯥꯝꯁꯦ ꯀꯩꯗꯧꯔꯕ? ꯀꯩꯅꯣꯗ ꯄꯤꯔꯝꯃꯦꯕ, ꯁꯦꯠ ꯕꯤꯜꯗꯔ ꯐꯣꯝꯗ ꯄꯤꯔꯝꯃꯦꯕ꯫ ꯌꯥꯔꯦꯀꯣ? ꯑꯗꯨꯒ ꯀꯔꯤꯗ ꯏꯒꯗꯧꯕ? ꯇꯦꯕꯨꯂꯔ ꯐꯣꯝ, ꯔꯣꯁꯇꯔ ꯐꯣꯝꯗ ꯏꯌꯨ ꯍꯥꯏꯕꯅꯦꯕ꯫ ꯌꯦꯡꯉꯨ, ꯁꯦ ꯔꯣꯃꯥꯟ ꯅꯝꯕꯔ 4ꯁꯦ ꯈꯟꯒꯠꯂꯣ꯫ To D equals to X such that X is a letter in the word loyal. ꯉꯁꯥꯏꯒ ꯆꯞ ꯃꯥꯟꯅꯈꯤꯕꯗꯣ꯫ ꯁꯤꯗꯗꯤ ꯅꯪ ꯀꯔꯤ ꯀꯔꯤ ꯏꯔꯅꯤ? LOYAL ꯑꯗꯨꯝ ꯄꯨꯂꯞ ꯏꯔꯅꯤ, ꯍꯟꯖꯤꯟꯕ ꯌꯥꯎꯗꯦ꯫ ꯁꯨꯃꯥꯏꯅ꯫ ꯌꯥꯔꯦꯀꯣ? ꯑꯗꯣ ꯏꯔꯥꯏ ꯂꯥꯏꯕ ꯄꯣꯠꯅꯦꯕ꯫ 5ꯁꯨ ꯅꯁꯥ ꯇꯧꯖꯔꯣ꯫ ꯍꯥꯏꯗꯤ ꯁꯦꯠꯀꯤ ꯆꯦꯞꯇꯔ ꯑꯍꯧꯕ, ꯁꯤꯒꯤ ꯆꯦꯞꯇꯔ ꯅꯝꯕꯔ 1, ꯁꯤꯗꯤ ꯏꯔꯥꯏ ꯂꯥꯏꯕ ꯄꯣꯠꯅꯤꯀꯣ꯫ ꯑꯗꯨꯅ ꯅꯁꯥꯅ ꯈꯔ ꯇꯧꯖꯔꯣ ꯁꯤꯃ꯫ ꯑꯗꯩ ꯀꯣꯏꯁꯟ ꯅꯝꯕꯔ 6ꯁꯤꯁꯨ ꯏꯔꯥꯏ ꯂꯥꯏ꯫ ꯀꯣꯏꯁꯟ ꯅꯝꯕꯔ 6ꯅ ꯍꯥꯏꯁꯦ ꯃꯦꯠꯆ ꯗ ꯐꯣꯂꯣꯋꯤꯡ, ꯅꯣꯏ ꯑꯉꯥꯡ ꯑꯣꯏꯔꯤꯉꯩ ꯇꯧꯈꯤꯕ ꯃꯦꯠꯆ ꯗ ꯐꯣꯂꯣꯋꯤꯡꯗꯨꯅꯤ꯫ ꯑꯗꯨꯗ ꯂꯦꯐ ꯁꯥꯏꯗꯇ ꯄꯤꯔꯤꯁꯤꯅ ꯀꯅꯥꯅꯣ ꯍꯥꯏ ꯀꯥꯟꯗ, ꯂꯦꯐ ꯁꯥꯏꯗꯇ ꯄꯤꯔꯤꯉꯩꯁꯤꯅ ꯀꯩꯅꯣꯗ ꯄꯤꯔꯝꯃꯦꯕ, ꯇꯦꯕꯨꯂꯔ ꯐꯣꯝꯗ ꯄꯤꯔꯝꯃꯦꯕ, ꯂꯤꯁ ꯑꯣꯏꯅ ꯄꯤꯔꯝꯃꯦꯕ꯫ ꯌꯦꯡꯉꯨ ꯇꯨ, 1, 2, 3, 6 ꯀꯥꯏꯅ, 2, 3 ꯀꯥꯏꯅ꯫ ꯌꯥꯔꯦꯀꯣ? ꯔꯥꯏꯠꯇ ꯄꯤꯔꯝꯃꯤꯁꯤꯅ ꯀꯩꯅꯣ ꯍꯥꯏ ꯀꯥꯟꯗ, ꯃꯣꯏ ꯃꯣꯏꯒꯤ ꯀꯩꯗꯧꯔꯕ? ꯇꯦꯕꯨꯂꯔ, ꯁꯣꯔꯤ, ꯁꯦꯠ ꯕꯤꯜꯗꯔ ꯐꯣꯝꯗ ꯄꯤꯔꯝꯃꯦꯕ ꯃꯑꯣꯡ ꯑꯅꯤꯗꯣ, ꯑꯗꯨꯒ ꯃꯦꯠꯆ ꯆꯥꯟꯅꯍꯜꯂꯣ ꯍꯥꯏꯕ꯫ ꯏꯔꯥꯏ ꯂꯥꯏ ꯅꯠꯇ꯭ꯔꯥ? ꯑꯗꯣ ꯑꯃ ꯍꯦꯛꯇ ꯌꯦꯡꯁꯤꯅꯁꯦ꯫ ꯁꯦ ꯑꯍꯥꯟꯕꯁꯦ ꯌꯦꯡꯉꯨ, X such that X is a prime and a divisor of 6. Xꯁꯦ prime ꯅꯝꯕꯔꯅꯤ, ꯑꯗꯨꯒ 6ꯄꯨ ꯌꯦꯟꯕ ꯌꯥꯕ ꯄ꯭ꯔꯥꯏꯝ ꯅꯝꯕꯔ ꯉꯥꯛꯇꯅꯦꯕ꯫ 6ꯄꯨ ꯌꯦꯟꯕ ꯌꯥꯕ ꯄ꯭ꯔꯥꯏꯝ ꯅꯝꯕꯔ ꯍꯥꯏ ꯇꯥꯔꯗꯤ ꯁꯤ ꯇꯥꯔꯅꯤ꯫ ꯑꯗꯨ ꯔꯣꯃꯥꯟ ꯅꯝꯕꯔ 2ꯁꯨ ꯁꯨꯃꯥꯏꯅ ꯆꯥꯟꯅꯍꯜꯂꯅꯤ꯫ ꯀꯩꯒꯤꯅꯣ ꯍꯥꯏ ꯀꯥꯟꯗ 2ꯒ 3ꯒꯁꯦ ꯄ꯭ꯔꯥꯏꯝꯅꯦꯕ꯫ 6 ꯌꯦꯟꯕ ꯌꯥꯕ ꯄ꯭ꯔꯥꯏꯝ ꯍꯥꯏ ꯇꯥꯔꯗꯤ 2ꯒ 3 ꯈꯛꯇꯪꯅꯤ꯫ ꯌꯥꯔꯦꯀꯣ? ꯑꯗꯨꯃꯥꯏꯅ ꯆꯥꯟꯅꯍꯟꯗꯣꯏꯕ꯫ ꯑꯃꯅ ꯔꯣꯁꯇꯔ ꯐꯣꯝꯅꯤ, ꯑꯃꯅ ꯁꯦꯠ ꯕꯤꯜꯗꯔ ꯐꯣꯝꯅꯤ, ꯑꯅꯤꯗꯣ ꯃꯦꯠꯆ ꯇꯧꯕ ꯅꯨꯡꯉꯥꯏꯕꯅꯦ꯫ ꯑꯗꯨ ꯏꯔꯥꯏ ꯂꯥꯏ ꯅꯠꯇ꯭ꯔꯥ? ꯑꯗꯨꯅꯦ꯫ ꯁꯤꯗ ꯉꯁꯤꯒꯤ ꯁꯤꯁꯦ ꯂꯣꯏꯁꯤꯜꯂꯅꯤ꯫ ꯑꯗꯨꯅ ꯀꯩꯁꯨ ꯂꯨꯕ ꯅꯠꯇꯦ, ꯁꯤꯗꯤ ꯍꯧꯔꯛꯄꯩꯅꯤ꯫ ꯑꯗꯨꯅ ꯑꯩꯅ ꯍꯥꯏꯗꯣ, ꯀ꯭ꯂꯥꯁ 11ꯗꯒꯤ, ꯀ꯭ꯂꯥꯁ 11ꯁꯤꯗꯤ ꯀ꯭ꯂꯥꯁ 10ꯒꯤ ꯑꯦꯛꯁꯇ꯭ꯔꯥ ꯈꯤꯇꯪ ꯍꯥꯄꯛꯄꯅꯦꯕ꯫ ꯑꯗꯨ ꯁꯨꯝ ꯈꯔ ꯈꯔ ꯂꯨꯁꯜꯂꯛꯄ ꯋꯥꯅꯤ꯫ ꯑꯗꯣ ꯀ꯭ꯂꯥꯁ 11 ꯌꯥꯎꯗꯅꯗꯤ ꯅꯪ 12 ꯍꯩꯒꯦꯗꯤ ꯁꯨꯡꯉꯝ ꯉꯝꯃꯣꯏ꯫ ꯑꯗꯨꯝ ꯆꯤꯟꯐꯥꯗ ꯅꯪ ꯑꯪꯀꯒ ꯇꯛ ꯇꯛ ꯍꯣꯠ ꯉꯝ ꯇꯥꯔꯗꯤ ꯆꯤꯟꯐꯥꯗ ꯍꯣꯠꯂꯕꯅꯤꯀꯣ ꯅꯪ꯫ ꯑꯗꯨꯝꯗꯤ ꯈꯪꯉꯣ꯫ ꯀ꯭ꯂꯥꯁ 11 ꯍꯩꯇ꯭ꯔꯗꯤ ꯀ꯭ꯂꯥꯁ 12 ꯍꯩꯔꯣꯏ꯫ ꯌꯥꯔꯦꯀꯣ? ꯑꯗꯣ ꯍꯌꯦꯡꯗꯒꯤ ꯑꯦꯝꯇꯤ ꯁꯦꯠꯀꯤ ꯀꯟꯁꯦꯞ, ꯌꯥꯔꯦꯀꯣ? ꯑꯦꯝꯇꯤ ꯁꯦꯠꯀꯤ ꯀꯟꯁꯦꯞ ꯑꯃ ꯑꯃ ꯑꯗꯨꯝ ꯇꯧꯔꯅꯤ꯫ ꯑꯗꯣ ꯑꯗꯨꯅ ꯁꯤꯒꯤ ꯀꯩꯅꯣ ꯃꯌꯥꯝꯁꯦ, ꯍꯣꯝꯋꯥꯛ ꯃꯌꯥꯝꯁꯦ ꯑꯩꯅ ꯍꯧꯖꯤꯛ ꯇꯧ ꯍꯥꯏꯕꯗꯣ, ꯑꯗꯣ ꯑꯩꯗꯤ ꯍꯣꯝꯋꯥꯛꯀꯤꯗꯃꯛꯇꯗꯤ ꯐꯣꯔꯁ ꯇꯧꯕ ꯑꯣꯖꯥ ꯅꯠꯇꯦ꯫ ꯑꯗꯣ ꯅꯣꯏ ꯇꯧꯅꯤꯡꯕꯉꯩꯅ ꯇꯧꯔꯣ, ꯃꯌꯥꯝꯅ ꯇꯧꯔꯛꯄ ꯃꯌꯥꯝꯗꯣ ꯑꯩꯈꯣꯏꯒꯤ ꯒ꯭ꯔꯨꯞꯇꯨꯗ, ꯁꯤꯒꯤ ꯑꯩꯒꯤ ꯁꯤꯒꯤ ꯀꯣꯔꯁꯁꯦ ꯌꯦꯡꯕ ꯌꯥꯕ ꯁꯥꯇ꯭ꯔꯉꯩꯒꯤ ꯑꯩꯅ ꯒ꯭ꯔꯨꯞ ꯑꯃ, ꯄꯩꯁꯥ ꯊꯤꯕ ꯁꯥꯇ꯭ꯔꯉꯩꯒꯤ ꯒ꯭ꯔꯨꯞ ꯑꯃ ꯄꯤꯔꯦꯗꯅ, ꯒ꯭ꯔꯨꯞꯇꯨꯗ ꯊꯥꯖꯤꯜꯂꯣ ꯅꯪꯒꯤ ꯍꯣꯝꯋꯥꯔꯛ ꯃꯌꯥꯝꯗꯣ, ꯅꯣꯏꯅ ꯇꯧꯕ ꯃꯌꯥꯝꯗꯣ꯫ ꯑꯗꯨꯒ ꯑꯩꯅ ꯆꯦꯛ ꯇꯧꯔꯛꯑꯒꯦ, ꯑꯗꯨꯒ ꯂꯥꯜꯂꯤ ꯆꯨꯝꯃꯤꯗꯣ ꯍꯥꯏꯔꯛꯑꯒꯦ꯫ ꯑꯗꯨꯒ ꯑꯗꯨꯗ ꯇꯥꯟꯅꯔꯁꯤ, ꯗꯤꯁꯀꯁꯟꯗꯣ ꯑꯗꯨ ꯇꯧꯔꯁꯤ꯫ ꯑꯩ ꯁꯤꯗ ꯀ꯭ꯂꯥꯁ ꯂꯣꯏꯁꯤꯟꯕ ꯋꯥꯅꯤ, ꯗꯤꯁꯀꯁꯟꯗꯤ ꯒ꯭ꯔꯨꯞꯇ ꯇꯧꯈꯤꯗꯣꯏ ꯋꯥꯠꯂꯤ꯫ ꯑꯗꯣ ꯍꯌꯦꯡꯗꯒꯤ ꯄꯨꯡ 6ꯇꯒꯤ ꯑꯃꯨꯛ ꯀꯩꯗꯧꯔꯁꯦꯕ? ꯀꯩꯅꯣ ꯇꯧꯔꯁꯤ, ꯑꯩꯈꯣꯏꯒꯤ ꯃꯊꯪꯒꯤ ꯀꯟꯁꯦꯞ ꯑꯃꯨꯛ ꯇꯧꯔꯁꯤ꯫ ꯑꯗꯨꯅ ꯃꯩꯇꯩ ꯄꯨꯡꯗꯤ ꯇꯧꯒꯨꯝꯁꯦ ꯑꯩꯈꯣꯏ꯫ ꯄꯨꯡ 6ꯇꯩ ꯍꯥꯏꯔꯒ 7:30ꯗ ꯍꯧꯕꯗꯣ, 8ꯗ ꯍꯧꯕꯗꯣ꯫ ꯑꯗꯣ ꯑꯩꯈꯣꯏ 6 ꯍꯥꯏꯇꯥꯔꯦ, 6 ꯆꯞ ꯆꯥꯕꯤ ꯇꯧꯁꯤ꯫ Okay, I hope it makes sense to you. See you in the next video.